ꯑꯩꯈꯣꯏꯅ ꯒꯣꯔꯃꯦꯟꯗ ꯊꯝꯃꯤꯁꯤꯕꯨ ꯀꯩꯗꯧ ꯅꯨꯡꯉꯥꯏꯔꯀꯥꯟꯗ ꯁꯦꯟ ꯌꯦꯟꯕꯒꯤꯗꯃꯛꯇ ꯑꯣꯏꯗꯣꯏꯔꯕ? ꯑꯝꯇ ꯍꯥꯏꯌꯣꯕ꯫ ꯐꯣꯝ ꯇꯧꯔꯒꯁꯨ ꯑꯗꯨ ꯂꯥꯛꯇꯣꯏꯔꯥ? ꯑꯩꯈꯣꯏꯅ ꯆꯃꯝꯅꯔ ꯂꯩꯔꯤꯁꯤ ꯀꯔꯤꯒꯤꯅꯣ? ꯄꯋꯥꯔ ꯃꯁꯛ ꯈꯪꯗꯕꯩꯅꯦꯕ, ꯃꯥꯅ ꯇꯧꯒꯗꯕ ꯊꯧꯗꯥꯡ ꯃꯁꯛ ꯈꯪꯗꯕꯩꯅꯦꯕ꯫ ꯑꯗꯨ ꯑꯣꯏꯇꯥꯔꯗꯤ ꯍꯧꯖꯤꯛꯀꯤ ꯂꯩꯔꯤꯕ ꯁꯤꯆꯨꯋꯦꯁꯟꯁꯦ ꯑꯗꯨꯝ ꯂꯩꯁꯦ ꯍꯥꯏꯔꯕ ꯑꯩꯈꯣꯏꯁꯦ? ꯄꯤꯌꯥꯔ ꯂꯥꯛꯑꯦ, ꯀꯩꯗꯧꯔꯦ? ꯀꯩꯝ ꯂꯩꯇꯦ꯫ ꯅꯦꯁꯅꯦꯜ ꯍꯥꯏꯋꯦꯕꯨ ꯍꯥꯡꯕ ꯉꯝꯗꯦ꯫ ꯁꯤ ꯑꯩꯈꯣꯏ ꯄ꯭ꯔꯖꯥꯅ ꯈꯟꯕ ꯑꯃꯁꯨ ꯃꯊꯧ ꯇꯥꯋꯦꯕ꯫ ꯀꯩꯝ ꯆꯃꯝꯅꯅꯤꯡꯉꯥꯏ ꯂꯩꯇꯦꯕ꯫ ꯃꯥꯅ ꯇꯧꯒꯗꯕ ꯊꯧꯗꯥꯡꯗꯣ ꯃꯁꯛ ꯆꯞ ꯆꯥꯅ ꯂꯧꯕ ꯉꯝꯕ ꯃꯤꯗꯨꯅꯦꯕ ꯗꯔꯀꯥꯔ ꯑꯣꯏꯗꯤ꯫ ꯃꯗꯨ ꯂꯧꯕ ꯉꯝꯗꯕꯒꯤ ꯃꯣꯏ ꯆꯃꯝꯅꯖꯕꯩ ꯋꯥꯅꯦꯕ꯫ ꯇꯁꯦꯡꯅ ꯃꯣꯏꯅ ꯑꯗꯨꯒꯤ ꯅꯤꯇꯤ ꯅꯤꯌꯣꯝꯁꯦ ꯈꯪꯅ ꯃꯥꯅ MLA ꯑꯃꯒꯤ ꯊꯧꯗꯥꯡ ꯀꯔꯤꯅꯣ, MLAꯒꯤ ꯇꯨꯡꯒꯤ ꯚꯤꯖꯟ ꯀꯔꯤꯅꯣ ꯍꯥꯏꯕ ꯃꯣꯏꯅ ꯈꯪꯖꯗꯕ, ꯑꯗꯨꯗꯒꯤ ꯑꯩꯈꯣꯏꯒꯤ ꯁꯪꯕꯤꯙꯥꯟꯅ ꯄꯤꯔꯤꯕ ꯆꯠꯅ ꯀꯥꯡꯂꯣꯟ ꯄꯊꯥꯞꯁꯦ ꯈꯪꯖꯗꯕ, ꯑꯗꯨꯒꯨꯝꯕ ꯃꯌꯥꯝꯗꯨꯅ ꯉꯁꯤ ꯑꯣꯏꯕꯒꯤꯗꯃꯛꯇ ꯉꯁꯤꯁꯦ ꯄꯣꯠꯇ ꯊꯦꯡꯅꯕ ꯉꯝꯗ꯭ꯔꯤꯅꯦꯕ꯫ ꯃꯇꯝ ꯑꯃꯗ ꯑꯩꯈꯣꯏꯅꯗꯤ ꯄꯜꯂꯦ, ꯃꯣꯏꯅꯗꯤ ꯑꯗꯨꯝ ꯍꯥꯏꯅꯤ꯫ ꯑꯩꯈꯣꯏꯅꯁꯨ ꯅꯍꯥꯟ ꯑꯩꯅ ꯀꯩꯅꯣ ꯑꯃꯗꯁꯨ, ꯀꯣꯂꯦꯖꯀꯤ ꯃꯣꯏꯒꯤ ꯃꯤꯇꯤꯡ ꯑꯃꯗꯁꯨ ꯍꯥꯏꯗꯣ, ꯁꯪꯕꯤꯙꯥꯟ ꯍꯥꯏꯕꯁꯦ ꯑꯩꯈꯣꯏꯒꯤ ꯁ꯭ꯇꯦꯠꯀꯤ ꯑꯃꯁꯨ ꯂꯩꯖꯩꯅꯦꯕ, ꯚꯥꯔꯠ ꯁꯔꯀꯥꯔꯒꯤꯁꯨ ꯂꯩꯖꯩꯅꯦꯕ꯫ ꯑꯩꯈꯣꯏꯒꯤ ꯁ꯭ꯇꯦꯠꯀꯤ ꯄꯤꯔꯤꯕꯗꯨꯗ ꯁꯦꯡꯅ ꯍꯥꯏꯔꯕꯗ ꯁꯦꯟꯇꯔꯅ ꯑꯗꯨꯒꯤ ꯋꯥꯡꯃꯗ ꯇꯧꯔꯒꯗꯤ ꯑꯩꯈꯣꯏꯅ ꯑꯗꯨꯒꯤ ꯗꯤꯐꯦꯟꯁ ꯇꯧꯕ ꯌꯥꯕꯒꯤ ꯑꯩꯈꯣꯏꯁꯨ ꯍꯛ ꯂꯩꯖꯩ, ꯔꯥꯏꯠ ꯂꯩꯖꯩꯌꯦꯕ꯫ ꯑꯗꯨꯒꯨꯝꯕꯒꯤ ꯄꯣꯠꯇꯣ ꯃꯣꯏꯅ ꯄꯣꯔꯝꯗꯣ ꯈꯪꯗꯕꯩꯅꯦꯕ꯫ ꯑꯂꯤꯃꯨꯗꯤꯟ ꯍꯥꯏꯔꯤꯕ ꯀꯩꯅꯣꯁꯤꯅ ꯃꯇꯝꯗꯨꯗ ꯀꯩꯒꯤꯗ ꯃꯥ ꯔꯤꯖꯅꯦꯜ ꯄꯥꯔꯇꯤꯁꯨ ꯑꯣꯏꯔꯤꯅꯤ, ꯄꯥꯔꯇꯤꯁꯨ ꯅꯠꯇꯦ꯫ ꯑꯗꯨꯒꯤ ꯃꯇꯝꯗꯨꯗ ꯈꯣꯡꯖꯣꯝ ꯑꯩꯈꯣꯏꯒꯤ ꯂꯩꯈꯤꯗꯕ ꯃꯌꯥꯝꯗꯨꯒꯤ ꯑꯗꯨꯃꯥꯏꯅ ꯀꯩꯅꯣ ꯇꯧꯒꯦ ꯍꯥꯏꯕ ꯃꯇꯝꯗ ꯑꯥꯗꯒꯤ ꯌꯥꯔꯣꯏ, ꯑꯗꯨ ꯐꯪꯗꯣꯛꯄ ꯈꯣꯠꯇꯣꯛꯄ ꯌꯥꯔꯣꯏ ꯍꯥꯏꯕꯗ, "ꯑꯦ, ꯃꯁꯤꯗꯤ ꯅꯪꯒꯤ ꯅꯊꯧ ꯅꯠꯇꯦ, ꯑꯩꯒꯤ ꯁ꯭ꯇꯦꯠꯀꯤꯅꯤ, ꯑꯗꯨ ꯑꯣꯏꯇꯥꯔꯗꯤ ꯑꯩ ꯇꯧꯅꯤ"꯫ ꯃꯨꯛꯅꯕ ꯍꯥꯏꯕꯁꯦ ꯃꯨꯛꯑꯣꯅ ꯐꯨꯅꯧ ꯈꯠꯅꯧ ꯍꯥꯏꯕ ꯅꯠꯇꯦꯕ꯫ ꯑꯩꯈꯣꯏꯅ ꯍꯥꯏꯕꯗꯤ ꯑꯩꯒꯤ ꯄꯤꯖꯔꯤꯕ ꯁꯪꯕꯤꯙꯥꯟꯅ ꯑꯩꯒꯤ ꯁ꯭ꯇꯦꯠꯀꯤ ꯄꯤꯖꯔꯤꯕ ꯄꯣꯠꯇꯨꯗ ꯃꯣꯏꯅ ꯈꯨꯠ ꯊꯤꯡꯖꯤꯜꯂꯛ ꯇꯥꯔꯗꯤ ꯃꯗꯨꯒꯤ ꯗꯤꯐꯦꯟꯁ ꯇꯧꯕꯒꯤ ꯁꯛꯇꯤ ꯂꯩꯌꯨ ꯍꯥꯏꯕꯅꯦꯕ꯫ ꯁꯦꯡꯅ ꯍꯥꯏꯔꯕꯗ ꯉꯁꯤ ꯁꯦꯟꯇ꯭ꯔꯦꯜ ꯐꯣꯔꯁ ꯃꯌꯥꯝ ꯑꯃ ꯊꯥꯔꯛꯈꯤꯕ ꯄꯣꯠꯇꯣ ꯑꯥꯔꯇꯤꯀꯜ 356ꯀꯤ ꯇꯧꯕ ꯃꯇꯦꯡ ꯄꯥꯡꯕꯅꯤ ꯊꯥꯔꯛꯈ꯭ꯔꯦ, ꯅꯠꯇ꯭ꯔꯥ? ꯊꯥꯔꯛꯈꯤꯕ ꯄꯣꯠꯇꯨꯅ ꯃꯇꯦꯡꯗꯣ ꯄꯥꯡꯅꯕ ꯍꯥꯏꯕꯅꯦꯕ, ꯃꯣꯏꯅ ꯑꯣꯀꯨꯄꯥꯏ ꯇꯧꯔꯒ ꯆꯂꯥꯏꯌꯨ ꯍꯥꯏꯕ ꯅꯠꯇꯦꯕ꯫ ꯑꯩꯈꯣꯏꯒꯤ ꯁ꯭ꯇꯦꯠꯀꯤ ꯄꯨꯂꯤꯁꯁꯤꯡꯗꯨꯒꯤ ꯃꯇꯦꯡ ꯄꯥꯡꯕ, ꯑꯗꯨꯃꯥꯏꯅ ꯇꯧꯗꯅ ꯁꯤꯒꯤ ꯅꯤꯇꯤ ꯅꯤꯌꯣꯝ ꯂꯩꯖꯔꯤꯕ꯫ ꯑꯗꯨ ꯍꯧꯖꯤꯛ ꯂꯩꯔꯤꯕ ꯃꯤꯁꯤꯡꯁꯤꯅ, ꯑꯩꯅ ꯑꯗꯨꯝ ꯍꯥꯏꯖꯩꯗꯣ, ꯑꯩꯈꯣꯏꯒꯤ ꯄ꯭ꯔꯤꯚꯤꯂꯦꯖ ꯑꯦꯟ ꯏꯊꯤꯛ ꯀꯃꯤꯇꯤꯒꯤ ꯃꯇꯝꯗꯨꯗ ꯑꯩꯈꯣꯏꯅ MLA 10ꯒꯤ ꯃꯊꯛꯇ ꯄꯥꯅꯤꯁꯃꯦꯟ ꯄꯤꯒꯗꯕꯅꯤ ꯀꯥꯏꯅ ꯑꯦꯁꯦꯝꯕ꯭ꯂꯤꯗ ꯆꯪꯉꯒ ꯀꯔꯣꯏ ꯃꯦꯃꯣꯔꯤꯌꯦꯜ ꯇꯧꯕ ꯃꯇꯝꯗ, ꯅꯪꯒꯤ ꯆꯤꯌꯥꯔꯃꯦꯟ ꯑꯃꯅ ꯑꯗꯨꯒꯤ ꯆꯤꯌꯥꯔꯃꯦꯟꯗꯨ ꯑꯣꯏꯔꯒꯗꯤ ꯅꯪꯒꯤ ꯊꯧꯗꯥꯡ ꯇꯧ ꯍꯥꯏꯗꯣ, ꯍꯩꯇ꯭ꯔꯒꯅ ꯇꯥꯟꯅꯧ꯫ ꯃꯣꯏꯒꯤ ꯑꯦꯁꯦꯝꯕ꯭ꯂꯤ ꯃꯅꯨꯡꯗ ꯑꯦꯗꯚꯥꯏꯖꯔ ꯃꯌꯥꯝ ꯑꯃ ꯐꯝꯃꯤ ꯀꯣ, ꯈꯪꯗꯕ ꯍꯩꯇꯕ ꯇꯥꯟꯅꯅꯤꯡꯉꯥꯏ ꯐꯝꯍꯜꯂꯤꯕ ꯃꯣꯏ ꯁꯦꯀ꯭ꯔꯦꯇꯔꯤ ꯀꯩꯗꯧꯅꯕ ꯂꯩꯔꯤꯅꯣ, ꯖꯣꯏꯟ ꯁꯦꯀ꯭ꯔꯦꯇꯔꯤ ꯀꯩꯗꯧꯅꯕ ꯂꯩꯔꯤꯅꯣ, ꯃꯣꯏ ꯃꯌꯥꯝꯒꯤ ꯑꯦꯗꯚꯥꯏꯁ ꯑꯗꯨꯗ ꯍꯣꯠꯅꯔꯒ ꯇꯥꯟꯅꯔꯒ ꯇꯧꯒꯗꯕꯅꯦꯕ꯫ ꯑꯗꯨ ꯈꯪꯗꯦꯅ ꯂꯩ, ꯑꯗꯨꯗꯤ ꯐꯔꯦꯅꯦ꯫ ꯀꯅꯥꯅꯅꯣꯕ ꯀꯩꯅꯣꯁꯤꯒꯤ, ꯁ꯭ꯇꯦꯠꯁꯤꯒꯤ ꯁꯣꯂꯨꯁꯟ ꯄꯨꯔꯛꯇꯣꯏꯁꯦ? ꯃꯁꯤꯒꯤ ꯑꯐꯕ ꯈꯣꯡꯊꯥꯡ ꯄꯨꯔꯛꯇꯣꯏꯁꯦ ꯀꯅꯥꯅꯣꯕ? ꯑꯗꯨꯗꯤ ꯊꯤꯔꯁꯤꯅꯦ ꯑꯩꯈꯣꯏ꯫ ꯑꯗꯨ ꯑꯃꯨꯛ ꯊꯣꯛꯂꯛꯀꯗ꯭ꯔꯥ ꯍꯥꯏꯗꯅ ꯇꯧꯔꯤꯅꯤ ꯍꯥꯏꯔꯒꯗꯤ, ꯈꯜꯂꯒ ꯁꯨꯝ ꯂꯩꯔꯒꯗꯤ ꯑꯩꯈꯣꯏꯁꯦ ꯀꯩꯗꯧ ꯍꯥꯏꯕꯅꯣꯕ? ꯃꯣꯏꯁꯤꯕꯨ ꯑꯩꯈꯣꯏꯒꯤ ꯁ꯭ꯇꯦꯠꯁꯤꯃꯒꯤ ꯃꯣꯏ 60ꯁꯦ ꯊꯥꯒꯠꯈꯤ ꯅꯠꯇ꯭ꯔꯕ? ꯁ꯭ꯇꯦꯠꯁꯤꯗ ꯀꯅꯥꯒꯨꯝꯕ ꯑꯃꯅ ꯀꯩꯒꯨꯝꯕ ꯑꯃ ꯄ꯭ꯔꯣꯕ꯭ꯂꯦꯝ ꯑꯝꯇ ꯊꯣꯛꯍꯟꯗꯕ, ꯄ꯭ꯔꯣꯄꯔꯇꯤ ꯄ꯭ꯔꯣꯇꯦꯛꯁꯟ, ꯑꯗꯨꯒ ꯃꯤꯆꯝ ꯄꯤꯖꯥ ꯀꯟꯅꯕ ꯍꯥꯏꯗꯅ ꯃꯣꯏꯁꯦ ꯁꯔꯀꯥꯔꯅ ꯇꯧꯔ ꯃꯣꯏꯁꯦ ꯊꯥꯒꯠꯂꯒ ꯐꯝꯍꯟꯈꯤꯅꯦ, ꯃꯤꯍꯨꯠ ꯑꯅ ꯑꯩꯈꯣꯏ ꯃꯌꯥꯝꯁꯤꯒꯤ ꯃꯍꯨꯠ ꯁꯤꯜꯂꯒ꯫ ꯃꯣꯏꯅ ꯑꯗꯨꯃꯥꯏꯅ ꯂꯩꯊꯣꯛꯈ꯭ꯔꯒꯗꯤ ꯑꯩꯈꯣꯏ ꯀꯩꯗꯧ ꯍꯥꯏꯕꯅꯣꯕ? ꯀꯔꯝꯕ ꯀꯥꯟꯗꯅꯣꯕ? ꯑꯋꯥꯕ ꯃꯇꯝꯁꯤꯗ ꯃꯣꯏꯅ ꯃꯥꯌꯣꯛꯅꯔꯒ, ꯃꯣꯏꯅ ꯐ꯭ꯔꯟꯇ ꯂꯩꯔꯒ ꯊꯦꯡꯅꯕꯤꯒꯗꯕ, ꯃꯣꯏꯅ ꯑꯗꯨ ꯍꯥꯏ ꯂꯩꯔꯒꯗꯤ ꯀꯩꯅꯣꯕ ꯇꯧꯗꯣꯏꯁꯦ ꯑꯩꯈꯣꯏ? ꯀꯟꯇ꯭ꯔꯣꯜ ꯇꯧꯕ ꯍꯥꯏꯁꯦ ꯀꯩꯅꯣ? ꯅꯪꯅ ꯏꯃꯨꯡ ꯑꯃ ꯀꯟꯇ꯭ꯔꯣꯜ ꯇꯧꯕꯗꯨꯕꯨ ꯅꯪꯅ ꯇꯧꯗꯅ ꯀꯅꯥꯅ ꯇꯧꯗꯣꯏꯅꯣ ꯍꯥꯏꯕ, ꯁꯨꯔꯕꯤꯂꯥ? Yes, exactly. ꯑꯝꯇ ꯍꯥꯏꯌꯣꯕ, ꯅꯪꯒꯤ ꯏꯃꯨꯡꯗ ꯁꯦꯡꯅ ꯍꯥꯏꯕꯗ ꯅꯣꯏ ꯃꯃꯥ ꯕꯕꯥꯗꯨꯅ ꯅꯪ ꯅꯌꯥꯝꯕ ꯂꯩꯔꯒꯅꯤ, ꯅꯆꯟꯅꯨꯄꯤ ꯂꯩ, ꯅꯣꯏ ꯃꯌꯥꯝ ꯀꯟꯇ꯭ꯔꯣꯜ ꯇꯧꯕꯁꯤ ꯀꯅꯥꯅ ꯇꯧꯗꯣꯏꯅꯣ? ꯅꯪ ꯏꯃꯨꯡꯗꯨꯒꯤ ꯍꯦꯗ ꯑꯣꯐ ꯐꯦꯃꯤꯂꯤꯗꯨꯅ ꯇꯧꯗꯣꯏ ꯅꯠꯇ꯭ꯔꯣ? ꯑꯗꯨ ꯑꯣꯏꯇꯥꯔꯗꯤ ꯁꯤꯒꯤ ꯈꯠꯅꯔꯤꯕ ꯄꯣꯠꯁꯦ ꯃꯣꯏꯅ ꯏꯊꯤꯛꯁꯅꯦ ꯍꯥꯏꯗꯥꯏꯅꯦ ꯑꯩꯈꯣꯏꯕꯨ? ꯑꯩꯈꯣꯏꯅ ꯃꯤꯇꯣꯞ ꯃꯤꯔꯥꯟꯆꯥ ꯆꯪꯉꯛꯄꯅꯤ, ꯐꯣꯔꯦꯟ ꯀꯨꯀꯤ ꯃꯤꯂꯤꯇꯦꯟ ꯆꯪꯉꯛꯄꯅꯤ, ꯑꯗꯨ ꯃꯌꯥꯝꯗꯣ ꯐꯥꯗꯣꯛꯄꯤꯌꯨ, ꯑꯗꯨ ꯇꯧꯕꯤꯌꯨꯅ ꯃꯇꯝꯗꯨꯗ ꯍꯥꯏꯕꯗꯗꯤ ꯀꯝꯃꯨꯅꯦꯜ ꯀ꯭ꯔꯥꯏꯁꯤꯁꯅꯦ ꯍꯥꯏꯗꯥꯏꯅꯦ ꯑꯩꯈꯣꯏꯁꯦ? ꯑꯗꯨ ꯀꯟꯇ꯭ꯔꯣꯜ ꯇꯧꯕ ꯃꯣꯏ ꯉꯝꯃꯔꯣꯏ ꯍꯥꯏꯔꯒꯗꯤ ꯃꯣꯏ ꯀꯩꯗꯧꯅꯕ ꯂꯩꯔꯤꯅꯣꯕ? ꯇꯣꯂꯣꯞ ꯆꯥꯅꯕ ꯆꯍꯤꯒꯤ ꯕꯖꯦꯠ ꯂꯥꯛꯑꯒ ꯃꯥꯒꯤ ꯑꯦꯂꯥꯋꯦꯟꯁꯇꯣ ꯂꯧꯔꯒ ꯂꯩꯒꯦ, ꯊꯥꯎ ꯂꯧꯒꯦ, ꯏꯁꯤꯡ ꯃꯩꯒꯤ ꯑꯗꯨꯝ ꯐ꯭ꯔꯤ ꯃꯌꯥꯝꯗꯣ ꯐꯪꯉꯒ ꯂꯩꯒꯦ ꯍꯥꯏꯕ꯭ꯔꯥꯕ ꯃꯣꯏ ꯍꯥꯏꯁꯤꯅ? ꯈꯜꯂꯣꯕ, ꯁꯨꯝ ꯈꯜꯂꯣꯕ꯫ ꯀꯔꯤꯅꯣꯕ ꯑꯩꯈꯣꯏꯅ ꯈꯟꯗꯣꯏ ꯄꯣꯠꯁꯦ? ꯑꯗꯨ ꯑꯣꯏꯇꯥꯔꯗꯤ ꯁꯤꯆꯨꯋꯦꯁꯟꯁꯤꯅ ꯈꯔ ꯀꯟꯇ꯭ꯔꯣꯜ ꯂꯥꯛꯑꯒ, ꯀꯟꯇ꯭ꯔꯣꯜ ꯂꯥꯛꯍꯟꯗꯣꯏꯁꯦ ꯀꯅꯥꯅꯣꯕ? ꯑꯩꯈꯣꯏꯅ ꯆꯪꯉꯒ ꯀꯟꯇ꯭ꯔꯣꯜ ꯇꯧꯕꯤꯌꯨ, ꯑꯩꯈꯣꯏꯅ ꯑꯣꯏꯅ ꯄꯥꯏꯔꯣ ꯍꯥꯏꯔꯕ ꯍꯥꯏꯁꯦ ꯄ꯭ꯔꯖꯥ ꯃꯌꯥꯝꯁꯤꯅ? ꯇꯧꯒꯗꯕ ꯐꯝꯒꯗꯕ ꯃꯣꯏꯗꯨꯅ, "ꯑꯦ, ꯅꯣꯏꯁꯨ ꯅꯤꯇꯤ ꯅꯤꯌꯣꯝ ꯂꯥꯜꯂꯒꯗꯤ ꯅꯣꯏꯅ ꯀꯔꯤꯒꯤ ꯑꯦꯁꯦꯝꯕ꯭ꯂꯤꯗ ꯅꯣꯏ ꯄ꯭ꯔꯣꯃꯤꯁ ꯇꯧꯈꯤꯅꯤ ꯅꯣꯏ 10ꯁꯨ? ꯅꯣꯏꯁꯦ ꯀꯨꯀꯤ ꯍꯥꯏꯕ ꯂꯩꯇꯦ, ꯅꯥꯒꯥ ꯍꯥꯏꯕ ꯂꯩꯇꯦ, ꯃꯩꯇꯩ ꯍꯥꯏꯕ ꯂꯩꯇꯦ, ꯁ꯭ꯇꯦꯠꯁꯤꯃꯒꯤ, ꯃꯅꯤꯄꯨꯔ ꯁ꯭ꯇꯦꯠꯁꯤꯒꯤ MLA ꯉꯥꯛꯇꯅꯤ꯫ ꯅꯣꯏ ꯁꯤꯗ ꯑꯦꯁꯦꯝꯕ꯭ꯂꯤꯗ ꯃꯦꯝꯕꯔ ꯑꯣꯏꯅ ꯂꯣꯏ ꯂꯩꯔꯤꯕ ꯉꯥꯛꯇꯅꯤ꯫ ꯄ꯭ꯔꯣꯃꯤꯁ ꯇꯧꯅꯤꯕ, ꯁꯪꯕꯤꯙꯥꯟꯒꯤ ꯃꯈꯥꯗ ꯑꯩꯈꯣꯏ ꯁ꯭ꯇꯦꯠꯁꯦ ꯀꯟꯒꯦ ꯍꯥꯏꯕꯅꯤ꯫ ꯑꯗꯨ ꯑꯣꯏꯇꯥꯔꯗꯤ ꯅꯣꯏꯅ ꯇꯧꯔꯤꯁꯦꯅ" ꯃꯣꯏ ꯑꯁꯤꯗꯒꯤ ꯊꯣꯛꯂꯛꯀꯗꯕ ꯉꯥꯛꯇꯅꯦꯕ꯫ ꯑꯩꯈꯣꯏꯅ ꯉꯁꯤ ꯇꯨꯝꯃꯒ ꯂꯩꯔꯤꯕ ꯑꯩꯈꯣꯏꯒꯤ ꯏꯁꯦ ꯀꯔꯤ, ꯉꯥꯒꯤ ꯃꯔꯨ, ꯀꯩꯅꯣ, ꯃꯆꯤꯟꯖꯥꯛꯀꯤ ꯀꯩꯅꯣ ꯇꯧꯔꯦꯅ ꯍꯨꯔꯥꯟ ꯁꯪ ꯑꯣꯏꯈꯤꯕꯁꯦ ꯑꯁꯤꯗꯒꯤ ꯊꯣꯛꯂꯛꯀꯗꯕ ꯉꯥꯛꯇꯅꯦ꯫ ꯁꯣꯏꯕꯨ ꯐꯠꯇꯤ ꯐꯠꯇꯦꯀꯣ, ꯑꯩꯅ ꯑꯦꯁꯦꯝꯕ꯭ꯂꯤꯗ ꯑꯗꯨꯃꯥꯏꯅ ꯍꯥꯏꯕꯁꯦ, ꯁꯦꯡꯅ ꯍꯥꯏꯔꯕꯗ ꯀꯣꯅꯨꯡꯒꯨꯝꯕꯅꯦ ꯁꯤꯗꯤ꯫ ꯑꯁꯤꯗꯒꯤ ꯂꯣꯏ ꯊꯣꯛꯂꯛꯀꯗꯕꯅꯦꯕ꯫ ꯑꯁꯤꯒꯤ ꯄꯣꯠꯁꯦ ꯊꯣꯛꯂꯛꯍꯟꯕ ꯉꯝꯗꯕꯩꯅꯦꯕ꯫ ꯑꯁꯤꯗ ꯐꯝꯃꯒ ꯂꯧꯊꯒꯗꯕ ꯄꯣꯠꯇꯣ ꯂꯧꯊꯗꯅ ꯑꯗꯨꯝ ꯂꯩꯔꯁꯤꯅꯦꯕ꯫ ꯑꯁꯤꯗꯕꯨ ꯌꯧꯁꯜꯂꯛꯄ ꯍꯥꯏꯁꯤ ꯌꯦꯡꯉꯣꯗꯅ ꯍꯧꯖꯤꯛ꯫ ꯑꯗꯨꯗꯒꯤ ꯄꯥꯜꯂꯝꯕ ꯄꯥꯜꯂꯝꯕ, ꯃꯥꯏ ꯄꯥꯏꯔꯝꯕ ꯄꯥꯏꯔꯝꯕ, ꯑꯩꯈꯣꯏ ꯁ꯭ꯄꯤꯀꯔ ꯃꯌꯥꯝꯗꯨꯅ ꯃꯥ ꯃꯥꯅ ꯊꯣꯛꯄ ꯃꯥꯏ ꯃꯥꯏꯒꯤ ꯃꯔꯤ ꯃꯇꯥ, ꯁꯤꯅꯦꯕ ꯑꯩꯈꯣꯏ ꯁꯣꯏꯕ ꯍꯥꯏꯁꯦ꯫ MLA ꯑꯃ ꯑꯣꯏꯔꯒꯗꯤ ꯑꯩꯒꯤ ꯃꯤ ꯑꯃ ꯍꯥꯞꯍꯧꯗꯕ ꯌꯥꯗꯦ ꯍꯥꯏꯕ, ꯑꯗꯣꯝꯂꯣꯝꯗ ꯆꯪꯈꯤꯕꯩꯅꯦ꯫ ꯁ꯭ꯄꯤꯀꯔ ꯑꯃ ꯑꯣꯏꯔꯒꯗꯤ ꯑꯩꯒꯤ ꯅꯨꯄꯤꯅ ꯀꯩꯅꯣ, ꯖꯣꯏꯟꯠ ꯁꯦꯀ꯭ꯔꯦꯇꯔꯤ ꯑꯣꯏꯍꯟꯗ ꯌꯥꯗꯦ ꯍꯥꯏꯕ, ꯑꯗꯨꯝꯕ ꯃꯌꯥꯝ ꯆꯪꯈꯤꯕꯩꯅꯦꯕ꯫ ꯃꯇꯝ ꯑꯃꯗꯁꯨ ꯁ꯭ꯄꯤꯀꯔ ꯑꯃ ꯄꯥꯏꯔꯝꯕꯅ ꯃꯥꯏ ꯅꯨꯄꯤ ꯑꯗꯨꯝ ꯍꯥꯞꯆꯜꯂꯦꯕ꯫ ꯃꯤꯡ ꯄꯜꯂꯨꯔꯒꯗꯤ ꯑꯃꯨꯛ ꯁꯥꯎꯔꯛꯀꯅꯤ, ꯑꯩꯅ ꯑꯗꯨꯝ ꯄꯜꯂꯦ ꯍꯥꯏꯔꯛꯀꯅꯤ꯫ ꯁꯨꯝꯕ ꯑꯁꯣꯏꯕ ꯃꯌꯥꯝꯗꯩꯅꯦ ꯉꯁꯤ ꯁꯣꯏꯗꯔꯛꯏ ꯃꯌꯥꯝꯁꯦ꯫ ꯆꯠꯅ ꯄꯊꯥ ꯑꯩꯈꯣꯏꯅ ꯄꯥꯔꯂꯥꯃꯦꯟꯗ ꯊꯝꯃꯤꯁꯤꯗ, ꯄꯥꯔꯂꯥꯃꯦꯟꯁꯤꯅ ꯔꯨꯜꯁꯦ ꯐꯣꯂꯣ ꯇꯧꯔꯀꯥꯟꯗꯨꯗ ꯀꯩꯅꯣ, ꯑꯩꯈꯣꯏ ꯏꯟꯗꯤꯌꯥꯁꯦ ꯆꯂꯥꯏꯔꯤ ꯅꯠꯇ꯭ꯔꯣ? ꯁꯪꯕꯤꯙꯥꯟꯒꯤ ꯃꯈꯜ ꯃꯇꯨꯡ ꯏꯟꯅ꯫ ꯑꯇꯣꯞꯄ ꯁ꯭ꯇꯦꯠ ꯃꯌꯥꯝꯗꯅ ꯇꯧꯗ꯭ꯔꯒ ꯑꯩꯈꯣꯏ ꯀꯩꯒꯤ ꯇꯧꯔꯤꯅꯣ? ꯃꯔꯝꯗꯤ ꯑꯩꯈꯣꯏ ꯐꯪꯁꯟ ꯇꯧ ꯉꯝꯗꯦꯕ꯫ ꯑꯩꯈꯣꯏꯒꯤ ꯗꯤꯐꯦꯟꯁ ꯇꯧꯒꯗꯕ ꯃꯐꯝ ꯑꯁꯦ ꯇꯧꯐꯝ ꯑꯣꯏꯗ꯭ꯔꯦꯕ, ꯃꯌꯥꯝꯒꯤ ꯇꯤꯟꯐꯝ ꯑꯣꯏ ꯂꯩꯔꯦꯕ꯫ ꯑꯁꯤꯗ ꯈꯔ ꯂꯩꯔꯒꯗꯤ ꯆꯥꯛꯀ ꯆꯥꯅꯩ ꯀꯥꯏ ꯍꯥꯏꯔꯛꯈꯤꯗꯣꯏ ꯄꯣꯠꯅꯤ ꯑꯦꯁꯦꯝꯕ꯭ꯂꯤ ꯃꯅꯨꯡꯗ꯫ ꯁꯣꯏꯗ꯭ꯔꯕꯅꯦ, ꯌꯦꯡꯉꯨ, ꯁꯨꯝ ꯆꯦꯛ ꯇꯧꯔꯒ ꯆꯪꯕꯗꯀꯣ, ꯑꯗꯨꯒ ꯇꯧꯔꯝꯈꯤꯗꯣꯏ ꯄꯣꯠꯅꯤ ꯁꯤꯗꯤ꯫ ꯄꯨꯔꯥ ꯂꯣꯏꯔꯕꯅꯦꯕ ꯑꯩꯈꯣꯏ꯫ ꯃꯇꯝꯗꯨꯗ ꯅꯠꯇ꯭ꯔꯣ, ꯑꯦꯁꯦꯝꯕ꯭ꯂꯤꯗ ꯅꯠꯇ꯭ꯔꯣ, ꯐꯨꯅꯗꯅ ꯆꯩꯅꯗꯅ ꯑꯩꯈꯣꯏ ꯄꯥꯕꯨꯡ, ꯀꯩꯅꯣ, ꯇꯣꯝꯄꯣꯛꯀ ꯂꯩꯔꯤꯉꯩꯒꯤ ꯃꯇꯝꯗ ꯑꯦꯁꯦꯝꯕ꯭ꯂꯤꯗ ꯀꯃꯥꯏꯅ ꯔꯟ ꯇꯧꯒꯦ? ꯍꯥ? ꯑꯍꯟꯁꯤꯡꯗꯨꯅ ꯍꯩꯒꯦꯔꯥ ꯍꯩꯔꯣꯏꯒꯦꯔꯥ, ꯅꯤꯇꯤ ꯅꯤꯌꯣꯝ, ꯃꯥꯒꯤ ꯄꯣꯂꯤꯇꯤꯛꯁ, ꯃꯥꯒꯤ ꯆꯠꯀꯗꯕ ꯆꯠꯅ ꯄꯊꯥꯞꯇꯣ ꯈꯪꯕꯩ ꯅꯠꯇ꯭ꯔꯣ? ꯑꯁꯤ ꯃꯤꯆꯪꯒꯤ ꯋꯥ ꯅꯠꯇꯦꯕ, ꯇꯧꯕ ꯇꯧꯕꯗꯣ ꯍꯥꯏꯕ ꯋꯥꯗꯅꯦꯕ꯫ ꯎꯂꯧ ꯆꯥꯎꯕꯅ ꯀꯃꯥꯏꯅ ꯇꯧꯈꯤꯒꯦ? ꯉꯁꯤꯅ ꯀꯔꯤꯒꯤ ꯃꯔꯣꯟ ꯊꯣꯛꯇꯕ, ꯑꯆꯨꯝꯕ ꯑꯁꯨꯛ ꯌꯥꯝ ꯇꯧꯔꯒ? ꯑꯐꯕ ꯊꯕꯛ ꯇꯧꯔꯨꯕ ꯃꯌꯥꯝꯁꯤꯅ ꯀꯔꯤꯒꯤ ꯃꯔꯣꯟ ꯊꯣꯛꯄ ꯉꯝꯗ꯭ꯔꯤꯅꯣꯕ? ꯑꯐꯕ ꯇꯧꯔꯨꯕ ꯑꯩꯈꯣꯏꯒꯤꯗꯤ ꯑꯐꯕꯗꯨ ꯍꯥꯏꯔꯒ ꯄ꯭ꯔꯖꯥ ꯀꯟꯒꯗꯕ ꯅꯠꯇ꯭ꯔꯣ ꯃꯣꯏꯅ? ꯀꯅꯥꯅꯅꯣꯕ ꯑꯩꯈꯣꯏ ꯇꯧꯗꯣꯏꯁꯦ ꯍꯧꯖꯤꯛ? ꯑꯗꯨꯗꯤ ꯈꯟꯅꯔꯁꯦꯕ ꯑꯩꯈꯣꯏꯁꯨ꯫ ꯁꯤ ꯀꯔꯤꯅꯣꯕ ꯁꯤ? ꯍꯥꯏꯔꯨꯔꯒ ꯁꯤꯆꯨꯋꯦꯁꯟꯁꯦ ꯈꯔ ꯐꯔꯀꯥꯟꯗ, ꯈꯔ ꯐꯔꯀꯥꯟꯗ, ꯀꯔꯝꯕ ꯁꯤꯆꯨꯋꯦꯁꯟ? ꯌꯥꯝ ꯐꯔꯦ ꯀꯥꯏ ꯍꯥꯏꯕꯁꯨ ꯌꯥꯎꯕꯅꯦ꯫ ꯉꯔꯥꯡꯒꯗꯤ ꯌꯥꯝ ꯐꯔꯦ ꯍꯥꯏꯕ ꯃꯤꯁꯨ ꯌꯥꯎꯔꯤꯕꯅꯦ꯫ ꯑꯃꯨꯛꯅ ꯑꯃꯨꯛ ꯍꯥꯏꯔꯦ, "ꯑꯩꯈꯣꯏ ꯁꯤꯆꯨꯋꯦꯁꯟꯁꯦ ꯐꯠꯇꯔꯦꯅ ꯗꯦꯜꯂꯤ ꯆꯦꯜꯂꯤꯅꯦ" ꯑꯃꯨꯛ ꯍꯥꯏꯔꯦ꯫ ꯃꯣꯏꯅ ꯉꯥꯡꯉꯤ ꯃꯌꯥꯝꯗꯣ ꯑꯩꯅ ꯍꯥꯏꯁꯤꯅꯦ, ꯑꯗꯨ ꯑꯃꯨꯛꯇꯪ ꯄ꯭ꯔꯖꯥꯅ ꯇꯥꯁꯤ ꯍꯥꯏꯁꯦ꯫ ꯅꯍꯥꯟ ꯑꯃꯨꯛ ꯗꯦꯜꯂꯤ ꯆꯦꯜꯂꯝꯗꯥꯏꯗꯅ ꯑꯩꯈꯣꯏꯅ ꯍꯥꯏ ꯆꯠꯂꯤꯁꯦ ꯑꯇꯩꯒꯤ ꯅꯠꯇꯦ, ꯑꯩꯈꯣꯏ ꯂꯩꯔꯤꯕ ꯔꯤꯂꯤꯐ ꯀꯦꯝꯒꯤ, ꯑꯗꯒꯤ ꯅꯦꯁꯅꯦꯜ ꯍꯥꯏꯋꯦ ꯆꯠꯄ ꯌꯥꯗꯕ, ꯁꯨꯝꯕ ꯃꯌꯥꯝꯁꯤꯒꯤ ꯇꯧꯕꯅꯦ ꯑꯃꯨꯛ ꯍꯥꯏꯔꯦ꯫ ꯉꯔꯥꯡꯅ ꯑꯃꯨꯛ ꯌꯥꯝ ꯐꯈ꯭ꯔꯕ ꯑꯃꯨꯛ ꯍꯥꯏꯈ꯭ꯔꯦ꯫ ꯀꯔꯤꯅꯣꯕ ꯑꯩꯈꯣꯏꯅ ꯇꯧꯔꯤꯕꯁꯦ? ꯑꯩꯈꯣꯏ ꯈꯪꯗ꯭ꯔꯦꯕ, ꯒ꯭ꯌꯥꯟ ꯇꯥꯗ꯭ꯔꯦꯕ ꯑꯩꯈꯣꯏꯗꯤ꯫ ꯃꯤꯡ ꯄꯜꯂꯨꯔꯒꯁꯨ ꯁꯥꯎꯔꯛꯀꯅꯦꯕ, ꯑꯗꯨꯝ ꯃꯦꯗꯤꯌꯥꯗ ꯉꯥꯡꯕ ꯃꯤꯅ ꯑꯗꯨꯝ ꯈꯪꯖꯔꯅꯤ ꯈꯜꯂꯕꯅꯦ ꯑꯩꯈꯣꯏꯗꯤ꯫ ꯃꯣꯏꯅ ꯉꯥꯡꯉꯤ ꯃꯌꯥꯝꯗꯨ ꯌꯦꯡꯉꯣꯕ꯫ ꯃꯣꯏꯐꯥꯎꯗ ꯃꯁꯥꯅ ꯑꯩꯅ ꯂꯩꯔꯤꯁꯤ ꯀꯩ ꯄꯣꯖꯤꯁꯟꯅꯣ, ꯑꯩꯁꯤ ꯀꯅꯥꯅꯣ ꯍꯥꯏꯕ ꯈꯪꯕ ꯉꯝꯃꯛꯇ꯭ꯔꯦꯕ꯫ ꯉꯥꯏꯍꯥꯛ ꯉꯥꯏꯍꯥꯛꯀꯤ ꯑꯩꯈꯣꯏꯒꯤ ꯁꯦꯡꯅ ꯍꯥꯏꯕꯗ ꯊꯥꯏꯅ ꯏꯄꯥ ꯏꯕꯦꯟ ꯃꯌꯥꯝꯅꯒ ꯍꯥꯏꯔꯝꯕ ꯑꯩꯈꯣꯏꯒꯤ, ꯑꯩ ꯏꯃꯥ ꯏꯕꯦꯟꯕꯨ ꯍꯟꯊꯅ ꯈꯟꯕ ꯅꯠꯇꯦ, ꯈꯣꯡꯕꯥꯜ ꯑꯃꯗ ꯆꯣꯡꯕꯗ ꯀꯨꯛꯏ ꯀꯥꯏꯅꯒ, ꯋꯥꯁꯛꯄꯗ ꯈꯣꯡꯕꯥꯜ ꯑꯃ ꯆꯣꯡꯕ ꯀꯨꯛꯏ ꯀꯥꯏꯅ ꯍꯥꯏꯕꯒꯤ ꯇꯥꯏꯞꯇꯣ, ꯑꯗꯨꯒꯤ ꯁ꯭ꯋꯚꯥꯕ ꯑꯣꯏꯔꯦꯕ꯫ ꯑꯩꯈꯣꯏꯒꯤ ꯁꯦꯡꯅ ꯍꯥꯏꯔꯕꯗ ꯏꯆꯥ ꯏꯁꯨ ꯃꯌꯥꯝꯅꯒ ꯀꯩꯅꯣꯗꯒ ꯐꯝꯃꯒ ꯄꯨꯡꯉꯥꯡꯅ ꯉꯥꯡꯕꯗꯣ, ꯑꯩꯈꯣꯏꯒꯤ ꯀꯩ ꯍꯥꯏꯇꯥꯔꯦ, ꯀꯩꯅꯣꯝ ꯍꯥꯏꯗꯥꯏꯅꯦ, ꯄ꯭ꯔꯃꯥꯟꯗꯤ ꯑꯩꯁꯨ ꯈꯪꯗ꯭ꯔꯦ꯫ ꯁꯣꯔꯣꯛꯇꯒ ꯐꯝꯃꯒ ꯇꯧꯕꯗꯣ ꯀꯩꯅꯣꯝ ꯍꯥꯏꯅꯕꯗꯣ, ꯑꯗꯨ ꯂꯩꯄꯨꯡ ꯐꯝꯕ꯫ ꯂꯩꯄꯨꯡ ꯐꯝꯕ ꯀꯥꯏꯗꯣ, ꯑꯗꯨꯒꯤ ꯇꯥꯏꯞꯅꯦꯕ ꯇꯧꯔꯤꯁꯦ꯫ ꯑꯗꯨꯒ ꯑꯩꯈꯣꯏ ꯏꯃꯥ ꯏꯕꯦꯟꯅꯒ ꯍꯥꯏꯅꯩꯗꯅ, ꯂꯟ ꯆꯣꯞꯄꯤꯅ ꯄꯥꯎꯈꯨꯝ ꯋꯥꯠꯇꯦ, ꯈꯣꯡꯕꯥꯜ ꯑꯃ ꯀꯥꯟꯕꯗꯁꯨ ꯀꯣꯛꯏꯅ ꯇꯧꯕꯒꯤ ꯑꯗꯨꯒꯤ ꯀꯣꯛꯂꯣꯝꯗ ꯂꯩꯔꯕ ꯀꯩꯅꯣꯝ ꯇꯧꯔꯦꯕ꯫ ꯑꯗꯨꯅ ꯑꯗꯨꯒꯨꯝꯕ ꯃꯌꯥꯝꯁꯤꯅ ꯂꯩꯔꯒ ꯀꯔꯤꯅꯣꯕ ꯑꯩꯈꯣꯏꯅ ꯇꯧꯗꯣꯏꯁꯦ? ꯑꯗꯨꯅ ꯑꯩꯗꯤ ꯁꯤꯒꯤ ꯄꯣꯠꯁꯦ ꯈꯟꯅꯅꯤꯡꯗꯦ꯫ ꯑꯗꯨ ꯁꯔꯨꯛꯄꯨꯗꯤ ꯑꯩꯅ ꯍꯥꯏꯖꯩꯁꯤꯅꯤ, ꯍꯧꯖꯤꯛ ꯗꯤꯄꯥꯔꯠꯃꯦꯟ ꯀꯌꯥꯅꯣ, ꯍꯧꯖꯤꯛ ꯌꯦꯡꯉꯨ, ꯖꯦꯅꯤꯝꯁꯀꯤ ꯅꯔꯁ ꯃꯌꯥꯝꯒꯤ ꯇꯧꯔꯤꯕ ꯄ꯭ꯔꯣꯕ꯭ꯂꯦꯝ ꯁꯤ ꯀꯅꯥꯅꯅꯣ? ꯑꯩꯅ ꯅꯪꯅꯔꯕ? ꯁꯣꯏꯔꯛꯄ ꯃꯌꯥꯝꯗꯨꯗꯒꯤꯅꯤ꯫ ꯃꯀꯣꯛꯅ ꯁꯣꯏꯔꯕꯅꯤꯅ ꯐꯝꯃꯤꯕ ꯗꯤꯄꯥꯔꯠꯃꯦꯟꯁꯨ ꯅꯨꯡꯉꯥꯏꯔꯦ ꯁꯦꯟ ꯆꯥꯕꯗ꯫ ꯍꯧꯖꯤꯛ ꯁꯉꯥꯏꯒ ꯇꯧꯔꯤꯁꯦ ꯑꯇꯩꯒꯤ ꯅꯠꯇꯦ꯫ ꯑꯁꯤꯗ ꯀꯥꯏꯊꯣꯔꯛꯇꯣꯏ ꯐꯟ ꯃꯌꯥꯝ ꯑꯁꯦ ꯆꯥꯟꯅꯔꯝꯗꯣꯏꯅꯤ꯫ ꯔꯤꯂꯤꯐ ꯀꯦꯝꯗ ꯐꯪꯗ꯭ꯔꯤꯗꯨꯅꯤꯗꯅ, ꯅꯣꯏꯅ ꯍꯦꯟꯅ ꯈꯪꯉꯗꯨꯅꯤ꯫ ꯔꯤꯂꯤꯐ ꯀꯦꯝꯒꯤ ꯀꯌꯥꯔꯛ ꯇꯧꯈ꯭ꯔꯒꯦ ꯅꯣꯏ ꯗꯤꯁꯀꯁꯟ? ꯃꯣꯏꯒꯤ ꯄꯤꯕꯤꯔꯛꯄ ꯄꯣꯠꯇꯣ ꯃꯁꯥꯗ ꯐꯪꯗꯕ ꯍꯥꯏꯁꯦ ꯂꯣꯏꯔꯕꯅꯤ ꯌꯦꯡꯉꯨ ꯄꯨꯟꯁꯤ꯫ ꯑꯗꯨꯗꯤ ꯀꯅꯥꯗꯅꯣ ꯑꯩꯈꯣꯏꯅ ꯇꯥꯏꯅꯗꯣꯏꯁꯦ? ꯑꯗꯨ ꯑꯣꯏꯇꯥꯔꯗꯤ ꯑꯩꯈꯣꯏꯅ ꯍꯥꯏꯖꯩꯁꯦ, ꯄ꯭ꯔꯖꯥ ꯒ꯭ꯌꯥꯟ ꯇꯥꯔꯒ ꯗꯤꯄꯥꯔꯠꯃꯦꯟ ꯁꯣꯏꯊꯔꯛꯄ ꯍꯥꯏꯕꯁꯤ ꯃꯀꯣꯛ ꯁꯣꯏꯕꯗꯒꯤꯅꯤ꯫ ꯁꯦꯡꯅ ꯍꯥꯏꯔꯕꯗ ꯑꯦꯁꯦꯝꯕ꯭ꯂꯤꯗ 54 ꯗꯤꯄꯥꯔꯠꯃꯦꯟ ꯃꯌꯥꯝꯗꯨꯒꯤ ꯑꯁꯤ ꯍꯦꯗ ꯑꯣꯐ ꯗꯤꯄꯥꯔꯠꯃꯦꯟꯅꯤ ꯁꯤꯗ ꯂꯩꯔꯤꯁꯦ꯫ ꯑꯁꯤꯗꯒꯤ ꯂꯣꯏꯅꯃꯛ ꯇꯧꯔꯛꯀꯗꯕ ꯄ꯭ꯔꯣꯁꯦꯁ ꯃꯌꯥꯝꯗꯣ ꯑꯝꯇ ꯇꯧꯕ ꯉꯝꯗ꯭ꯔꯦ꯫ ꯑꯗꯨꯗꯒꯤ ꯑꯁ ꯄꯨꯔꯥ ꯉꯥꯡꯅꯤꯡꯗ꯭ꯔꯦꯗ ꯁꯨꯕ꯭ꯂꯥ, ꯉꯥꯡꯉꯒꯁꯨ ꯌꯥꯝ ꯃꯁꯤꯒꯤ ꯅꯨꯄꯤꯁꯦ ꯀꯌꯥꯝ ꯍꯩꯁꯤꯡꯗꯅ ꯀꯥꯏ ꯍꯧꯖꯤꯛ ꯀꯃꯦꯟꯗꯗꯤ ꯂꯣꯏꯔꯝꯃꯅꯤ ꯌꯦꯡꯉꯣ ꯑꯩꯉꯣꯟꯗ ꯉꯥꯡꯉꯝꯗꯣꯏꯁꯦ꯫ ꯁꯨꯃꯥꯏꯅ ꯈꯔ ꯉꯥꯡꯉꯨꯔꯒꯅ ꯍꯦꯛ ꯀꯣꯡꯒ꯭ꯔꯦꯁꯀꯤ ꯃꯤꯅꯦꯅ ꯍꯌꯦꯡ ꯊꯣꯛꯄꯤꯔꯛꯑꯅꯤ꯫ ꯑꯩ ꯀꯣꯡꯒ꯭ꯔꯦꯁꯁꯨ ꯄꯥꯝꯖꯗꯦ, ꯀꯣꯡꯒ꯭ꯔꯦꯁꯁꯨ ꯉꯥꯏꯔꯦ ꯑꯩꯗꯤ ꯄꯥꯝꯗꯦꯕ꯫ ꯃꯔꯝꯗꯤ ꯑꯩꯅ ꯍꯥꯏꯒꯗꯕꯗꯤ ꯑꯇꯩ ꯅꯠꯇꯦꯕ, ꯃꯣꯏꯁꯨ ꯉꯥꯏꯔꯦ, ꯃꯣꯏ ꯌꯥꯝꯗ꯭ꯔꯒꯁꯨ ꯍꯧꯖꯤꯛꯀꯤ ꯁꯉꯥꯏꯒꯁꯦ ꯃꯣꯏꯁꯨ ꯒꯣꯕꯔꯅꯔꯗ ꯃꯣꯏ ꯃꯉꯥ ꯆꯪꯕꯤꯔꯒ, "ꯑꯦ, ꯑꯩꯈꯣꯏ ꯄ꯭ꯔꯖꯥ ꯁꯨꯃꯥꯏꯅ ꯌꯥꯅꯤꯡꯗꯦ", ꯃꯣꯏꯁꯨ ꯍꯥꯏꯕꯤꯕ ꯌꯥꯏꯅ꯫ ꯀꯅꯥꯝ ꯍꯥꯏꯗꯦ꯫ ꯃꯣꯏ ꯃꯣꯏꯒꯤ ꯀꯅꯥꯒꯨꯝꯕ ꯈꯔꯗꯤ ꯃꯥꯒꯤ ꯋꯥꯀꯔꯕꯨ ꯑꯣꯏꯔꯣ, ꯇꯨꯀꯔꯕꯨ ꯑꯣꯏꯔꯣ, ꯑꯗꯨꯝꯕ ꯃꯌꯥꯝꯗ ꯈꯔ ꯈꯔ ꯐꯪꯉꯝꯒꯅꯦꯕ꯫ ꯁꯦꯡꯕ ꯍꯧꯖꯤꯛ ꯍꯧꯈ꯭ꯔꯦ, ꯇꯧꯔꯤꯕ ꯊꯥꯗꯔꯝꯗꯣꯏꯅꯦ ꯁꯤꯗ ꯕꯖꯦꯠ ꯃꯌꯥꯝꯗꯣ ꯌꯦꯡꯉꯣ꯫ ꯐꯣꯔꯦꯟꯒꯤ ꯂꯥꯛꯄ ꯍꯥꯏꯗꯣ ꯑꯗꯨ ꯍꯌꯦꯡ ꯁꯤꯆꯨꯋꯦꯁꯟꯁꯤ ꯌꯦꯡꯉꯣ, ꯁꯉꯥꯏ ꯀꯩꯅꯣꯕꯨ ꯇꯧ ꯉꯝꯈ꯭ꯔꯦ, ꯒꯣꯕꯔꯅꯔ ꯕꯂꯥꯅ ꯂꯩꯕꯗꯒꯤ ꯌꯥꯝ ꯊꯤꯅ ꯏꯪꯊꯈ꯭ꯔꯦ ꯍꯥꯏꯗꯨꯅꯤ꯫ ꯃꯤꯗꯤ ꯀꯨꯠ ꯇꯧꯕ꯭ꯔꯣ? ꯍꯥ, ꯇꯧꯕ꯭ꯔꯕ? ꯃꯤꯗꯤ ꯖꯟꯇꯔ ꯃꯟꯇꯔꯗ ꯑꯣꯏꯅ ꯐꯝꯃ ꯇꯧꯔꯤꯗꯨꯅꯤ꯫ ꯑꯩꯈꯣꯏꯗꯤ, ꯑꯩꯈꯣꯏꯁꯦ, ꯑꯩꯅ ꯍꯥꯏꯖꯔꯤꯁꯤꯅꯤ, ꯃꯣꯏꯕꯨ ꯊꯥꯡꯒꯠꯂꯨꯕ ꯊꯥꯡꯗꯕꯒꯤ ꯋꯥꯁꯨ ꯅꯠꯇꯦ꯫ ꯃꯣꯏꯁꯨ ꯀꯩꯅꯣ, ꯑꯩꯈꯣꯏꯗꯤ ꯃꯪꯂꯥꯟꯗ ꯃꯪꯒ꯭ꯔꯥ ꯇꯥꯟꯕꯒꯨꯝꯕꯅꯤ ꯃꯣꯏꯅ ꯇꯥꯜꯂꯤꯁꯤꯁꯨ꯫ ꯑꯗꯨꯕꯨꯗꯤ ꯍꯣꯠꯅꯖꯔꯤꯕ, ꯐꯠꯇꯕ ꯄꯣꯠꯇꯣ ꯍꯣꯠꯅꯕ ꯉꯝꯃꯦꯕ ꯃꯤꯅ꯫ ꯑꯩꯈꯣꯏꯅ ꯑꯐꯕ ꯄꯣꯠꯁꯤꯗ ꯀꯩꯝ ꯍꯥꯏꯕ ꯉꯝꯗꯕꯁꯤꯅꯦꯕ ꯑꯩꯅ ꯊꯋꯥꯏ ꯌꯥꯝ ꯆꯥꯛꯏꯁꯤꯅ꯫ ꯐꯠꯇꯕ ꯄꯣꯠ, ꯑꯣꯏꯕ ꯌꯥꯔꯣꯏꯗꯕ ꯄꯣꯠꯇ ꯃꯣꯏꯗꯤ ꯁ꯭ꯇꯦꯟ ꯇꯧ ꯂꯩꯔꯤꯕ꯫ ꯑꯗꯨꯒ ꯑꯩꯈꯣꯏꯒꯤ ꯑꯆꯨꯝꯕ ꯆꯠꯄ ꯑꯩꯈꯣꯏꯅ ꯂꯣꯗꯁꯨ ꯌꯥꯗ꯭ꯔꯦ, ꯐꯦꯜ ꯑꯣꯏꯔꯦ꯫ ꯂꯣꯏꯅꯃꯛꯅꯦꯕ ꯇꯧꯔꯤꯁꯦ꯫ ꯑꯗꯨꯅ ꯇꯧꯒꯗꯕ ꯃꯤ ꯂꯩꯇꯦ꯫ ꯉꯁꯤ ꯌꯦꯡꯉꯨ, ꯈꯟꯅꯔꯤꯕ ꯄꯣꯠꯁꯤꯗ ꯃꯄꯨꯡ ꯑꯣꯏꯅ ꯋꯥꯔꯤ ꯍꯥꯏꯒꯗꯕ ꯃꯤꯁꯨ ꯌꯥꯎꯗꯦ꯫ ꯁꯤꯗ ꯑꯩꯅ ꯀꯔꯤꯅꯣ ꯉꯥꯡꯉꯨꯗꯣꯏꯁꯤ? ꯁꯦꯡꯅ ꯁꯨꯝꯕꯁꯤꯗꯤ ꯇꯁꯦꯡꯅ ꯃꯣꯏ ꯃꯣꯏ ꯌꯥꯎꯒꯗꯕꯅꯦꯕ꯫ ꯑꯣꯄꯣꯖꯤꯁꯟ ꯔꯨꯂꯤꯡ ꯉꯥꯡ ꯌꯥꯎꯔꯀꯥꯟꯗ ꯑꯩꯈꯣꯏꯗꯤ ꯁꯦꯡꯅ ꯄ꯭ꯔꯖꯥꯒꯤ ꯑꯣꯏꯕ ꯚꯣꯏꯁꯇꯣ ꯄꯨꯈꯠꯄꯩ ꯋꯥꯅꯦꯕ꯫ ꯑꯗꯨ ꯁꯤꯁꯨ ꯌꯥꯎꯗꯕꯅꯤꯅ ꯋꯥꯁꯨ ꯌꯥꯍꯟꯅꯤꯡꯉꯥꯏ ꯂꯩꯇꯦ꯫ ꯑꯩꯅ ꯍꯥꯏꯗꯨꯅꯦ, ꯀꯩꯅꯣꯁꯦ, ꯁꯟꯇꯣꯁꯁꯦ ꯀꯅꯥꯅꯣ ꯈꯪꯗꯦ ꯍꯥꯏꯗꯣ ꯑꯩꯗꯤ ꯈꯪꯁꯨ ꯈꯪꯖꯗꯦ꯫ ꯃꯣꯏꯅ ꯍꯥꯏꯅꯕ ꯖꯦꯅꯔꯦꯜ ꯁꯦꯀ꯭ꯔꯦꯇꯔꯤꯅꯤ ꯇꯥꯖꯔꯦ꯫ ꯃꯥꯅ ꯀꯔꯤ ꯇꯧ ꯉꯝꯗꯣꯔꯤꯒꯦ ꯍꯥꯏꯕꯗꯣ ꯑꯩꯈꯣꯏ ꯈꯜꯂꯣꯕ꯫ ꯑꯣꯀꯦ꯫ ꯌꯥꯝ ꯐꯖꯅ ꯑꯩꯈꯣꯏꯒꯤ ꯏꯃꯥꯅ ꯊꯝꯕꯤꯔꯦ ꯍꯥꯏꯇꯥꯔꯦ꯫ ꯑꯗꯨꯝ ꯍꯧꯖꯤꯛ ꯑꯩꯈꯣꯏꯅ ꯊꯦꯡꯅꯔꯤꯕ ꯅꯨꯡꯉꯥꯏꯇꯕ ꯒ꯭ꯔꯤꯚꯥꯟꯁꯦꯁ ꯑꯗꯨꯝ ꯃꯌꯦꯛꯇ ꯑꯗꯨꯝ ꯇꯥꯔꯒ ꯂꯩꯕ ꯍꯥꯏꯇꯥꯔꯦ꯫ ꯍꯧꯖꯤꯛ ꯁꯉꯥꯏ ꯐꯦꯁꯇꯤꯚꯦꯜꯒꯤ ꯁꯤꯅꯨꯏ ꯑꯩꯈꯣꯏꯒꯤ ꯐꯣꯔꯝꯁꯤꯃꯛꯇꯁꯨ ꯔꯤꯁꯦꯟꯠꯂꯤ ꯉꯔꯥꯡ ꯅꯍꯥꯟ ꯑꯩꯈꯣꯏ ꯑꯗꯨꯝ ꯄꯥꯡꯊꯣꯛꯆꯈꯤ꯫ IDPꯁꯀꯤ ꯑꯗꯨꯒ CSOꯁꯤꯡꯒꯤ ꯃꯥꯏꯀꯩꯗꯒꯤ ꯑꯆꯧꯕ ꯑꯩꯈꯣꯏꯒꯤ ꯁ꯭ꯇ꯭ꯔꯣꯡꯂꯤ ꯑꯣꯄꯣꯖ ꯇꯧꯔꯛꯄ ꯍꯥꯏꯇꯥꯔꯦ꯫ IDPꯒꯤ ꯒ꯭ꯔꯤꯚꯥꯟꯁꯦꯁ ꯃꯌꯥꯝꯁꯤꯕꯨ ꯅꯥꯊꯩꯔꯒ ꯁꯉꯥꯏ ꯐꯦꯁꯇꯤꯚꯦꯜ ꯇꯧꯕꯁꯤ ꯇꯧꯐꯝ ꯊꯣꯛꯇꯦ, ꯁꯨꯡꯇꯧ ꯇꯧꯐꯝ ꯊꯣꯛꯇꯦꯅ, ꯑꯗꯨꯒ ꯃꯦꯃꯣꯔꯦꯟꯗꯝ ꯄꯤꯁꯤꯟꯈꯤꯕꯗ ꯑꯗꯨꯒꯤ ꯄꯣꯖꯤꯇꯤꯚ ꯔꯦꯁꯄꯣꯟꯁ ꯂꯥꯛꯇꯕ, ꯑꯗ ꯌꯥꯝ ꯄꯦꯟꯅꯗꯕꯒꯤ ꯁꯤ ꯄꯣꯠꯁꯤꯃ ꯑꯁꯨꯝ ꯂꯩꯔꯤ꯫ ꯑꯗꯨꯒ ꯑꯗꯨꯅ ꯏꯃꯥꯅꯁꯨ ꯊꯝꯕꯤꯈꯤꯕ ꯑꯩꯈꯣꯏꯒꯤ ꯁ꯭ꯇꯦꯠꯁꯤꯒꯤ ꯄꯥꯋꯔꯁꯦ ꯈꯪꯒꯗꯕ, ꯑꯩꯈꯣꯏꯒꯤ ꯐꯦꯗꯔꯦꯜ ꯁ꯭ꯇ꯭ꯔꯛꯆꯔꯁꯦ, ꯀꯣꯑꯣꯄꯔꯦꯇꯤꯚ ꯐꯦꯗꯔꯦꯜ ꯁꯤꯁꯇꯦꯝ ꯂꯩꯔꯤꯕ ꯄꯣꯠꯁꯤ ꯇꯁꯦꯡꯅ ꯏꯃꯥ ꯀꯩꯅꯣ ꯁꯦꯝꯕꯩꯁꯦ, ꯂꯩꯉꯥꯛ ꯁꯦꯝꯕꯩꯁꯦ ꯑꯗꯨꯝ ꯁꯦꯝꯒꯗ꯭ꯔꯥ ꯁꯦꯝꯃꯣꯏꯗ꯭ꯔꯥ ꯁꯤꯗ ꯁꯨꯝ ꯑꯩꯈꯣꯏ ꯌꯥꯝ ꯉꯥꯡꯅꯔꯒ ꯂꯩꯔꯦ ꯍꯥꯏꯇꯥꯔꯦ꯫ ꯑꯗꯨꯒ ꯃꯌꯥꯝ ꯑꯥꯗ ꯆꯠꯂꯨꯏ, ꯎꯅꯔꯨꯏ, ꯑꯗꯒꯤꯗꯤ ꯍꯟꯗꯛꯇꯤ ꯌꯥꯔꯛꯇ꯭ꯔꯒꯗꯤ ꯇꯣꯛꯊꯣꯛꯀꯅꯤꯒ ꯍꯥꯏꯕꯅꯆꯤꯡꯕ ꯐꯣꯡꯗꯣꯛꯑꯝꯕ ꯃꯌꯥꯝ ꯑꯃ, ꯑꯗꯒꯤꯗꯤ ꯑꯃꯨꯛ ꯆꯨꯞ ꯆꯨꯞ ꯑꯃꯨꯛ ꯂꯦꯞꯄꯒ ꯂꯩꯈꯤꯕ, ꯑꯗꯩꯗꯤ ꯃꯌꯥꯝ ꯇꯥꯁꯤꯟꯅꯔꯦ, ꯇꯥꯟꯅꯔꯦ, ꯃꯣꯏꯅ ꯋꯥꯐꯝ ꯄꯨꯈꯠꯄꯁꯤꯡꯁꯦ ꯑꯥꯗ ꯏꯟꯊꯤ ꯅꯨꯡꯉꯥꯏꯅ ꯇꯥꯗ꯭ꯔꯕ꯭ꯔꯥ, ꯅꯠꯇ꯭ꯔꯒ ꯑꯩꯈꯣꯏꯒꯤ ꯑꯦꯚꯣꯏꯗ ꯇꯧꯔꯕ꯭ꯔꯥ, ꯀꯔꯝꯕ ꯀꯩꯅꯣꯒꯤ ꯇꯁꯦꯡꯅ ꯂꯤꯗꯔꯁꯦ ꯈꯟꯕ ꯉꯝꯗ꯭ꯔꯕꯗꯤ ꯑꯣꯏꯔꯥ, ꯀꯔꯤꯅꯣ ꯒ꯭ꯌꯥꯟ ꯃꯦꯟ ꯇꯥꯗꯕ ꯑꯃꯈꯛ ꯍꯥꯏꯇꯥꯔꯦ꯫ ꯃꯍꯩꯗꯤ ꯁꯨꯡꯌꯥꯟ ꯍꯦꯛ ꯌꯥꯟꯗꯕ꯫ ꯍꯟꯗꯛꯁꯨ ꯑꯃꯨꯛꯁꯨ ꯅꯩꯅꯅꯕꯒꯤ ꯇꯥꯟꯖꯥꯁꯦ ꯑꯃꯨꯛ ꯄꯤꯕꯤꯔꯦ ꯍꯥꯏꯇꯥꯔꯦ꯫ ꯑꯃꯨꯛ ꯂꯥꯛꯑꯦ, ꯃꯁꯤꯗ ꯁꯦꯝꯗꯧꯔꯤꯕ꯭ꯔꯥ ꯍꯥꯏꯅ ꯑꯃꯨꯛ꯫ ꯑꯗꯩ BJPꯒꯤ ꯀꯩꯅꯣꯁꯤꯡꯗꯁꯨ ꯃꯣꯏ ꯍꯥꯟꯅ ꯃꯤꯐꯝ ꯄꯥꯡꯊꯣꯛꯇꯅ, ꯍꯥꯟꯅꯒꯤ ꯑꯦꯛꯁ ꯆꯤꯐ ꯃꯤꯅꯤꯁꯇꯔꯒꯤ ꯀꯩꯅꯣꯗꯒꯤꯁꯨ ꯑꯩꯈꯣꯏꯒꯤ ꯃꯍꯩ ꯑꯣꯏꯕ ꯍꯥꯏꯇꯥꯔꯦ, ꯑꯐꯕ ꯄꯣꯖꯤꯇꯤꯚ ꯀꯩꯅꯣ ꯑꯃ ꯂꯥꯛꯀꯅꯤ ꯍꯥꯏꯕꯒꯤ ꯐꯣꯡꯗꯣꯛꯄ ꯃꯌꯥꯝ ꯑꯃꯁꯨ ꯂꯩꯔꯦ꯫ ꯐꯤꯕꯝꯁꯤꯗꯕꯨ ꯑꯩꯈꯣꯏ ꯁꯦꯝꯕ ꯉꯝꯗꯣꯏꯅꯦꯅ ꯈꯟꯕꯤꯕ꯭ꯔꯥ? ꯀꯃꯥꯏꯅ ꯊꯝꯕꯤꯅꯤꯡꯉꯤꯕ? ꯑꯍꯥꯟꯕꯃꯛꯇꯗ ꯑꯩꯈꯣꯏꯒꯤ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯈꯨꯗꯤꯡꯃꯛꯇ ꯈꯨꯔꯨꯝꯖꯔꯤ꯫ ꯑꯗꯨꯒ ꯑꯩꯈꯣꯏ ꯉꯁꯤꯒꯤ ꯄꯦꯅꯦꯂꯤꯁ ꯑꯣꯏꯅ ꯐꯝꯃꯤꯟꯅꯔꯤꯕ ꯑꯣꯖꯥꯒꯤ ꯃꯐꯝꯗꯁꯨ꯫ ꯁꯨꯕꯂꯥ, ꯈꯪꯕꯨ ꯈꯪꯗꯦ ꯀꯔꯤꯕꯨ ꯍꯥꯏꯗꯣꯏꯅꯣ, ꯑꯗꯨ ꯒ꯭ꯌꯥꯟ ꯇꯥꯁꯤꯜꯂꯛꯇ꯭ꯔꯦꯗ꯫ ꯁꯤ ꯋꯥꯔꯤꯁꯤꯗ ꯁꯨꯝ ꯍꯟꯖꯤꯟ ꯍꯟꯖꯤꯟ ꯇꯧ ꯂꯩꯔꯕꯅꯤꯅꯀꯣ꯫ ꯑꯗ ꯑꯩꯈꯣꯏꯅ ꯈꯪꯒꯗꯕ ꯑꯃꯗꯤ, ꯇꯁꯦꯡꯅ ꯉꯁꯤ ꯑꯩꯈꯣꯏꯒꯤ ꯁꯁꯄꯦꯟꯗ ꯂꯩꯔꯤꯕ MLAꯁꯤꯡꯁꯤꯅ ꯃꯦꯗꯤꯌꯥꯗ ꯊꯣꯛꯂꯒ ꯐꯣꯡꯗꯣꯔꯛꯄ ꯋꯥꯍꯩ ꯋꯥꯇꯥꯁꯦ, ꯁꯤꯁꯨ ꯑꯩꯈꯣꯏ ꯄ꯭ꯔꯖꯥꯅ ꯇꯁꯦꯡꯅ ꯌꯥꯝꯅ ꯈꯟꯕ ꯑꯃ ꯃꯊꯧ ꯇꯥꯏꯌꯦꯕ꯫ ꯃꯣꯏꯅ ꯉꯥꯡꯉꯛꯏꯕ ꯄꯣꯠꯁꯤꯅ ꯂꯩꯕꯥꯛꯀꯤ ꯀꯌꯥꯝꯅ ꯐꯅꯕꯒꯤ ꯋꯥ ꯉꯥꯡꯉꯤꯕꯅꯣ ꯍꯥꯏꯕꯗ, ꯑꯩꯈꯣꯏꯗꯤ ꯍꯧꯖꯤꯛꯇꯤ ꯁꯦꯡꯅ ꯍꯥꯏꯔꯕꯗ ꯄ꯭ꯔꯖꯥꯁꯦ ꯃꯣꯏ ꯃꯌꯥꯝꯁꯦ ꯎꯕꯗ, ꯃꯦꯗꯤꯌꯥꯗ ꯀꯩꯗ ꯊꯣꯛꯂꯛꯄꯁꯤ ꯎꯕꯗꯀꯣ, ꯌꯦꯡꯅꯤꯡꯗꯦ ꯀꯥꯏꯅ ꯇꯤꯚꯤ ꯃꯨꯊꯠꯂꯦ, ꯑꯗꯨ ꯐꯣꯟꯐꯥꯎ ꯊꯨꯒꯥꯏꯅ ꯌꯥꯝ ꯇꯧꯅꯔꯦꯕ꯫ ꯑꯗꯣ ꯑꯩꯅ ꯍꯥꯏꯖꯔꯤꯅ, ꯃꯣꯏꯅ ꯉꯥꯡꯊꯣꯔꯛꯏꯕ ꯄꯣꯠꯁꯤꯅ ꯀꯌꯥꯃꯨꯛ ꯌꯥꯝꯅ ꯂꯩꯕꯥꯛ ꯀꯟꯒꯗꯕ ꯃꯤꯅꯣ, ꯂꯩꯕꯥꯛꯁꯤ ꯀꯌꯥꯃꯨꯛ ꯌꯥꯝꯅ ꯈꯟꯕ ꯃꯤꯅꯣ, ꯃꯣꯏ ꯃꯣꯏ ꯋꯥꯈꯜꯗ ꯆꯦꯜꯂꯤꯕꯁꯦ ꯀꯔꯤꯅꯣ ꯍꯥꯏꯕꯁꯤꯃꯁꯨ ꯑꯩꯈꯣꯏ ꯄ꯭ꯔꯖꯥꯅ ꯈꯟꯅꯔꯁꯦꯕ꯫ ꯃꯣꯏꯒꯤ BL Santosh ꯂꯥꯛꯄ ꯑꯁꯦ, ꯑꯩꯒꯤ ꯑꯣꯏꯅꯗꯤ ꯇꯁꯦꯡꯅ ꯍꯥꯏꯔꯕꯗ ꯃꯁꯤ ꯊꯣꯏꯗꯣꯛꯅ ꯑꯣꯏꯊꯣꯛꯇꯕ ꯃꯥꯟꯗꯦ꯫ ꯃꯥꯟꯗꯦ ꯍꯥꯏꯕꯗꯤ, ꯀꯔꯤ ꯁꯔꯀꯥꯔꯁꯦ ꯇꯁꯦꯡꯅ ꯃꯃꯥꯡꯗꯒꯤ ꯍꯥꯏꯔꯛꯄ ꯃꯇꯝꯗ ꯁꯔꯀꯥꯔ ꯁꯦꯝꯃꯣ ꯍꯥꯏꯕꯁꯤꯒꯤ ꯋꯥꯔꯤꯁꯦ ꯃꯌꯥꯝ ꯑꯃ ꯇꯧꯅꯈ꯭ꯔꯦꯕꯀꯣ꯫ ꯃꯌꯥꯝ ꯑꯃ ꯇꯧꯅꯈ꯭ꯔꯦ ꯍꯥꯏꯕꯗꯤ ꯃꯇꯝ ꯑꯃꯗ ꯃꯣꯏꯒꯤ 22 ꯂꯩꯔꯦ, 23 ꯂꯩꯔꯦ ꯑꯃꯨꯛ ꯍꯥꯏꯔꯦ, ꯑꯁ ꯑꯗꯨꯗꯤ ꯀꯨꯀꯤꯒꯤ ꯀꯩꯅꯣ ꯌꯥꯎꯗ꯭ꯔꯒꯗꯤ, MLA ꯌꯥꯎꯗ꯭ꯔꯒꯗꯤ ꯌꯥꯔꯣꯏ, ꯑꯗꯨ ꯑꯗꯥ ꯑꯃꯨꯛ ꯍꯥꯏꯔꯦ꯫ ꯑꯗꯩ ꯀꯨꯀꯤ MLAꯅ ꯑꯃꯨꯛ ꯁꯣꯝ ꯅꯥꯀꯟꯗ ꯀꯩꯅꯣ ꯇꯧꯕ ꯍꯥꯏꯕꯗꯤ ꯑꯗꯨꯒꯨꯝꯕ ꯖꯒꯥ ꯂꯩꯔꯤ꯫ ꯑꯗꯨꯒꯤꯁꯨ ꯅꯍꯥꯟꯃꯛꯇꯗꯁꯨ ꯁꯨꯒꯤ ꯇꯧꯗꯅ ꯈꯣꯠꯇꯅ ꯃꯣꯏ ꯋꯥꯔꯤ ꯁꯥꯟꯅꯗꯅ ꯃꯣꯏꯒꯤ ꯗꯤꯃꯥꯟ ꯍꯜꯂꯣꯏ ꯇꯧꯔꯣꯏ ꯈꯣꯠꯂꯣꯏꯅ ꯃꯌꯥꯝ ꯑꯃ ꯑꯗꯨꯝ ꯁꯦꯟꯇꯔꯗꯁꯨ ꯋꯥꯔꯤ ꯁꯥꯟꯅꯔꯤꯑꯕ꯫ ꯇꯁꯦꯡꯅ ꯁꯦꯟꯇꯔꯁꯤꯅ ꯑꯩꯈꯣꯏꯒꯤ ꯄꯥꯜꯂꯤꯕ ꯁꯔꯀꯥꯔꯁꯤꯅ ꯆꯞ ꯆꯥꯅ ꯁ꯭ꯇꯦꯟ ꯇꯧꯒꯦ ꯍꯥꯏꯔꯒꯗꯤ ꯑꯃꯗ ꯑꯩꯈꯣꯏꯗ ꯑꯩꯁꯦ ꯁꯨꯝ ꯈꯜꯂꯛꯏꯅꯦ, ꯃꯣꯏꯅ ꯁꯥꯟꯅꯔꯤꯕ ꯂꯣꯖꯤꯛꯁꯦ ꯑꯩꯈꯣꯏꯗꯅ ꯀꯥꯏꯔꯣꯏ ꯁꯔꯀꯥꯔ ꯁꯦꯝꯕꯒꯤ ꯍꯥꯏꯔꯒ ꯁꯨꯝꯕꯗ ꯑꯗꯨꯝ ꯅꯩ ꯂꯩꯍꯟꯕ꯫ ꯑꯩꯈꯣꯏꯒꯤ ꯁ꯭ꯋꯥꯏꯗ ꯇꯝꯄꯥꯛꯇ ꯚꯦꯂꯤꯗ ꯂꯩꯁꯤꯅ, ꯑꯁꯣꯝ ꯅꯥꯀꯟꯗꯅ ꯃꯣꯏꯒꯤ ꯁꯨ ꯀꯥꯡꯕꯨꯗꯨꯅ ꯑꯗꯨꯝ ꯃꯣꯏꯒꯤꯁꯨ ꯑꯃ ꯍꯥꯏꯕ꯫ ꯑꯩꯈꯣꯏꯒꯤ ꯁꯦꯡꯅ ꯍꯥꯏ ꯂꯩꯔꯤꯕ ꯃꯌꯥꯝꯁꯤꯒꯤ ꯇꯣꯉꯥꯟ ꯇꯣꯉꯥꯟꯕ ꯚꯤꯖꯟꯗ ꯃꯣꯏꯅ ꯋꯥꯔꯤ ꯁꯥꯔꯕ꯭ꯔꯥꯅ ꯈꯜꯂꯦꯕꯀꯣ꯫ ꯍꯥꯏꯕꯗꯤ ꯁꯥꯟꯅꯄꯣꯠꯀꯤ ꯇꯥꯏꯞꯇ ꯑꯣꯏꯅ ꯈꯜꯂꯛꯄꯗꯣ꯫ ꯃꯔꯝꯗꯤ ꯁꯤ ꯀꯔꯤꯒꯤꯅꯣ ꯍꯥꯏꯕꯗ ꯑꯩꯈꯣꯏꯅ ꯑꯗꯨꯝ ꯃꯣꯏꯅꯗꯤ ꯁꯥꯎꯕ, ꯑꯩꯈꯣꯏꯒꯤ ꯂꯩꯔꯤꯕ MLAꯁꯤꯡꯁꯤꯅ ꯑꯩꯅ ꯃꯦꯗꯤꯌꯥꯗ ꯊꯣꯛꯂꯛꯑꯒ ꯁꯔꯀꯥꯔ ꯁꯦꯝꯖꯔꯒꯦ, ꯁꯔꯀꯥꯔꯁꯦ ꯀꯩꯒꯨꯝꯕ ꯇꯧꯔꯛꯇ꯭ꯔꯒꯗꯤ ꯑꯩꯈꯣꯏꯒꯤ ꯂꯤꯗꯔꯅ ꯁꯤ ꯑꯣꯏꯔꯅꯤ, ꯅꯠꯇ꯭ꯔꯗꯤ ꯑꯩꯈꯣꯏ ꯆꯍꯤ 2ꯒꯤ ꯃꯃꯥꯡꯗꯒꯤ ꯂꯝꯕꯤ ꯊꯣꯡꯒꯤ ꯇꯧꯒꯗꯕ ꯑꯗꯨ ꯃꯌꯥꯝꯗꯣ ꯄꯤꯌꯥ ꯂꯩꯕꯁꯤꯅ ꯃꯔꯝ ꯑꯣꯏꯔꯒ ꯗꯤꯛꯀꯠ ꯑꯣꯏꯔꯦꯌꯦ꯫ ꯄꯤꯌꯥꯁꯤꯗꯤ ꯀꯨꯏꯗ꯭ꯔꯤꯕ ꯂꯥꯛꯄ꯫ ꯄꯤꯌꯥ ꯂꯥꯛꯏꯁꯤꯗꯤ ꯊꯥ 8 ꯀꯩꯅꯣ ꯈꯛꯇ ꯉꯥꯏꯔꯤꯕ꯫ ꯃꯃꯥꯡꯗ ꯇꯧꯔꯝꯕꯗꯨꯅ ꯃꯣꯏꯅ ꯐꯖꯅ ꯀꯣꯂꯤꯛꯇꯣ ꯃꯊꯣꯡ ꯃꯔꯝ ꯈꯪꯅꯔꯛꯇꯕꯩꯅꯦꯕ ꯀꯥꯏꯔꯤꯗꯣ, ꯁꯔꯀꯥꯔꯗꯣ ꯄ꯭ꯔꯖꯥꯅ ꯀꯥꯏꯍꯟꯈꯤꯕ ꯅꯠꯇꯦꯕ꯫ Yes, exactly. ꯑꯗꯨꯅ ꯃꯔꯝ ꯑꯣꯏꯔꯒ ꯃꯣꯏꯅ ꯐꯣꯡꯗꯣꯛꯏꯁꯦ ꯀꯅꯥꯗꯅꯣ ꯑꯃ ꯍꯪꯅꯤꯡꯉꯛꯑꯦꯕ ꯑꯩꯗꯤ꯫ ꯃꯣꯏꯅ ꯁꯔꯀꯥꯔꯒꯤ ꯃꯇꯥꯡꯁꯤꯗ ꯃꯣꯏꯅ ꯐꯣꯡꯗꯣꯔꯛꯏꯕ ꯄꯣꯠꯁꯦ ꯀꯅꯥꯗꯅꯣ ꯃꯣꯏꯅ ꯇꯧꯔꯤꯕ ꯗꯤꯃꯥꯟꯁꯦ ꯁꯤꯅꯦꯕ꯫ ꯄ꯭ꯔꯖꯥ ꯑꯩꯈꯣꯏꯅ ꯇꯧꯔꯒ ꯑꯣꯏꯅ ꯁꯦꯝꯃꯣ ꯍꯥꯏꯔꯤꯕ꯭ꯔꯥ? ꯃꯣꯏꯁꯤꯡꯁꯦ ꯆꯤꯡꯁꯤꯜꯂꯒ ꯃꯣꯏꯒꯤ ꯋꯥꯈꯜꯁꯦ ꯑꯩꯈꯣꯏ ꯒ꯭ꯌꯥꯟ ꯃꯦꯟ ꯁꯨꯡꯇꯥ ꯇꯥꯗ꯭ꯔꯦꯕ꯫ ꯁꯤꯒꯨꯝꯕ ꯒ꯭ꯌꯥꯟ ꯃꯦꯟ ꯇꯥꯗꯕ ꯃꯌꯥꯝꯁꯤꯅ ꯉꯁꯤ ꯂꯥꯛꯇꯣꯔꯤꯕ ꯖꯦꯅꯔꯦꯜ ꯁꯦꯀ꯭ꯔꯦꯇꯔꯤꯁꯤꯒ ꯀꯔꯝꯕ ꯒ꯭ꯔꯥꯎꯟꯗꯅꯣꯕ? ꯁꯤꯁꯨ ꯆꯞ ꯃꯥꯟꯅꯅꯦꯕ꯫ ꯁꯃꯤꯠ ꯄꯥꯇ꯭ꯔ ꯀꯌꯥꯔꯛ ꯁꯨꯈ꯭ꯔꯒꯦ? ꯂꯥꯟꯁꯦ ꯍꯧꯔꯛꯄꯗꯒꯤ ꯁꯃꯤꯠ ꯄꯥꯇ꯭ꯔꯅ ꯂꯥꯛꯑꯒ ꯁꯔꯀꯥꯔꯒꯤ ꯃꯇꯥꯡꯗ ꯅꯠꯇ꯭ꯔꯣ ꯃꯥꯅ ꯑꯩꯈꯣꯏꯒꯤ ꯍꯥꯟꯅꯒꯤ ꯐꯣꯔꯃꯔ ꯆꯤꯐ ꯃꯤꯅꯤꯁꯇꯔꯒ ꯔꯤꯖꯥꯏꯟ ꯇꯧꯍꯟꯈꯤꯗꯣ ꯃꯥ ꯅꯠꯇ꯭ꯔꯣ? ꯅꯣꯡ ꯅꯤꯅꯤ ꯂꯩꯔꯝꯃꯤ ꯅꯠꯇ꯭ꯔꯣ? ꯅꯣꯡ ꯅꯤꯅꯤ ꯂꯩꯔꯝꯕꯗꯨꯗ ꯑꯩꯈꯣꯏꯒꯤ ꯂꯩꯔꯤꯕ ꯄꯥꯔꯇꯤ ꯄ꯭ꯔꯁꯤꯗꯦꯟꯗꯨꯅ ꯑꯃꯨꯛꯇ ꯎꯅꯖꯒꯦ ꯍꯥꯏꯕꯗ ꯎꯅꯔꯣꯏ ꯍꯥꯏꯔꯒ ꯆꯠꯈꯤꯕ ꯃꯤꯅꯦꯕ꯫ ꯈꯜꯂꯣꯕ꯫ ꯑꯗꯨꯅ ꯑꯩꯈꯣꯏꯒꯤ ꯂꯩꯔꯤꯕꯁꯤꯗ ꯑꯩꯈꯣꯏꯅꯗꯤ ꯆꯥꯎꯔꯕꯅꯤ, ꯑꯩꯈꯣꯏꯗꯤ ꯄꯥꯔꯇꯤ ꯑꯃꯒꯤ ꯄ꯭ꯔꯁꯤꯗꯦꯟꯅꯤ, ꯑꯩꯈꯣꯏꯗꯤ MLA ꯑꯃꯅꯤ, ꯄꯥꯔꯇꯤꯁꯤꯒꯤ ꯀꯩꯅꯣꯅꯦ, ꯂꯩꯔꯤꯕ ꯃꯌꯥꯝꯁꯤꯒꯤ ꯃꯤꯅ ꯂꯧꯕꯤꯔꯤꯕ ꯃꯤꯠꯌꯦꯡꯗꯣ ꯃꯣꯏ ꯑꯗꯨ ꯈꯪꯗ꯭ꯔꯦꯕ꯫ ꯑꯗꯨꯅ ꯑꯩꯈꯣꯏꯗꯤ ꯁꯦꯡꯅ ꯍꯥꯏꯕꯗ ꯑꯩꯗꯤ ꯗꯤꯁꯀꯁꯟꯗ ꯁꯤꯒꯤ ꯁꯨꯝꯕꯒꯤ ꯋꯥꯔꯤꯁꯤꯗꯤ ꯑꯩ ꯁꯥꯟꯅꯅꯤꯡꯗ꯭ꯔꯦꯕ꯫ ꯁꯥꯟꯅꯅꯤꯡꯗ꯭ꯔꯦ ꯍꯥꯏꯕꯗꯤ ꯃꯣꯏ ꯋꯥꯔꯤ ꯁꯥꯟꯅꯔ ꯀꯩꯗꯧꯗꯣꯏꯅꯣ ꯈꯜꯂꯛꯑꯦꯕ꯫ ꯃꯔꯝꯗꯤ ꯃꯤꯅ ꯇꯧꯔꯛꯏꯕ, ꯃꯣꯏꯗ ꯌꯦꯡꯉꯤꯕ ꯃꯤꯠꯌꯦꯡꯗꯣ ꯃꯣꯏ ꯃꯁꯥꯅ ꯃꯗꯨ ꯋꯥꯈꯜ ꯈꯟꯕ ꯉꯝꯗꯦꯕ꯫ ꯃꯣꯏꯅ ꯂꯤꯡꯖꯦꯜ ꯂꯩꯔꯒꯗꯤ ꯑꯩꯈꯣꯏꯅ ꯑꯗꯨꯝ ꯍꯥꯏꯔ ꯂꯩꯗꯨꯗꯤ, ꯁꯔꯀꯥꯔ ꯁꯦꯝꯕ ꯍꯥꯏꯕ ꯄꯣꯠꯁꯦ ꯑꯩꯈꯣꯏ ꯁ꯭ꯇꯦꯠ ꯁꯕꯖꯦꯛꯅꯤ, ꯃꯁꯤ ꯇꯧꯒꯦ ꯍꯥꯏꯔꯒꯗꯤ ꯑꯩꯈꯣꯏꯅ ꯗꯤꯄꯦꯟ, ꯑꯩꯈꯣꯏꯅ ꯇꯧꯖꯒꯗꯕ ꯄꯣꯠꯅꯤ꯫ ꯒꯣꯚꯔꯅꯔꯗ ꯑꯩꯒꯤ ꯅꯝꯕꯔ ꯑꯁꯨꯛ ꯂꯩꯔꯦ, ꯂꯤꯗꯔꯅ ꯁꯤꯅꯤ ꯍꯥꯏꯕ ꯄꯣꯠꯇꯣ ꯃꯥꯅ ꯃꯦꯗꯤꯌꯥꯗ ꯍꯥꯏꯗꯣꯏ ꯁꯔꯨꯛꯄꯨꯗꯤ ꯑꯗꯨꯝ ꯆꯪꯉꯒ ꯄꯤꯁꯟꯕꯤꯔꯨꯁꯣꯕ꯫ ꯉꯥꯡꯉꯥꯅꯣꯕꯀꯣ, ꯃꯦꯗꯤꯌꯥꯗꯗ ꯉꯥꯡꯕ ꯑꯣꯏꯅ ꯇꯧꯋꯦ꯫ ꯍꯧꯖꯤꯛꯁꯨ ꯌꯦꯡꯉꯨ, ꯃꯥꯅ ꯍꯧꯖꯤꯛꯀꯤ ꯁꯟꯇꯣꯁꯁꯤꯅ ꯀꯩꯝ ꯇꯧꯔꯝꯗ꯭ꯔꯦꯅ ꯈꯜꯂꯣꯅꯦ꯫ ꯉꯥꯡꯉꯤꯕ ꯄꯣꯠꯇꯣ ꯀꯩꯗꯧ ꯉꯝꯗꯣꯔꯤꯒꯦ? ꯅꯍꯥꯟ ꯗꯦꯜꯂꯤ ꯆꯠꯂꯝꯗꯥꯏꯗ ꯀꯅꯥ ꯀꯅꯥꯅꯣ ꯈꯔꯁꯨ ꯀꯩꯅꯣꯒꯨꯝꯕ ꯇꯧꯔꯛꯇ꯭ꯔꯗꯤ, ꯎꯅꯍꯜꯂꯛꯇ꯭ꯔꯗꯤ ꯀꯩꯅꯣ ꯇꯧ, ꯑꯗꯨꯒ ꯖꯦꯅꯔꯦꯜ ꯁꯦꯀ꯭ꯔꯦꯇꯔꯤꯁꯤ ꯂꯥꯛꯑꯒ ꯖꯦꯅꯔꯦꯜ ꯁꯦꯀ꯭ꯔꯦꯇꯔꯤꯁꯤ ꯎꯅꯔꯒ ꯑꯗꯨꯝ ꯆꯨꯞ ꯂꯥꯎꯅ ꯂꯩ꯫ ꯑꯗꯨꯅ ꯃꯣꯏꯒꯤ ꯋꯥꯔꯤꯁꯤꯗꯤ ꯋꯥꯔꯤ ꯑꯣꯏꯅ ꯑꯩꯈꯣꯏꯅ ꯗꯤꯁꯀꯁꯟꯒ ꯀꯩꯒ ꯇꯧꯗꯣꯏ ꯁꯔꯨꯛꯄꯨꯗꯤ ꯑꯩꯒꯤ ꯋꯥꯈꯜꯗꯗꯤ ꯍꯧꯖꯤꯛ ꯄ꯭ꯔꯖꯥꯁꯦ ꯇꯁꯦꯡꯅ ꯂꯩꯔꯤꯕ ꯌꯥꯝꯅ ꯑꯩꯈꯣꯏꯁꯦ ꯋꯥꯔꯦ꯫ ꯌꯦꯡꯉꯣ, ꯁꯉꯥꯏꯃꯛꯇꯗ ꯇꯧꯕ ꯌꯥꯔꯣꯏ, ꯇꯧꯕ ꯌꯥꯔꯣꯏ ꯍꯥꯏꯕꯗꯣ ꯍꯧꯖꯤꯛ ꯁꯦꯝ ꯁꯥꯕ ꯃꯌꯥꯝ ꯑꯃ ꯆꯪꯁꯤꯜꯂꯤ꯫ ꯄ꯭ꯔꯖꯥꯒꯤ ꯀꯩꯁꯨ ꯚꯣꯏꯁꯁꯦ ꯇꯥꯕꯤꯗꯔꯦ꯫ ꯑꯗꯨꯒ ꯃꯣꯏꯁꯨ ꯁꯁꯄꯦꯟꯗ ꯂꯩꯕꯩ ꯋꯥꯅꯤ, MLA ꯑꯃꯗꯤ ꯑꯣꯏꯔꯒ ꯃꯣꯏ ꯋꯥꯔꯛꯇꯤ ꯑꯗꯨꯝ ꯃꯄꯥꯟꯒꯤ ꯑꯥꯎꯠꯁꯥꯏꯗꯇ ꯇꯧꯕ ꯌꯥꯕꯗꯨꯗꯤ ꯄ꯭ꯔꯖꯥꯒꯤ ꯁꯤꯒꯤ ꯚꯣꯏꯁꯁꯤꯃꯇꯁꯨ ꯃꯣꯏꯅ ꯊꯥꯡꯒꯠꯄꯤꯗꯅ, ꯒꯣꯚꯔꯅꯔꯗ ꯆꯪꯗꯅ, ꯑꯦꯅꯤ MLA ꯑꯝꯇꯅꯒ ꯑꯗꯨꯝꯕ ꯇꯧꯕꯤꯕ ꯂꯩꯕ꯭ꯔꯕ? ꯈꯥꯂꯤ ꯃꯣꯏꯗꯤ ꯑꯩꯈꯣꯏꯗ ꯁꯨꯝ ꯒꯦꯝ ꯄ꯭ꯂꯦꯒꯤ ꯇꯥꯏꯞꯇ ꯑꯩꯈꯣꯏꯗ ꯑꯃꯨꯛ ꯃꯣꯏꯗ ꯁꯥꯟꯅꯔꯛꯄ ꯑꯗꯨꯃꯥꯏꯅ ꯄ꯭ꯔꯖꯥ ꯑꯩꯈꯣꯏꯗ ꯑꯃꯨꯛ ꯁꯥꯟꯅꯕꯅꯦꯕ꯫ ꯁꯦꯟꯇꯔꯅ ꯃꯣꯏ ꯁꯥꯟꯅꯕꯤꯔꯦꯗꯅꯀꯣ, ꯃꯣꯏꯅ ꯑꯃꯨꯛ ꯑꯩꯈꯣꯏ ꯄ꯭ꯔꯖꯥꯁꯦ ꯑꯄꯪꯅꯦꯅ ꯁꯥꯟꯅꯕꯅꯦꯕ꯫ ꯁꯤꯗ ꯁꯨꯃꯥꯏꯅ ꯍꯥꯏꯔꯨꯔꯒꯅ ꯑꯃꯨꯛ, "ꯑꯦ, ꯁꯨꯖꯥꯇꯥꯁꯦ ꯌꯥꯝꯅ ꯉꯥꯡꯒꯟꯕ ꯅꯨꯄꯤꯅꯤ, ꯃꯆꯤꯟ ꯀꯟꯕꯤꯅꯤ, ꯑꯗꯨꯅꯤ ꯑꯗꯥꯅꯤ" ꯑꯃꯨꯛ ꯇꯧꯔꯝꯗꯣꯏꯅꯦꯕꯀꯣ꯫ ꯇꯧꯅꯤꯡ ꯇꯧꯁꯨ ꯑꯗꯨꯗꯤ ꯃꯋꯥ ꯂꯧꯗꯦ, ꯑꯩꯗꯤ ꯑꯁꯦꯡꯕꯗꯣ ꯍꯥꯏꯕ ꯋꯥꯅꯦꯕ꯫ ꯑꯩꯅ MLA ꯑꯃ ꯑꯣꯏꯔꯒ ꯑꯩꯒꯤ ꯇꯧꯒꯗꯕ ꯊꯧꯗꯥꯡ ꯈꯪꯗ꯭ꯔꯒꯗꯤ ꯋꯥ ꯉꯥꯡꯒꯅꯨ ꯍꯥꯏꯕꯁꯦ ꯍꯥꯏ ꯇꯥꯕ ꯅꯠꯇ꯭ꯔꯣ? ꯅꯍꯥꯟꯃꯛꯇ ꯅꯠꯇ꯭ꯔꯣ ꯅꯣꯏ ꯌꯦꯡꯉꯨꯅꯦ, ꯀꯩꯒꯨꯝꯕ ꯏꯅꯣꯒ꯭ꯔꯦꯁꯟ ꯑꯃꯒꯤ ꯃꯇꯥꯡꯗ ꯑꯩꯅ ꯊꯧꯕꯥꯜꯗꯔ ꯀꯩꯅꯣ ꯆꯠꯄꯗ ꯑꯃꯅ ꯑꯗꯨꯃꯥꯏꯅ ꯍꯥꯏꯔꯦ, ꯑꯗꯨꯒ ꯑꯃ ꯑꯩꯈꯣꯏ ꯁ꯭ꯄꯤꯀꯔꯗ ꯍꯪꯕꯗꯅ ꯑꯃꯨꯛ, "ꯑꯩꯈꯣꯏꯗꯤ ꯀꯩꯅꯣ ꯇꯧꯗꯦ, ꯑꯗꯨꯒꯤ ꯈꯪꯗꯦ" ꯍꯥꯏꯔꯦ꯫ ꯃꯣꯏꯕꯥꯅꯤꯅ ꯌꯥꯎꯔꯤꯕ ꯄ꯭ꯔꯣꯒ꯭ꯔꯥꯝꯗꯨꯗ ꯃꯣꯏꯕꯥꯅꯤꯅ ꯄꯤꯔꯤꯕ ꯀꯃꯦꯟꯗꯨꯐꯥꯎꯗ ꯒ꯭ꯌꯥꯟ ꯃꯦꯟ ꯇꯥꯗꯦꯕ꯫ ꯑꯗꯨꯗꯒꯤ ꯑꯩꯈꯣꯏꯒꯤ ꯐꯣꯔꯃꯔ ꯆꯤꯐ ꯃꯤꯅꯤꯁꯇꯔꯅ ꯉꯥꯡꯉꯤꯕ ꯋꯥ ꯂꯩ, ꯁꯨꯕꯂꯥ, ꯁꯨꯝ ꯌꯦꯡꯉꯣ, ꯅꯣꯏꯅ ꯃꯦꯗꯤꯌꯥꯅ ꯍꯦꯟꯅ ꯅꯣꯛꯅꯤꯡꯗ꯭ꯔꯣ? ꯅꯣꯏꯕꯨ ꯑꯗꯨꯒꯤ ꯀꯩꯅꯣ ꯂꯧꯖꯕꯗꯕꯨ? ꯑꯩꯗꯤ ꯇꯁꯦꯡꯅ ꯅꯣꯛꯅꯤꯡꯕ ꯑꯃ ꯄꯣꯛꯁꯜꯂꯛꯑꯦ, ꯏꯁꯨ ꯏꯀꯥꯏꯖꯩꯌꯦꯕ꯫ ꯁꯤꯅ ꯃꯦꯗꯤꯌꯥꯅꯦꯅ ꯊꯥꯗꯣꯛꯑꯒ ꯃꯌꯥꯝ ꯈꯪꯉꯤꯅꯤꯀꯣ, ꯁꯣꯁꯦꯜ ꯃꯦꯗꯤꯌꯥꯗ ꯃꯌꯥꯝꯁꯤꯅꯗꯤ ꯑꯗꯨ ꯍꯥꯏꯈ꯭ꯔꯦ, ꯑꯗꯨ ꯍꯥꯏꯈ꯭ꯔꯦꯅ ꯊꯥꯗꯣꯛꯏꯅꯤꯗꯣ꯫ ꯑꯗꯨꯅ ꯁꯨꯝꯕ ꯃꯌꯥꯝꯁꯦ ꯇꯧ ꯂꯩꯕꯅꯤꯅ ꯑꯩꯗꯤ ꯇꯁꯦꯡꯅ ꯂꯥꯛꯇꯣꯏꯕ ꯄꯣꯠꯁꯤꯁꯨ ꯀꯩꯁꯨ ꯑꯣꯏꯒꯗꯕ ꯃꯥꯟꯗꯦ꯫ ꯁꯃꯤꯠ ꯄꯥꯇ꯭ꯔꯅ ꯌꯨꯝ ꯌꯨꯝ ꯆꯠꯂꯅꯤ ꯀꯣ, ꯁ꯭ꯄꯤꯀꯔ ꯃꯌꯨꯝꯗ ꯑꯃꯨꯛ ꯆꯠꯂꯅꯤ, ꯑꯗꯨꯗꯩ ꯈꯔ ꯈꯔ ꯑꯣꯏꯒꯦ ꯑꯣꯏꯒꯦ ꯍꯥꯏꯕ꯫ ꯑꯗꯨꯅ ꯁꯨꯝꯕ ꯃꯌꯥꯝꯁꯦ ꯑꯩꯈꯣꯏꯅ ꯁꯦꯀ꯭ꯔꯤꯐꯥꯏꯁ ꯇꯧꯖꯔꯒ ꯑꯩꯈꯣꯏꯅ ꯅꯍꯥꯟꯅ ꯁ꯭ꯇꯦꯟ ꯂꯧꯕ ꯌꯥꯕ ꯄꯣꯠꯇꯣ, ꯑꯩꯈꯣꯏꯒꯤ ꯑꯃꯣꯠꯄꯁꯦ ꯑꯩꯈꯣꯏꯒꯤ ꯃꯅꯨꯡꯗ ꯂꯩꯔꯤꯕ ꯃꯣꯏꯒꯤ ꯀꯩꯅꯣꯁꯦ ꯇꯁꯦꯡꯅ ꯁꯦꯟꯇꯔꯗ ꯃꯣꯏꯒꯤ ꯄꯥꯔꯇꯤꯅ ꯐꯖꯅ ꯈꯪꯉꯦꯕꯀꯣ꯫ ꯑꯗꯨꯅ ꯑꯗꯨꯝ ꯑꯉꯥꯡ ꯃꯆꯥ ꯉꯥꯃꯨꯛ ꯄꯤꯖꯔꯒ, ꯑꯩꯈꯣꯏ ꯂꯣꯂꯤꯄꯣꯞ ꯑꯃ ꯄꯤꯖꯔꯒ ꯑꯗꯨꯝ ꯊꯦꯝꯃ ꯂꯩꯕꯗꯨꯅꯦꯕ꯫ ꯑꯗꯨꯅ ꯃꯁꯤ ꯄꯣꯠꯁꯤꯁꯨ ꯑꯗꯨꯝ ꯌꯦꯡꯉꯣ, ꯑꯩ ꯍꯥꯏꯖꯕꯩ ꯋꯥꯅꯤ, ꯍꯣꯏ, ꯁꯦꯝꯈ꯭ꯔꯒꯗꯤ ꯐꯔꯦꯀꯣ, ꯑꯗꯨꯕꯨ ꯑꯩꯗꯤ ꯇꯁꯦꯡꯅ ꯁꯤꯁꯨ ꯑꯗꯨꯝ ꯈꯟꯅꯔꯨꯈꯤꯒꯦ ꯍꯥꯏꯔ ꯑꯗꯨꯝ ꯍꯟꯈꯤꯅꯦꯕ꯫ ꯃꯇꯝꯁꯦ ꯁꯨꯝ ꯂꯧꯕ ꯌꯥꯕ ꯁ꯭ꯇꯥꯏꯜꯗ ꯂꯧꯅꯕ ꯍꯣꯠꯅꯔꯛꯄꯅꯦ꯫ ꯑꯗꯣ ꯀꯅꯥꯅ ꯒ꯭ꯌꯥꯟ ꯇꯥꯒꯗꯧ? ꯇꯥꯒꯗꯕ ꯃꯣꯏꯅ ꯇꯥꯗ꯭ꯔꯕꯅꯤꯅ, ꯑꯩꯅ ꯍꯥꯏꯅꯩꯅ ꯁꯤꯗ ꯂꯩꯔꯤꯕ ꯃꯣꯏꯒꯤ MLAꯁꯤꯡꯁꯤꯅ ꯃꯥꯏ ꯃꯥꯏꯒꯤ ꯈꯔ ꯁꯦꯀ꯭ꯔꯤꯐꯥꯏꯁꯇꯣ ꯇꯧꯅꯔꯒ ꯍꯥꯏꯅꯔꯤꯕ ꯄꯣꯠꯇꯣ ꯃꯣꯏꯅ ꯃꯥꯟꯅꯅ ꯍꯣꯠꯅꯃꯤꯟꯅꯔꯒ ꯒꯣꯕꯔꯅꯔꯗ ꯑꯃꯨꯛꯇꯪ ꯆꯪꯕꯤꯌꯨ ꯍꯥꯏꯕꯁꯦ ꯑꯩꯈꯣꯏ ꯔꯤꯀ꯭ꯋꯦꯁꯅꯦꯕ꯫ ꯁꯤꯗ ꯀꯔꯤ ꯁꯥꯎꯐꯝ ꯊꯣꯛꯀꯦ ꯍꯥꯏꯕꯅꯤꯗ꯫ "ꯑꯦ, ꯌꯥꯗ꯭ꯔꯦ, ꯅꯣꯏꯅ ꯇꯧꯔꯛꯏ ꯃꯌꯥꯝꯁꯦ, ꯑꯩꯈꯣꯏ ꯁꯣꯝ ꯅꯥꯀꯟꯗꯗꯤ ꯄ꯭ꯔꯖꯥꯗꯤ ꯂꯣꯏꯔꯦ, ꯑꯩꯈꯣꯏꯗꯤ ꯅꯣꯏꯅ ꯊꯥꯗꯔꯒ ꯀꯩꯅꯣ ꯇꯧꯈꯤꯕꯁꯨ ꯅꯠꯇꯦ, ꯅꯣꯏ ꯄꯥꯔꯇꯤ ꯍꯥꯏꯔꯤꯕꯗ ꯀꯥꯗꯅ ꯅꯣꯏ ꯍꯟꯗꯛ ꯑꯩꯈꯣꯏ ꯗꯕꯜ ꯏꯟꯖꯤꯟ ꯁꯔꯀꯥꯔꯅ ꯑꯣꯏꯍꯜꯂꯤꯁꯦ ꯑꯩꯒꯤ ꯄ꯭ꯔꯖꯥ ꯃꯌꯥꯝꯅꯅꯤ꯫ ꯑꯩꯒꯤ ꯄ꯭ꯔꯖꯥ ꯃꯌꯥꯝꯅ ꯁꯤꯗ ꯃꯤꯀꯞ ꯃꯤꯔꯥꯎ ꯈꯣꯟꯅ ꯑꯁꯨꯛ ꯊꯜꯂꯕ ꯃꯇꯝꯁꯤꯗ ꯑꯩꯈꯣꯏꯅ ꯑꯗꯨꯃꯥꯏꯅ ꯇꯧ ꯂꯩꯕ, ꯑꯗꯨꯗꯒꯤ ꯌꯦꯡꯉꯛꯏꯕ ꯃꯑꯣꯡ ꯀꯟꯗꯤꯁꯟꯗꯨꯁꯨ ꯑꯩꯈꯣꯏꯅ ꯊꯥꯖꯕ ꯌꯥꯕ ꯑꯝꯇ ꯂꯩꯇ꯭ꯔꯦ꯫ ꯑꯗꯨꯅ ꯃꯔꯝ ꯑꯣꯏꯔꯒ ꯑꯩꯈꯣꯏꯅ ꯊꯣꯛꯄ ꯇꯧꯔꯅꯤ꯫ ꯅꯣꯏ ꯇꯥꯟꯊꯣꯛꯀꯦꯔꯥ ꯈꯣꯠꯇꯣꯛꯀꯦꯔꯥ ꯅꯣꯏꯅ ꯊꯣꯛꯄ ꯇꯧꯔꯣ, ꯑꯩꯈꯣꯏꯗꯤ MLA ꯑꯃꯒꯤ ꯇꯧꯐꯝ ꯊꯣꯛꯄ ꯊꯧꯗꯥꯡ ꯄ꯭ꯔꯖꯥ ꯀꯟꯗ ꯌꯥꯗꯕꯅꯤꯅ" ꯃꯗꯨꯒꯨꯝꯕ ꯚꯣꯏꯁ ꯑꯣꯏꯅ ꯑꯃꯨꯛꯇꯪ ꯊꯣꯛꯄꯤꯔꯛꯑꯣꯕ ꯄ꯭ꯔꯖꯥꯗ꯫ ꯅꯠꯇꯗꯅ ꯑꯗꯨ ꯂꯥꯛꯑꯅꯤ, ꯇꯣ ꯁꯃꯤꯠ ꯄꯥꯇ꯭ꯔ ꯂꯥꯛꯑꯅꯤ, ꯑꯗꯥ ꯂꯥꯛꯑꯅꯤ, ꯁꯤꯗꯤ ꯌꯥꯝꯅ ꯌꯥꯝꯅ ꯑꯉꯥꯡ ꯃꯆꯥ ꯑꯩꯈꯣꯏꯒꯤ ꯁꯦꯡꯅ ꯍꯥꯏꯔꯕꯗꯀꯣ, ꯑꯉꯥꯡ ꯃꯆꯥ ꯑꯃꯅꯐꯥꯎ ꯇꯥꯅꯤꯡꯉꯝꯃꯔꯣꯏꯗꯕ ꯋꯥꯔꯤꯅꯦꯕ꯫ ꯑꯉꯥꯡ ꯃꯆꯥ ꯑꯩꯈꯣꯏꯒꯤ ꯚꯣꯇꯔꯐꯥꯎ ꯆꯟꯗ꯭ꯔꯤꯕ ꯆꯍꯤ 10ꯒ ꯁꯨꯕ ꯑꯉꯥꯡ, 8ꯒ ꯁꯨꯕ ꯑꯉꯥꯡꯅ ꯑꯗꯨꯝ ꯇꯥꯅꯤꯡꯉꯝꯃꯔꯣꯏꯕꯀꯣ꯫ ꯑꯗꯨꯅ ꯁꯨꯝꯕꯁꯤꯗꯤ ꯑꯩꯗꯤ ꯍꯥꯏꯁꯨ ꯍꯥꯏꯍꯟꯅꯤꯡꯗ꯭ꯔꯦ, ꯃꯣꯏꯅ ꯍꯥꯏꯔꯛꯄꯗꯁꯨ ꯅꯣꯛꯅꯤꯡꯕ ꯑꯃꯁꯨ ꯌꯥꯎꯔꯦ, ꯁꯥꯎꯅꯤꯡꯕꯗꯤ ꯂꯥꯏꯔꯗꯅ꯫ ꯁꯤꯒꯨꯝꯕ ꯃꯌꯥꯝꯁꯦ ꯑꯩꯈꯣꯏꯅ ꯊꯥꯒꯠꯂꯨꯔꯤꯅꯤꯀꯣ ꯃꯇꯝꯗꯨꯗ꯫ ꯑꯗꯨꯅ ꯑꯩꯅ ꯍꯧꯖꯤꯛ ꯍꯥꯏꯖꯒꯗꯕꯗꯤ ꯄ꯭ꯔꯖꯥꯗ, ꯄ꯭ꯔꯖꯥꯅ ꯑꯃꯨꯛꯇꯪ ꯒ꯭ꯌꯥꯟ ꯇꯥꯕꯤꯔꯒ ꯍꯥꯏꯔꯤꯕ ꯄꯣꯠ ꯈꯨꯗꯤꯡꯃꯛꯁꯦ ꯀꯃꯥꯏꯅ ꯇꯧꯗꯅ ꯑꯩꯈꯣꯏꯁꯦ ꯈꯟꯗꯣꯛꯑꯒ ꯄ꯭ꯔꯖꯥ ꯀꯜꯍꯟꯁꯤꯒꯦ ꯍꯥꯏꯕ ꯋꯥꯈꯜꯗꯣ ꯑꯗꯣꯂꯣꯝꯗ ꯊꯥꯗꯕꯅ ꯐꯔꯅꯦꯕ꯫ ꯃꯣꯏꯅ ꯉꯥꯡꯕ ꯋꯥꯁꯤꯗ ꯋꯥ ꯑꯣꯏꯅ ꯁꯨꯝ ꯂꯧ ꯂꯩꯔꯒꯗꯤꯀꯣ, ꯁꯨꯡꯌꯥ ꯌꯥꯔꯣꯏꯕ ꯍꯥꯏꯕꯩ ꯋꯥꯅꯦꯕ꯫ ꯃꯣꯏ ꯃꯊꯧꯅꯥ ꯂꯩꯕ ꯍꯧꯖꯤꯛꯐꯥꯎ ꯑꯝꯇ ꯂꯩꯇꯦꯕ꯫ ꯍꯧꯖꯤꯛ ꯁꯉꯥꯏꯒꯤ ꯇꯧꯔꯤꯕ ꯀꯩꯅꯣꯅ, CSO ꯃꯌꯥꯝꯅ ꯍꯥꯏꯔꯤꯕ, ꯔꯤꯂꯤꯐ ꯀꯦꯝꯅ ꯍꯥꯏꯔꯤꯕ ꯄꯣꯠꯁꯤꯗꯕꯨ ꯃꯣꯏ ꯀꯅꯥꯒꯨꯝꯕ MLA ꯑꯝꯇꯅ ꯃꯁꯤ ꯄꯣꯠꯁꯦ, "ꯄ꯭ꯔꯖꯥꯅ ꯌꯥꯅꯤꯡꯗꯕꯅꯤꯅ ꯑꯩꯈꯣꯏꯁꯨ ꯁꯤꯃꯗꯤ ꯑꯩꯈꯣꯏ ꯃꯣꯏꯒꯤꯗꯃꯛꯇ ꯁꯔꯀꯥꯔ, ꯒꯣꯚꯔꯅꯔꯗ ꯆꯪꯉ ꯋꯥꯔꯤ ꯁꯥꯔꯨꯔꯒꯦ" ꯊꯣꯛꯂꯛꯄ꯭ꯔꯅꯦ? ꯊꯣꯛꯂꯛꯇꯦꯀꯣ꯫ ꯑꯗꯣ ꯃꯤꯒꯤꯗꯤ ꯇꯔꯥ, ꯃꯣꯏꯗꯤ ꯄ꯭ꯔꯣꯇꯣꯀꯣꯜ ꯂꯥꯜꯂꯤꯕ, ꯃꯣꯏꯒꯤ ꯏꯊꯤꯛꯁ ꯀꯥꯏꯔꯤꯕ, ꯄ꯭ꯔꯤꯚꯤꯂꯦꯖꯀꯤ ꯏꯊꯤꯛꯁ ꯂꯣꯏ ꯀꯥꯏꯔꯕ ꯃꯌꯥꯝꯗꯨꯗꯤ ꯉꯁꯤ ꯄ꯭ꯔꯖꯥꯁꯤꯡꯗꯨꯅ "ꯑꯩꯈꯣꯏꯗꯤ ꯂꯩꯃꯤꯟꯅ ꯉꯝꯃꯔꯣꯏ, ꯁꯦꯄꯔꯦꯠ ꯄꯤꯌꯨ" ꯍꯥꯏꯕꯗ ꯃꯅꯤꯡꯗ ꯑꯗꯨꯝ ꯂꯦꯞꯄ ꯂꯩꯔꯤꯑꯕ꯫ ꯂꯩꯇ꯭ꯔꯣ? ꯗꯤꯐ꯭ꯔꯦꯟꯁ ꯌꯦꯡꯉꯣꯕ꯫ ꯂꯣꯅ ꯌꯥꯗ꯭ꯔꯕ ꯅꯤꯌꯣꯝꯗꯁꯨ ꯃꯣꯏꯗꯤ ꯂꯦꯞꯄꯤꯕ꯫ ꯑꯗꯨꯁꯨ ꯑꯗꯨꯒꯤ ꯁ꯭ꯇꯦꯟ ꯂꯧꯕ꯫ ꯑꯩꯈꯣꯏꯒꯤ ꯁꯣꯝ ꯅꯥꯀꯟꯁꯤꯅ ꯌꯦꯡꯉꯣ, ꯑꯩꯈꯣꯏꯒꯤꯗꯤ ꯑꯐꯕ, ꯑꯩꯈꯣꯏꯅ ꯍꯥꯏꯖꯕꯗꯤ ꯋꯥꯔꯕꯅꯤꯅ ꯄ꯭ꯔꯖꯥ ꯃꯌꯥꯝꯁꯦ ꯍꯧꯖꯤꯛ ꯌꯦꯡꯉꯣ, ꯂꯨꯄꯥ 16ꯀꯤ ꯀꯣꯏ ꯉꯥꯎꯅꯔ ꯂꯩꯔꯤ꯫ ꯅꯍꯥꯟꯗꯤ ꯃꯐꯝ ꯑꯃꯗꯗꯤ ꯔꯤꯂꯤꯐ ꯀꯦꯝ ꯃꯣꯏ ꯄꯩꯁꯥꯕꯨ ꯍꯟꯗꯣꯛꯇꯅ ꯇꯧꯔꯤꯗꯨꯅꯤ꯫ ꯑꯗꯨꯅ ꯉꯁꯤ ꯇꯧꯔꯛꯏꯕ ꯗꯤꯄꯥꯔꯠꯃꯦꯟꯅ ꯁꯨꯝ ꯃꯣꯠꯂꯛꯏꯕ ꯂꯣꯏꯅꯃꯛ ꯈꯨꯗꯤꯡꯃꯛꯁꯦ ꯑꯩꯈꯣꯏꯅꯅꯤ꯫ ꯍꯧꯖꯤꯛꯁꯨ ꯑꯩꯈꯣꯏꯒꯤ ꯁ꯭ꯇꯦꯟ ꯀꯩ ꯂꯧꯒꯗꯕꯅꯣ ꯍꯥꯏꯕꯁꯦ ꯂꯩꯔꯤꯕ ꯃꯤꯍꯨꯠꯁꯤꯡꯁꯤꯅ ꯈꯪꯗ꯭ꯔꯤꯕꯀꯣ꯫ ꯑꯗꯨꯅ ꯃꯁꯤ ꯈꯪꯗꯕꯅꯤꯅ ꯑꯩꯈꯣꯏ ꯑꯗꯨꯝ ꯁꯨꯃꯥꯏꯅ ꯁꯨꯝ ꯆꯟꯅꯩꯅ ꯂꯩꯈꯤꯅꯤ꯫ ꯃꯤꯍꯨꯠꯅ ꯒ꯭ꯌꯥꯟ ꯇꯥꯔꯛꯄ ꯃꯇꯝꯗ ꯄ꯭ꯔꯖꯥ ꯅꯨꯡꯉꯥꯏꯅꯤ, ꯄ꯭ꯔꯖꯥ ꯑꯋꯥꯕ ꯐꯒꯅꯤ꯫ ꯃꯤꯍꯨꯠꯁꯤꯅ ꯒ꯭ꯌꯥꯟ ꯇꯥꯗ꯭ꯔꯤꯉꯩꯗꯤ ꯃꯣꯏꯒꯤ ꯁꯨꯃꯥꯏꯅ ꯁꯨꯝ ꯇꯧꯕꯗ ꯑꯩꯈꯣꯏꯅ ꯌꯥ ꯂꯩꯔꯤꯉꯩꯗꯤ ꯎꯄꯥꯏ ꯂꯩꯔꯔꯣꯏꯕ꯫ ꯑꯩꯈꯣꯏꯁꯨ ꯍꯥꯏꯖꯕꯩ ꯋꯥꯅꯤ, ꯏꯃꯥꯅꯦꯅ ꯁꯨꯝ ꯉꯥꯡꯖꯕꯩ ꯋꯥꯅꯤ, ꯑꯩꯅꯗꯤ ꯀꯩꯗꯧꯔꯨꯅꯤ? ꯉꯁꯤ ꯁꯣꯔꯣꯛ ꯑꯃ ꯆꯠꯂꯨꯕ ꯃꯇꯝꯗ, ꯉꯔꯥꯡꯃꯛꯇꯗꯁꯨ ꯀꯩꯅꯣꯒꯤ, ꯖꯦꯅꯤꯝꯁꯀꯤ ꯆꯠꯂꯨꯕ ꯃꯇꯝꯗ ꯄꯦꯁꯦꯟ ꯑꯃꯅ ꯃꯥꯒꯤ ꯐꯦꯃꯤꯂꯤꯗꯨꯅꯤ ꯑꯣꯇꯣꯗ ꯇꯣꯡꯉ ꯆꯠꯄꯗ ꯃꯥ ꯍꯥꯏꯔꯛꯏꯁꯦ, "ꯏꯃꯥ, ꯑꯩꯈꯣꯏꯁꯦ ꯌꯥꯝ ꯋꯥꯔꯦ, ꯀꯩꯅꯣ ꯇꯧꯕꯗ, ꯑꯩꯈꯣꯏꯒꯤ ꯇꯤꯀꯦꯠ ꯀꯛꯄ ꯐꯥꯎꯗꯅꯦ ꯑꯅꯤꯈꯛ ꯁꯨꯃꯥꯏꯅ ꯊꯝꯃꯦ꯫ ꯑꯗꯣ ꯑꯩꯈꯣꯏ ꯄꯦꯁꯦꯟꯗꯤ ꯌꯥꯝ ꯌꯥꯝꯕꯅꯤꯅ ꯌꯥꯝ ꯋꯥꯔꯦ꯫ ꯑꯗꯨꯒ ꯁꯦꯡꯅ ꯍꯥꯏꯔꯕꯗ ꯑꯩꯒꯤ ꯉꯁꯤ ꯇꯦꯁ ꯇꯧꯕꯒꯤ ꯏ ꯂꯧꯕꯁꯦ, ꯂꯧꯔꯤꯕ ꯏꯁꯤꯅ ꯑꯃꯨꯛꯀꯣ ꯉꯁꯤꯃꯛ ꯔꯤꯖꯜꯗꯣ ꯄꯤꯕ ꯉꯝꯗꯦ, ꯍꯌꯦꯡꯃꯛ ꯄꯤꯕ ꯉꯝꯗꯦ꯫ ꯃꯔꯝꯗꯤ ꯃꯥꯒꯤ ꯑꯗꯨꯒꯤ ꯀꯦꯃꯤꯀꯦꯜ ꯇꯧꯒꯗꯕ ꯈꯣꯠꯀꯗꯕ ꯅꯥꯇꯩ ꯆꯥꯗꯦꯅ ꯅꯨꯃꯤꯠ 3ꯅꯤ 4ꯅꯤ ꯑꯃꯨꯛ ꯆꯪꯉꯦ꯫ ꯑꯗꯨꯅ ꯏꯗꯣ ꯑꯃꯨꯛ ꯌꯥꯗ꯭ꯔꯦꯅ ꯑꯃꯨꯛ ꯍꯟꯅ ꯑꯗꯨꯃꯥꯏꯅ ꯑꯗꯨꯝ ꯇꯧꯕꯤ ꯂꯩꯔꯦ ꯀꯥꯏꯅ ꯀꯝꯄ꯭ꯂꯦꯟ ꯇꯧꯔꯛꯄ ꯌꯥꯎꯔꯤꯅꯤ꯫ ꯑꯣꯇꯣꯗ ꯑꯗꯨꯝ ꯗ꯭ꯔꯥꯏꯚꯔꯗꯨꯕꯨ ꯈꯪꯅꯤ꯫ ꯑꯗꯨꯅ ꯑꯗꯨꯝꯕ ꯃꯌꯥꯝ ꯑꯃ ꯑꯩꯈꯣꯏꯗ ꯑꯣꯏꯅ ꯁꯨꯝ ꯈꯔ ꯉꯥꯡꯉꯕꯅꯤ ꯁꯛꯑꯕꯅꯤ ꯍꯥꯏꯖꯗꯅꯀꯣ, ꯃꯌꯥꯝꯁꯤꯒꯤ ꯑꯗꯨꯝ ꯍꯥꯏꯔꯛꯏꯅꯦꯕ꯫ ꯑꯗꯨꯅ ꯄꯨꯔꯥ ꯁꯤꯗꯤ ꯌꯥꯔꯔꯣꯏ꯫ ꯁꯤꯒꯤ ꯄꯣꯠꯁꯦ ꯑꯩꯈꯣꯏ ꯃꯌꯥꯝ ꯋꯥꯕ ꯐꯁꯦ ꯍꯥꯏꯔꯒꯗꯤ ꯁꯨꯝꯕ ꯃꯌꯥꯝꯁꯤꯗ ꯃꯀꯣꯛꯁꯨ ꯐꯠꯇ꯭ꯔꯕꯅꯤꯅ ꯑꯗꯨꯝ ꯗꯤꯄꯥꯔꯠꯃꯦꯟ ꯀꯃꯥꯏꯅ ꯐꯗꯣꯏꯅꯣ? ꯅꯠꯇ꯭ꯔꯣ ꯑꯩꯅ ꯍꯥꯏꯁꯦ? ꯃꯥꯅꯦ꯫ ꯑꯗꯨꯅ ꯗꯤꯄꯥꯔꯠꯃꯦꯟ ꯐꯍꯟꯕ ꯍꯥꯏꯕꯁꯤ ꯃꯀꯣꯛ ꯐꯕ ꯃꯊꯧ ꯇꯥꯏꯌꯦꯕ꯫ ꯑꯩꯒꯤ ꯏꯃꯨꯡꯗꯣ ꯁꯦꯡꯅ ꯍꯥꯏꯔꯕꯗ ꯑꯩꯅ ꯏꯃꯨꯡꯁꯤꯃ ꯀꯟꯇ꯭ꯔꯣꯜ ꯇꯧꯗꯣꯏ ꯇꯥꯔꯗꯤ ꯃꯀꯣꯛꯇꯨꯅ ꯂꯣꯏꯅꯃꯛ ꯍꯦꯟꯗꯜ ꯇꯧꯗꯣꯏꯅꯦꯕ꯫ ꯂꯩꯔꯤꯕ ꯍꯧꯖꯤꯛ ꯇꯧꯅꯔꯛꯏꯕ ꯗꯤꯃꯥꯟ ꯃꯌꯥꯝꯁꯦ ꯌꯦꯡꯉꯨ, 35ꯅ ꯑꯥꯗ ꯂꯩꯍꯜꯂꯣ, ꯑꯗꯨ 25 ꯑꯗꯨ ꯊꯥꯡꯒꯠꯂꯛꯏ ꯃꯌꯥꯝꯁꯤꯅꯦꯕ ꯃꯆꯥꯗꯣ꯫ ꯑꯗꯨ ꯃꯀꯣꯛꯇꯨꯅ ꯃꯥꯒꯤ ꯀꯟꯇ꯭ꯔꯣꯜꯗꯣ ꯐꯖꯅ ꯇꯧꯗ, ꯑꯗꯨꯅ ꯃꯀꯣꯛꯁꯤꯅ ꯒ꯭ꯌꯥꯟ ꯇꯥꯗ꯭ꯔꯤꯉꯩ ꯑꯗꯨꯝ ꯁꯨꯃꯥꯏꯅ ꯆꯔꯥꯡꯅꯔꯒ ꯆꯅꯩꯅꯔꯒ ꯁꯤ ꯊꯝꯍꯜꯂꯤꯅꯦꯕ꯫ ꯁꯤꯁꯨ ꯄꯣꯂꯤꯇꯤꯛꯀꯤ ꯃꯣꯏ ꯒꯦꯝ ꯃꯈꯜ ꯑꯃꯅꯦꯕ, ꯃꯣꯏ ꯄꯣꯂꯤꯇꯤꯛꯁꯀꯤ꯫ ꯑꯗꯨꯅ ꯁꯨꯃꯥꯏꯅ ꯑꯗꯨꯝ ꯆꯅꯩꯅꯔꯒ ꯄ꯭ꯔꯖꯥ ꯃꯌꯥꯝꯁꯦ ꯉꯥꯎꯍꯜꯂ ꯂꯩꯍꯜꯂꯤꯅꯦꯕ꯫ ꯑꯗꯨꯒ ꯃꯣꯏꯅ ꯈꯜꯂꯤꯁꯦ ꯍꯌꯦꯡ ꯚꯣꯠ ꯃꯇꯝ ꯌꯧꯔꯛꯄꯗꯅ ꯄꯩꯁꯥ ꯍꯦꯛꯇ 5000 ꯄꯤꯔꯅꯤ, ꯃꯅꯤ ꯄꯤꯔꯅꯤ ꯍꯥꯏꯔꯒ ꯄꯨꯔꯥ ꯀꯥꯎꯊꯣꯛꯈꯤꯗꯣꯏꯅꯦꯕ꯫ ꯑꯩꯈꯣꯏꯗꯤ ꯀꯥꯎꯕꯁꯨ ꯊꯨꯏ, ꯃꯩꯇꯩꯅꯁꯨ ꯍꯦꯜꯂꯦꯕ ꯀꯥꯎꯕ ꯊꯨꯕꯁꯦ꯫ ꯑꯩꯈꯣꯏꯒꯤ ꯑꯋꯥꯕ ꯀꯥꯎꯕꯁꯦ ꯃꯩꯇꯩꯅ ꯈ꯭ꯋꯥꯏꯗꯩ ꯍꯦꯟꯕꯅꯦꯕ꯫ ꯑꯩꯈꯣꯏ ꯑꯩ ꯏꯁꯥꯃꯛꯁꯨ ꯉꯥꯏꯔꯦ, ꯈꯤꯇꯪ ꯀꯩꯅꯣꯝ ꯇꯧꯕꯗ ꯑꯩꯈꯣꯏꯅ ꯊꯣꯛꯈꯤꯕ ꯊꯧꯗꯣꯛꯀꯗꯣ ꯌꯧ ꯉꯁꯤꯁꯦ ꯇꯁꯦꯡꯅ ꯍꯥꯏꯔꯕꯗ ꯇꯔꯨꯛꯇꯨꯒꯤ ꯖꯤꯔꯤꯒꯤ ꯇꯔꯨꯛ ꯂꯩꯈꯤꯗꯕ ꯅꯨꯃꯤꯠꯇꯨꯒꯤ ꯅꯨꯃꯤꯠꯅꯦꯕ꯫ ꯀꯦꯟꯗꯜ ꯊꯥꯜꯂꯣ ꯇꯧꯔꯤꯅꯦꯕ꯫ ꯑꯗꯣ ꯑꯩꯈꯣꯏꯗꯤ ꯑꯗꯨ ꯍꯥꯏꯔꯒꯁꯨ ꯏꯃꯣꯁꯅꯦꯜ ꯆꯠꯂꯦ ꯈꯣꯠꯂꯦ ꯍꯥꯏꯅꯤ꯫ ꯑꯗꯨꯅ ꯑꯩꯈꯣꯏꯗꯤ ꯅꯤꯡꯁꯤꯡꯉꯨꯕꯗ ꯑꯗꯨꯝꯕ ꯃꯌꯥꯝꯗꯣ ꯑꯗꯨꯅ ꯈꯥꯡꯕꯁꯨ ꯉꯝꯗꯦ꯫ ꯑꯗꯨꯅ ꯃꯣꯏꯗ ꯉꯥꯡꯉꯁꯨ ꯃꯣꯏꯗꯤ ꯍꯧꯖꯤꯛ ꯀꯅꯥꯝꯇ ꯈꯜꯂꯝꯃꯣꯏ, ꯈꯪꯁꯨ ꯈꯪꯉꯝꯃꯣꯏ ꯃꯣꯏ ꯑꯩꯈꯣꯏ ꯃꯤꯍꯨꯠꯁꯤꯡꯗꯨꯅ꯫ ꯀꯅꯥꯒꯨꯝꯕ ꯑꯝꯇꯅ ꯉꯁꯤꯒꯤ ꯅꯨꯡꯉꯥꯏꯇꯕ ꯀꯔꯤ ꯐꯣꯡꯗꯣꯛꯀꯦ? ꯃꯤꯒꯤꯗꯤ ꯐꯣꯇꯣ ꯊꯦꯠ ꯊꯦꯠꯇꯅ ꯃꯌꯥꯝꯗ ꯋꯥꯔꯤ ꯁꯥ ꯂꯩꯕꯅꯤ꯫ ꯑꯩꯈꯣꯏ MLA ꯑꯝꯇꯅ ꯑꯗꯨ ꯇꯧꯕꯤꯕ꯭ꯔꯥꯕ? ꯂꯩꯈꯤꯗꯕ ꯃꯌꯥꯝꯗꯣ ꯑꯩꯈꯣꯏ ꯏꯆꯥ ꯏꯁꯨ ꯈꯣꯡꯕꯨ ꯀꯩꯅꯣꯅ ꯚꯤꯂꯦꯖ ꯚꯣꯂꯟꯇꯤꯌꯥꯔꯅ ꯀꯩꯅ ꯇꯧꯔꯒ ꯑꯩꯈꯣꯏ ꯇꯧꯖꯕ ꯅꯠꯇꯅ ꯀꯅꯥꯒꯨꯝꯕ ꯑꯃꯅ ꯑꯩꯈꯣꯏꯒꯤ ꯂꯩꯕ꯭ꯔꯥ? ꯃꯣꯏꯒꯤꯗꯤ ꯐꯖꯅ ꯐ꯭ꯔꯦꯝ ꯇꯧꯗꯅ ꯈꯣꯠꯇꯅ ꯃꯣꯏꯒꯤ MLA ꯐꯥꯎ ꯌꯥꯎꯅ ꯑꯗꯨꯝ ꯃꯃꯥꯡꯗ ꯋꯥ ꯉꯥꯡꯉꯝꯃꯤꯗꯨꯅꯤꯗꯅ꯫ ꯑꯗꯨꯅ ꯁꯤ ꯌꯥꯝ ꯈꯦꯠꯅꯩ꯫ ꯑꯗꯨꯅ ꯑꯩꯅ ꯍꯥꯏꯖꯩꯁꯤꯅꯤ꯫ ꯑꯗꯨꯅ ꯁꯤꯒꯤꯗꯤ ꯑꯩꯈꯣꯏ ꯄ꯭ꯔꯖꯥꯅ ꯒ꯭ꯌꯥꯟ ꯇꯥꯕ, ꯚꯣꯠ ꯊꯥꯗ ꯌꯥꯕ ꯆꯍꯤ 18ꯒꯤ ꯃꯊꯛꯇ ꯂꯩꯕꯅ ꯋꯥꯈꯜ ꯈꯟꯕ ꯃꯇꯝ ꯌꯧꯔꯦ ꯍꯥꯏꯕꯁꯤ, ꯂꯩꯕꯥꯛꯁꯦ ꯇꯨꯡꯒꯤ ꯐ꯭ꯌꯨꯆꯔ ꯚꯤꯖꯟ ꯎꯔꯒ ꯍꯥꯏꯕ ꯄꯣꯠꯇꯨꯅꯤ꯫ ꯑꯣꯀꯦ, ꯏꯃꯥ꯫ ꯃꯀꯣꯛꯅ ꯐꯠꯇ꯭ꯔꯤꯈꯩ, ꯃꯀꯣꯛꯅ ꯒ꯭ꯌꯥꯟ ꯇꯥꯗ꯭ꯔꯤꯈꯩꯗꯤ ꯁꯦꯝꯗꯣꯛꯄꯁꯦ ꯑꯗꯨꯝ ꯉꯝꯈꯤꯔꯣꯏ, ꯑꯗꯨꯝ ꯋꯥꯒꯅꯤ ꯍꯥꯏꯕ ꯋꯥꯐꯝꯗꯨꯅꯤ ꯏꯃꯥꯅ ꯊꯝꯕꯤꯔꯤꯁꯦ꯫ ꯑꯗꯨꯝ ꯌꯥꯝꯅꯃꯛꯁꯨ ꯆꯨꯝꯕ꯭ꯔꯥ ꯍꯥꯏꯅ ꯊꯝꯖꯒꯦ꯫ ꯍꯥꯏꯕꯗꯤ They are the representative of the people. ꯑꯩꯈꯣꯏ ꯃꯌꯥꯝꯁꯤꯒꯤ ꯃꯤꯍꯨꯠꯅꯤ, ꯃꯣꯏꯒꯤ ꯔꯦꯁꯄꯣꯟꯁꯤꯕꯤꯂꯤꯇꯤꯁꯤ ꯌꯥꯝꯅ ꯆꯥꯎꯏ꯫ ꯑꯗꯨꯅ ꯄ꯭ꯔꯖꯥꯁꯤꯡꯅ ꯑꯗꯒꯤꯗꯤ ꯑꯈꯪ ꯑꯍꯩꯁꯤꯡꯅ ꯗꯤꯁꯀꯁꯟꯒꯤ ꯐꯣꯔꯝꯁꯤꯡꯗ ꯑꯩꯈꯣꯏ ꯅꯩꯅꯕ, ꯑꯗꯒꯤꯗꯤ ꯍꯤꯟꯠ ꯃꯌꯥꯝ ꯑꯃ ꯄꯤꯕ, ꯑꯣꯏꯔꯛꯄ ꯌꯥꯕ ꯃꯌꯥꯝ ꯑꯃ ꯑꯩꯈꯣꯏ ꯁꯖꯦꯁꯟ ꯍꯥꯏꯇꯥꯔꯦ꯫ ꯑꯗꯨꯕꯨ ꯑꯦꯛꯁꯟꯗ ꯑꯣꯟꯊꯣꯔꯛꯄ ꯃꯇꯝꯗ ꯂꯦꯡ ꯑꯣꯠꯀꯗꯧꯔꯤꯕ, ꯃꯁꯤꯒꯤ ꯑꯆꯧꯕ ꯗꯥꯏꯇ ꯂꯧꯒꯗꯧꯔꯤꯕ ꯑꯦꯀꯥꯎꯟꯇꯦꯕꯜ ꯑꯣꯏꯕꯁꯤꯡꯁꯤꯅ ꯃꯁꯥ ꯃꯁꯥꯒꯤ ꯃꯊꯧꯗꯥꯡꯁꯤ ꯅꯤꯡꯊꯤꯅ ꯄꯥꯡꯉꯛꯇꯕ ꯇꯥꯔꯒꯗꯤ, ꯃꯁꯤꯗ ꯈ꯭ꯋꯥꯏꯗꯒꯤ ꯑꯋꯥꯕ ꯇꯥꯔꯤꯕ, ꯑꯩꯈꯣꯏꯒꯤ ꯐ꯭ꯔꯁꯇ꯭ꯔꯦꯇꯦꯠ ꯑꯣꯏꯕꯁꯤ ꯄ꯭ꯔꯖꯥꯅꯤ ꯍꯥꯏꯕ ꯇꯥꯔꯦ꯫ People are the one suffering the most. ꯑꯗꯨꯅ ꯉꯁꯤꯁꯨꯅꯤ ꯃꯁꯤꯒꯤ ꯆꯩꯅꯥꯁꯦ ꯑꯗꯨꯝ ꯐꯪꯉꯒ ꯂꯩꯕꯁꯤꯅ ꯄꯦꯟꯅꯗꯕ ꯑꯃꯗꯤ ꯑꯗꯨꯃꯛꯁꯨ ꯑꯣꯏꯔꯤ꯫ ꯑꯩ ꯏꯃꯥ, ꯑꯗꯨꯅ ꯍꯧꯖꯤꯛꯁꯤ ꯑꯩꯈꯣꯏꯒꯤ ꯀꯩꯅꯣꯁꯤꯗ ꯁꯔꯀꯥꯔ ꯁꯦꯝꯕꯒꯤ ꯄꯣꯠ ꯂꯥꯛꯑꯀꯥꯟꯗ, ꯁꯦꯝꯕ ꯉꯝꯗ꯭ꯔꯤꯁꯦ ꯀꯔꯤꯒꯤꯅꯣ? ꯂꯤꯗꯔꯁꯦ ꯈꯟꯕ ꯉꯝꯗ꯭ꯔꯕ꯭ꯔꯥ? ꯑꯗꯒꯤꯗꯤ ꯍꯥꯏ ꯇꯣꯉꯥꯟ ꯇꯣꯉꯥꯟꯕ ꯑꯈꯪ ꯑꯍꯩ ꯃꯌꯥꯝ ꯑꯃꯅ ꯑꯩꯈꯣꯏꯒꯤ ꯅꯩꯅꯕꯗ ꯊꯝꯕꯤꯕ ꯂꯤꯗꯔ ꯁꯦꯝꯕ ꯈꯟꯕ ꯉꯝꯗꯕꯒꯤ ꯅꯠꯇꯦ꯫ ꯑꯗꯨ ꯑꯣꯏ ꯇꯥꯔꯒꯗꯤ ꯁꯦꯟꯇꯔꯒꯤ ꯀꯔꯤ ꯑꯦꯖꯦꯟꯗꯥꯅꯣ ꯄꯨꯔꯤꯕ? ꯑꯗꯨꯗ ꯁꯥꯟꯅꯔꯤꯕ ꯏꯁꯇ꯭ꯔꯥꯇꯦꯖꯤꯁꯦ ꯀꯔꯤꯅꯣ ꯍꯥꯏꯕꯅꯆꯤꯡꯕ ꯃꯌꯥꯝ ꯑꯃ ꯍꯪꯉꯤ꯫ ꯑꯗꯨꯅ ꯁꯦꯟꯇꯔꯅ ꯁꯦꯝꯒꯦ ꯍꯥꯏꯔꯒꯗꯤ ꯈꯨꯗꯛꯇ ꯁꯦꯝꯕ ꯉꯝꯕꯅꯤ꯫ ꯑꯗꯨꯒ ꯑꯃꯨꯛ BJPꯒꯤ MLAꯁꯤꯡꯗꯒꯤ ꯁꯦꯟꯇꯔꯅ ꯑꯄꯥꯝꯕ ꯑꯩꯈꯣꯏꯒꯤ ꯌꯥꯅꯕ ꯂꯤꯗꯔ ꯑꯃ ꯈꯜꯂꯛꯑꯒꯗꯤ ꯑꯗꯨꯝ ꯁꯦꯝꯒꯅꯤ꯫ ꯑꯗꯨꯒ ꯑꯃꯨꯛ ꯔꯤꯁꯦꯟꯠꯂꯤ ꯑꯃꯨꯛ ꯊꯝꯈꯤꯕ ꯁꯦꯟꯇꯔ ꯈꯜꯂꯛꯇ ꯇꯥꯔꯒꯗꯤ ꯑꯩꯈꯣꯏ ꯃꯌꯥꯝꯅ ꯌꯥꯅꯔꯒ ꯁ꯭ꯄꯤꯀꯔꯁꯦ ꯑꯩꯈꯣꯏꯒꯤ ꯂꯤꯗꯔ ꯑꯣꯏꯅꯕ ꯍꯥꯏꯒꯅꯤ ꯍꯥꯏꯕꯅꯆꯤꯡꯕ ꯃꯌꯥꯝ ꯑꯃ ꯁꯨꯃꯥꯏꯅ ꯍꯥꯏꯇꯥꯔꯦ, ꯌꯥꯝꯅ ꯀꯟꯐ꯭ꯌꯨꯖꯤꯡ ꯑꯣꯏꯕ ꯄ꯭ꯔꯖꯥꯁꯤꯡꯗꯗꯤ ꯁꯤꯒꯨꯝꯕ ꯄꯣꯠꯁꯦ ꯍꯥꯏꯗꯅ ꯑꯗꯨꯝ ꯂꯩꯔꯀꯥꯟꯗ ꯑꯣꯏꯅ ꯍꯥꯏꯇꯥꯔꯦ, ꯀꯟꯀ꯭ꯂꯨꯖꯟꯗꯨꯗꯤ ꯖꯝꯞ ꯇꯧꯔꯛꯇꯕ ꯁꯤꯒꯤ ꯄꯣꯠ ꯑꯃꯈꯛꯁꯨ ꯑꯗꯨꯝ ꯂꯩꯔꯤ꯫ ꯑꯗꯨꯒ ꯀꯟꯐ꯭ꯂꯤꯛꯁꯤꯁꯨ ꯑꯗꯨꯝ ꯔꯤꯖꯣꯜꯞ ꯇꯧꯗꯕ, ꯑꯗꯨꯒ ꯅꯩꯅꯕꯁꯨ ꯃꯀꯣꯛꯇ ꯍꯧꯔꯒ ꯑꯗꯨꯝ ꯃꯅꯤꯡꯗ ꯑꯗꯨꯝ ꯍꯥꯟꯅꯒꯤ ꯃꯐꯝꯗꯨꯗ ꯄꯣꯞ ꯇꯥꯏꯅ ꯑꯗꯨꯝ ꯇꯧꯕ ꯂꯩꯕꯤ꯫ ꯑꯗꯨꯅ ꯍꯟꯗꯛꯀꯤꯁꯨ ꯑꯦꯅꯤ ꯁꯦꯟꯇꯔꯒꯤ ꯂꯤꯗꯔ ꯑꯃ ꯂꯥꯛꯄꯗ ꯍꯟꯗꯛꯀꯤ BL Santosh ꯃꯃꯥꯡꯒꯤ ꯅꯣꯕꯦꯝꯕꯔ ꯍꯧꯒꯠꯂꯛꯄ ꯑꯗꯨꯋꯥꯏꯗ ꯃꯥ ꯂꯥꯛꯄ ꯃꯇꯝꯗꯁꯨ ꯃꯃꯥꯡꯗꯁꯨ ꯑꯗꯨꯝ ꯀꯩꯗꯧꯔꯝꯒꯗꯅꯤ, ꯑꯃꯨꯛ ꯁꯦꯝꯃꯝꯕꯩ ꯁꯤꯒꯅꯦꯜ ꯄꯤꯔꯝꯒꯗ꯭ꯔꯥ, ꯁꯝꯕꯤꯠ ꯄꯇ꯭ꯔ ꯂꯥꯛꯄꯗꯁꯨ ꯁꯨꯃꯥꯏꯅ ꯁꯨꯝ ꯇꯧꯔꯒ ꯂꯥꯛꯑꯀꯥꯟꯗ ꯀꯔꯤꯝꯇ ꯐ꯭ꯔꯨꯠꯐꯨꯜꯗꯤ ꯑꯣꯏꯗꯕ, nothing is change at all ꯑꯁꯨꯃꯥꯏꯅ ꯂꯩ꯫ ꯑꯗꯨꯅ ꯂꯥꯛꯆꯅꯤꯡꯕꯁꯤ ꯃꯥ ꯍꯧꯖꯤꯛꯁꯦ ꯃꯅꯤꯄꯨꯔꯒꯤ ꯂꯩꯔꯤꯕ ꯐꯤꯕꯝꯁꯤꯗꯒꯤ ꯔꯤꯀꯕꯔ ꯇꯧꯔꯛꯅꯕꯒꯤꯗꯃꯛꯇ ꯃꯁꯤꯗꯩꯁꯤꯗ ꯂꯤꯗ ꯂꯧꯒꯗꯕ ꯃꯁꯤꯁꯦ ꯀꯅꯥꯅ ꯑꯩꯈꯣꯏꯒꯤ ꯏꯅꯤꯁꯤꯌꯦꯠ ꯇꯧꯒꯅꯤ? ꯂꯥꯛꯀꯗꯧꯔꯤꯕ ꯀꯣꯏꯁꯟꯁꯦ ꯍꯧꯖꯤꯛꯇꯤ ꯑꯗꯨꯝ ꯀ꯭ꯔꯤꯇꯤꯀꯦꯜ ꯑꯣꯏꯔꯝꯗꯅ, ꯄꯤꯄꯜ ꯑꯣꯐ ꯃꯅꯤꯄꯨꯔ ꯅꯠꯇ꯭ꯔꯦ ꯍꯥꯏꯔꯀꯥꯟꯗ ꯑꯩꯈꯣꯏꯒꯤ ꯄꯣꯂꯤꯇꯤꯛꯁꯁꯤꯕꯨ ꯃꯦꯅꯦꯖ ꯇꯧꯔꯤꯕ, ꯄꯣꯂꯤꯇꯤꯀꯦꯜꯁꯤꯕꯨ ꯃꯦꯅꯦꯖ ꯇꯧꯔꯤꯕ ꯑꯥꯗꯒꯤ ꯑꯩꯈꯣꯏꯒꯤ ꯁꯦꯟꯇꯔꯗꯒꯤ, ꯗꯦꯜꯂꯤꯗꯒꯤ ꯍꯥꯏꯇꯥꯔꯦ, ꯄꯣꯂꯤꯇꯤꯀꯦꯜ ꯃꯦꯅꯦꯖꯔ ꯍꯥꯏꯇꯥꯔꯦ, ꯀꯅꯥꯅ ꯑꯣꯏꯅꯤ ꯍꯥꯏꯕ ꯋꯥꯍꯪꯁꯦ ꯊꯣꯛꯂꯛꯑꯦ꯫ ꯀꯃꯥꯏꯅ ꯊꯝꯕꯤꯅꯤꯡꯉꯤꯕ? ꯁꯨꯕꯂꯥ, ꯁꯤꯗꯤ ꯇꯁꯦꯡꯅ ꯑꯩꯈꯣꯏꯅ ꯑꯩꯈꯣꯏꯒꯤ ꯀꯩꯅꯣ ꯇꯧꯁꯦ ꯍꯥꯏꯇꯥꯔꯒꯗꯤꯀꯣ, ꯑꯩꯈꯣꯏꯅ ꯄꯤꯄꯜ ꯑꯣꯐ ꯃꯅꯤꯄꯨꯔꯁꯤꯅ ꯑꯗꯨꯝ ꯇꯧ ꯉꯝꯅꯦꯕꯀꯣ꯫ ꯑꯗꯣ ꯑꯩꯅ ꯍꯥꯏꯖꯅꯤꯡꯉꯤꯁꯦ ꯑꯇꯩ ꯑꯗꯨꯅꯦ ꯑꯩꯅ ꯍꯥꯏꯁꯦ, ꯁꯦꯟꯇꯔꯗꯤ ꯐꯅ ꯍꯥꯏꯕ ꯋꯥꯗꯅꯤ, ꯃꯣꯏꯅ ꯁꯤꯒꯤ ꯄꯣꯠ ꯃꯌꯥꯝꯁꯦ ꯁꯤꯁꯨ ꯒꯦꯝ ꯑꯃꯅꯦꯕ ꯃꯣꯏꯅ ꯇꯧꯔꯤꯁꯦ꯫ ꯁꯤ ꯑꯩꯈꯣꯏ ꯅꯪꯁꯨ ꯍꯥꯏꯗ ꯀꯟꯐ꯭ꯌꯨꯁ, ꯑꯩꯈꯣꯏꯁꯨ ꯄ꯭ꯔꯖꯥ ꯀꯣꯛ ꯉꯥꯎꯔꯦ ꯍꯥꯏꯁꯦ꯫ ꯉꯥꯎꯍꯜꯂꯤꯅꯦꯕ ꯁꯤ ꯊꯑꯣꯏꯀꯤ꯫ ꯉꯥꯎꯍꯟꯕꯁꯦ ꯑꯗꯨꯝ ꯉꯥꯎꯍꯟꯅꯦꯕ ꯃꯣꯏꯗꯤ꯫ ꯀꯩꯅꯣꯗꯤ ꯃꯣꯏꯅ ꯑꯩꯈꯣꯏꯅ ꯂꯥꯟꯁꯦ ꯍꯦꯛ ꯍꯧꯔꯛꯄꯗ ꯑꯩꯈꯣꯏ ꯅꯤꯡꯁꯤꯡꯉꯣꯕ, ꯁꯦꯟꯇꯔꯒꯤ ꯑꯦꯖꯦꯟꯗꯥꯁꯦ ꯑꯇꯩ ꯅꯠꯇꯦ, ꯁꯨꯃꯥꯏ ꯁꯨꯃꯥꯏꯅ ꯇꯧꯗꯅ ꯁꯨꯝꯕ ꯃꯌꯥꯝꯁꯦ ꯃꯥꯒꯤ ꯖꯤꯑꯣ ꯄꯣꯂꯤꯇꯤꯛꯁꯅꯤ, ꯑꯗꯨꯅꯤ ꯑꯗꯥꯅꯤ ꯍꯥꯏꯗꯅ꯫ ꯍꯧꯖꯤꯛꯇꯤ ꯁꯦꯡꯅ ꯍꯥꯏꯕꯗ ꯑꯩꯈꯣꯏꯗ ꯁ꯭ꯋꯥꯏꯗ ꯁꯨꯝ ꯄꯨꯋꯥ ꯋꯥꯕꯗꯅꯦꯕ꯫ ꯁꯦꯟꯇꯔꯒꯤꯗꯤ ꯄ꯭ꯂꯥꯟꯁꯦ ꯍꯧꯖꯤꯛꯁꯨ ꯑꯗꯨꯝ ꯁꯛꯁꯦꯁ ꯑꯣꯏꯔꯤꯕꯀꯣ꯫ ꯑꯗꯨꯅ ꯃꯈꯣꯏꯒꯤꯗꯤ ꯑꯗꯨ ꯑꯩꯈꯣꯏꯅ ꯁꯤꯒꯤ ꯄꯣꯠꯁꯤ ꯃꯌꯥꯝꯁꯤꯗ ꯑꯩꯈꯣꯏꯅ ꯗꯤꯐꯦꯟꯁ ꯇꯧꯕꯗꯤ ꯑꯩꯈꯣꯏ ꯃꯌꯥꯝꯁꯤꯒ, ꯑꯗꯣ ꯑꯩꯈꯣꯏ ꯃꯌꯥꯝ ꯍꯥꯏꯗꯅ ꯑꯩꯈꯣꯏ ꯄ꯭ꯔꯖꯥꯁꯨ ꯍꯧꯖꯤꯛꯇꯤ ꯁꯦꯡꯅ ꯑꯩꯗꯤ ꯑꯩꯒꯤ ꯋꯥꯈꯜꯅꯤꯀꯣ, ꯃꯁꯤ ꯂꯥꯜꯂꯝꯕ ꯌꯥꯏ ꯅꯠꯇ꯭ꯔ ꯆꯨꯝꯃꯝꯕ ꯌꯥꯏ, ꯑꯩꯈꯣꯏꯒꯤ ꯂꯩꯔꯤꯕ ꯄ꯭ꯔꯖꯥ ꯃꯌꯥꯝꯁꯤꯁꯨ ꯅꯝꯄꯥꯛ ꯅꯝꯄꯥꯛ ꯂꯣꯏ ꯇꯥꯍꯜꯂꯕꯅꯦꯕ꯫ ꯁꯤ ꯂꯣꯏꯔꯕꯅꯦꯕ ꯃꯣꯏ ꯇꯧꯔ꯫ ꯑꯗꯨ ꯃꯇꯨꯡꯗ ꯄ꯭ꯔꯁꯤꯗꯦꯟ ꯔꯨꯜ ꯊꯝꯕ ꯋꯥꯅꯤ꯫ ꯄ꯭ꯔꯁꯤꯗꯦꯟ ꯔꯨꯜꯒꯁꯦ ꯇꯁꯦꯡꯅ ꯑꯩꯈꯣꯏꯅ ꯀꯅꯥꯝꯇꯅ ꯃꯇꯝꯗꯨꯗ ꯑꯩꯈꯣꯏꯅ ꯍꯣꯏ ꯌꯥꯝ ꯀ꯭ꯔꯤꯇꯤꯀꯦꯜ ꯑꯣꯏꯉꯥꯏ 2023ꯗꯒꯗꯤ ꯑꯩꯈꯣꯏ ꯂꯥꯎꯔꯝꯃꯤꯀꯣ꯫ ꯍꯥꯏꯕꯗꯤ ꯑꯩꯈꯣꯏꯒꯤ ꯀꯩꯅꯣꯅ, ꯑꯩꯈꯣꯏꯒꯤ CMꯅꯒ ꯃꯥꯏ ꯈꯣꯡ ꯈꯨꯠ ꯄꯨꯜꯂꯦ ꯑꯗꯨ ꯑꯗꯥ ꯁꯨꯝ ꯍꯥꯏꯔꯛꯄꯗꯨꯗꯗꯤ ꯀꯩꯅꯣ ꯁꯨꯃꯥꯏꯅ ꯂꯩꯔꯒꯗꯤ ꯌꯥꯔꯣꯏ꯫ ꯑꯗꯨ ꯑꯣꯏꯇꯥꯔꯗꯤ ꯄ꯭ꯔꯁꯤꯗꯦꯟ ꯔꯨꯜ ꯃꯃꯥꯡ ꯃꯃꯥꯡꯗ ꯇꯧꯈꯤꯕ ꯑꯩꯈꯣꯏꯒꯤ ꯄ꯭ꯔꯁꯤꯗꯦꯟ ꯔꯨꯜꯗꯨꯗ ꯑꯗꯨꯒꯨꯝꯕ ꯇꯧꯔꯒꯗꯤ ꯄ꯭ꯔꯖꯥꯁꯦ ꯈꯔ ꯀꯟꯕꯤꯒꯗ꯭ꯔꯥ ꯍꯥꯏꯕꯒꯤ ꯋꯥꯈꯜꯗ ꯍꯥꯏꯔꯨꯕꯩ ꯋꯥꯅꯦꯕ꯫ ꯑꯗꯨꯒ ꯍꯟꯗꯛꯀꯤ ꯑꯣꯏꯕꯗꯗꯤ ꯇꯁꯦꯡꯅ ꯄ꯭ꯔꯁꯤꯗꯦꯟ ꯔꯨꯜ ꯂꯥꯛꯄꯁꯤꯁꯨ ꯄ꯭ꯔꯖꯥꯒꯤ ꯀꯩꯅꯣ ꯅꯠꯇꯦꯕ, ꯃꯔꯥꯜ ꯑꯝꯇ ꯅꯠꯇꯦꯕ꯫ ꯃꯔꯝꯗꯤ ꯑꯩꯈꯣꯏꯗꯤ ꯁꯦꯡꯅ ꯃꯇꯝꯗꯨꯗ ꯈꯜꯂꯤꯁꯦ, ꯑꯦꯁꯦꯝꯕ꯭ꯂꯤꯗꯨꯅ ꯂꯥꯛꯑꯕ ꯃꯇꯝꯗꯨꯗ ꯑꯩꯈꯣꯏꯒꯤ ꯏꯆꯥ ꯈꯨꯟ ꯉꯥꯛꯄ ꯀꯩꯀꯩ ꯂꯩꯔꯤꯕ ꯃꯌꯥꯝꯁꯦ ꯃꯃꯥꯡꯗꯁꯨ ꯍꯥꯏꯔ ꯇꯥꯗ꯭ꯔꯒꯁꯨ ꯍꯟꯗꯛꯁꯦ ꯑꯃꯨꯛꯇꯪꯗꯤ ꯃꯣꯏꯅ ꯀꯩꯅꯣ ꯇꯧꯍꯜꯂꯒ ꯑꯩꯈꯣꯏꯒꯤ ꯕꯤꯜ ꯑꯃ ꯄꯥꯁ ꯇꯧꯍꯜꯂꯒ ꯍꯧꯖꯤꯛ ꯍꯧꯖꯤꯛ ꯌꯥꯝ ꯋꯥꯗꯅ ꯂꯩ, ꯑꯉꯥꯡꯃꯛꯇꯁꯨ ꯌꯥꯏꯉꯪꯄꯣꯛꯄꯤꯔꯣꯝꯗ NIN ꯑꯗꯨꯅ ꯇꯧꯋꯦꯅ ꯃꯌꯥꯝ ꯑꯃ ꯑꯩꯈꯣꯏꯁꯨ ꯆꯠꯂꯦꯕꯀꯣ꯫ ꯑꯗꯨꯏꯗꯨꯅ ꯃꯔꯝ ꯃꯌꯥꯝ ꯑꯣꯏꯕꯁꯤꯒꯤ ꯍꯌꯦꯡ ꯁꯨꯃꯥꯏꯅ ꯊꯣꯛꯂꯛꯄ ꯌꯥꯏ ꯍꯥꯏꯕꯒꯤ ꯑꯗꯨꯝꯕ ꯂꯣꯝꯗ ꯍꯥꯏꯒꯦ ꯇꯧꯒꯦ, ꯔꯤꯂꯤꯐ ꯀꯦꯝꯒꯤ ꯑꯣꯏꯔꯤꯕ ꯈꯣꯠꯂꯤꯕꯅ꯫ ꯑꯩꯈꯣꯏꯗꯤ ꯊꯨꯒꯥꯏꯕꯒꯤ ꯄꯣꯠꯁꯦ ꯈꯪꯗꯦ꯫ ꯃꯣꯏ ꯃꯁꯥꯃꯛꯁꯨ ꯇꯁꯦꯡꯅ ꯃꯇꯝꯗꯨꯗ ꯊꯨꯒꯥꯏꯅꯤ, ꯃꯣꯏ ꯀꯥꯏꯅꯤ ꯍꯥꯏꯕꯁꯤ ꯀꯩꯝ ꯈꯟꯗꯕꯅꯦ꯫ ꯃꯔꯝꯗꯤ ꯑꯗꯨꯒꯤ ꯍꯦꯛ ꯃꯃꯥꯡ ꯃꯃꯥꯡꯗ ꯃꯣꯏ ꯂꯝ ꯀꯣꯏꯕ ꯆꯠꯂꯨꯗꯅ ꯅꯥꯟꯊꯨꯕꯒ ꯌꯥꯎꯈꯤꯕ, ꯃꯣꯏ ꯏꯁꯤꯡꯗ ꯂꯨꯞꯄ ꯂꯩꯈꯤꯗꯅꯀꯣ꯫ ꯑꯗꯨꯝꯕ ꯃꯌꯥꯝꯗꯣ ꯂꯩꯈꯤꯕꯅꯤꯅ ꯁꯤ ꯃꯌꯥꯝꯁꯦ ꯇꯥꯍꯜꯂꯛꯄꯗꯤ ꯃꯤꯒꯤꯗꯤ ꯄ꯭ꯂꯥꯟꯗꯣ ꯑꯗꯨꯝ ꯃꯥꯏ ꯄꯥꯛꯏꯕ꯫ ꯑꯗꯨꯗꯅꯦꯕ ꯑꯩꯈꯣꯏꯅ ꯍꯥꯏꯅ, ꯀꯩꯒꯤꯅꯣꯗꯤ ꯍꯧꯖꯤꯛꯁꯦ ꯂꯩꯔꯤꯕ ꯃꯌꯥꯝꯁꯦ ꯌꯦꯡꯉꯨ, ꯍꯥꯏꯋꯦ ꯐꯪꯉꯦ, ꯃꯣꯏꯅ ꯑꯅꯤꯔꯛ ꯍꯥꯏꯕ ꯀꯩꯁꯨ ꯍꯥꯡꯗꯦ꯫ ꯇꯧꯒꯦꯅ ꯇꯧꯔꯤꯅꯦꯕ ꯁꯦ꯫ ꯇꯧꯒꯦꯅ ꯇꯧꯕ ꯄꯣꯠꯁꯤꯗ ꯑꯩꯈꯣꯏꯅ ꯍꯟꯗꯛ ꯊꯦꯡꯅꯕꯤꯌꯨ, ꯂꯣ ꯂꯩꯇ꯭ꯔꯕ꯭ꯔꯥ, MLAꯁꯤꯡꯁꯦ ꯑꯩꯈꯣꯏꯅ ꯁꯥꯎꯔꯤꯁꯦ ꯁꯨꯕ꯭ꯂꯥ, ꯇꯁꯦꯡꯅ ꯃꯣꯏꯕꯨ ꯅꯨꯡꯁꯤꯗꯦ, ꯃꯣꯏꯕꯨ ꯄꯥꯝꯗꯦ, ꯑꯗꯨꯅꯦ ꯍꯥꯏꯕꯒꯤ ꯅꯠꯇꯦꯕ꯫ ꯃꯊꯧꯗꯥꯡꯗꯣ ꯇꯧꯗꯕꯒꯤꯗꯃꯛꯇ ꯑꯩꯈꯣꯏꯅ ꯁꯥꯎꯕꯩ ꯋꯥꯅꯦꯕ꯫ ꯍꯧꯖꯤꯛꯁꯨ ꯉꯥꯏꯔꯦꯗꯅ, ꯃꯣꯏ ꯅꯍꯥꯟ ꯅꯠꯇ꯭ꯔꯣꯅꯦ, ꯁꯨꯒꯤ ꯃꯇꯥꯡꯗꯣ ꯃꯣꯏ ꯃꯁꯥꯅ ꯍꯥꯏꯈꯤꯕ ꯁꯨꯐꯧꯗ ꯑꯦꯛꯁꯇꯦꯟ ꯇꯧꯔꯛꯄꯗ ꯀꯩꯝꯇ ꯍꯥꯏꯕ ꯉꯝꯗꯦ ꯀꯣ꯫ ꯑꯗꯨꯗꯒꯤ ꯅꯦꯁꯅꯦꯜ ꯍꯥꯏꯋꯦꯁꯦ ꯅꯨꯃꯤꯠꯇꯨꯗ ꯑꯩꯈꯣꯏꯒꯤ ꯀꯦꯟꯗ꯭ꯔꯒꯤ MLAꯕꯨ ꯑꯣꯏꯔꯝꯒꯅꯤ, ꯍꯔꯥꯎꯗꯅ ꯅꯦꯁꯅꯦꯜ ꯍꯥꯏꯋꯦꯒꯤ ꯁꯨꯃꯥꯏꯅ ꯇꯧꯗꯣꯔꯦ ꯀꯥꯏꯅꯒ ꯚꯥꯏꯔꯦꯜꯒ ꯆꯠꯈꯤꯕ ꯂꯩꯕꯅꯦꯕꯀꯣ꯫ ꯑꯗꯨꯃꯥꯏꯅ ꯇꯧꯕ ꯃꯌꯥꯝ ꯑꯃ ꯂꯩꯔꯒ ꯉꯁꯤ ꯇꯧꯔꯛꯇꯕꯗ ꯑꯩꯅ ꯉꯥꯡꯊꯣꯛꯈꯤꯕ ꯋꯥꯁꯦ ꯑꯩꯒꯤ ꯏꯄꯥꯁꯤꯅ ꯇꯥꯕꯤꯔꯛꯇ꯭ꯔꯒꯗꯤ ꯑꯩꯈꯣꯏꯅ ꯀꯩꯗꯧꯕ ꯇꯥꯏ, ꯀꯔꯤ ꯄ꯭ꯔꯣꯕ꯭ꯂꯦꯝꯅꯣ ꯍꯥꯏꯕ ꯄꯣꯠꯇꯣ ꯃꯣꯏꯅ ꯁꯥꯟꯅꯔꯤꯁꯦ ꯍꯦꯟꯃꯜꯂꯦ ꯍꯥꯏꯕꯒꯤ, ꯑꯩꯈꯣꯏꯁꯦ ꯃꯃꯥ ꯃꯄꯥ ꯑꯃ ꯑꯣꯏꯅ ꯂꯩꯔꯨꯕꯅꯤꯅ ꯃꯣꯏꯅ ꯁꯨꯝ ꯊꯪꯅꯕ, ꯃꯣꯏꯅ ꯁꯨꯝ ꯄꯨꯡꯍꯥꯏꯗ ꯍꯥꯏ ꯌꯥꯒꯗ꯭ꯔꯥ ꯍꯥꯏꯕ ꯄꯣꯠꯇꯣ ꯊꯣꯛꯍꯟꯅꯤꯡꯕꯩ ꯋꯥꯅꯦꯕ꯫ ꯑꯗꯣ ꯁꯤꯒꯤ ꯄꯨꯝꯅꯃꯛꯁꯦ ꯁꯨꯕ꯭ꯂꯥ ꯍꯟꯗꯛꯀꯤꯁꯤꯅꯗꯤ ꯁꯣꯏ ꯑꯣꯏꯒꯗꯕ ꯃꯥꯟꯗꯦ꯫ ꯇꯧꯕꯇꯕꯨ ꯑꯩꯅ ꯍꯧꯖꯤꯛ ꯄꯥꯝꯖꯔꯤꯗꯤ ꯑꯩꯈꯣꯏꯒꯤ ꯂꯩꯕꯥꯛ ꯅꯤꯡꯕ ꯃꯌꯥꯝ ꯑꯃꯁꯨ ꯀꯣ, ꯑꯗꯩ ꯄ꯭ꯔꯖꯥ ꯃꯌꯥꯝ ꯇꯥꯁꯟꯃꯤꯟꯅꯕ, ꯑꯗꯨꯒ ꯑꯆꯧ ꯑꯐꯕ ꯑꯩꯈꯣꯏꯒꯤ ꯃꯇꯝ ꯃꯇꯝꯗꯨꯒꯤ 13 ꯑꯥꯒꯁ ꯇꯧꯔꯤꯕ, ꯑꯩꯈꯣꯏꯅ ꯈꯣꯡꯖꯣꯝ ꯗꯦ 23 ꯀꯩꯅꯣ ꯑꯦꯄ꯭ꯔꯤꯜ ꯇꯧꯔꯤꯕ ꯃꯌꯥꯝꯁꯦ, ꯁꯤꯒꯤ ꯅꯤꯡꯁꯤꯡ ꯃꯌꯥꯝꯁꯤꯒꯤ ꯑꯩꯈꯣꯏꯅ ꯇꯤꯀꯦꯟꯗ꯭ꯔꯖꯤꯠ ꯀꯃꯥꯏꯅ ꯁꯤꯒꯤ, ꯊꯪꯒꯥꯜ ꯖꯦꯅꯔꯦꯜ ꯀꯃꯥꯏꯅ ꯁꯤꯒꯤ ꯀꯥꯏꯁꯦ ꯑꯩꯈꯣꯏꯅ ꯂꯣꯏ ꯈꯪꯉꯤꯗꯅꯀꯣ꯫ ꯑꯗꯨꯒꯨꯝꯕ ꯃꯤꯒꯨꯝꯕꯁꯦ ꯑꯣꯏꯅ ꯊꯤꯃꯤꯟꯅꯕꯗ ꯑꯃꯠꯇ ꯑꯣꯏꯅ ꯂꯩꯕꯥꯛ ꯅꯤꯡꯕ ꯃꯌꯥꯝꯅꯁꯨ ꯄꯨꯟꯅ ꯇꯧꯃꯤꯟꯅꯕ꯭ꯔꯥ, ꯄ꯭ꯔꯖꯥ ꯃꯌꯥꯝꯁꯨ꯫ ꯃꯔꯝꯗꯤ ꯍꯧꯖꯤꯛꯁꯦ ꯑꯩꯈꯣꯏꯁꯦ ꯄ꯭ꯔꯖꯥꯁꯦ ꯒ꯭ꯌꯥꯟ ꯃꯦꯟ ꯑꯃ ꯇꯥꯗ꯭ꯔꯦꯕ꯫ ꯄ꯭ꯔꯖꯥꯁꯦ ꯒ꯭ꯌꯥꯟ ꯃꯦꯟ ꯇꯥꯗ꯭ꯔꯦꯗꯤ ꯍꯧꯖꯤꯛꯁꯦ ꯑꯄꯨꯕ ꯑꯃꯅ ꯍꯨꯝꯃ ꯍꯨꯝꯃꯒ ꯀꯣꯏꯄꯨ ꯄꯨꯕꯒꯤ ꯇꯥꯏꯞ ꯑꯃ ꯇꯧꯋꯦꯕ꯫ ꯑꯗꯨꯅ ꯐꯥꯖꯤꯟꯒꯗꯕꯁꯦ ꯂꯩꯔꯤꯕ CSO organisation ꯃꯌꯥꯝ ꯑꯃꯀꯣ, ꯍꯥꯏꯕꯗꯤ ꯂꯥꯟꯒꯤ ꯃꯇꯝꯗ ꯃꯌꯥꯝ ꯑꯃ ꯊꯣꯛꯈꯤꯗꯅ CSO ꯌꯥꯝꯃꯟꯈ꯭ꯔꯦ, ꯊꯋꯥꯟꯃꯤꯆꯥꯛ ꯃꯁꯤꯡ ꯊꯤꯕꯕꯨꯗꯤ CSO ꯃꯁꯤꯡ ꯊꯤꯕꯅ ꯍꯦꯟꯅ ꯋꯥꯔꯦ ꯀꯥꯏ ꯍꯥꯏꯈꯤꯕꯗꯣ, ꯑꯗꯨꯒꯨꯝꯕ ꯃꯌꯥꯝ ꯂꯩꯕꯥꯛꯀꯤꯅꯦ ꯈꯟꯕ ꯃꯌꯥꯝꯗꯨꯅ ꯍꯧꯖꯤꯛꯇꯤ ꯁꯤꯁꯨ ꯂꯥꯟꯊꯦꯡꯅꯕ ꯃꯈꯜ ꯑꯃꯅꯦꯕ꯫ ꯅꯣꯡꯃꯩꯈꯛ ꯀꯥꯞꯇꯕꯅ ꯂꯥꯟꯊꯦꯡꯅꯕ ꯅꯠꯇꯦꯕ꯫ ꯁꯤꯒꯤ ꯄꯣꯠꯁꯤꯗ ꯑꯩꯈꯣꯏꯅ ꯐꯝꯍꯟꯕ ꯃꯇꯝꯗ ꯅꯤꯇꯤ ꯅꯤꯌꯣꯝ ꯆꯨꯝꯕ ꯃꯌꯥꯝꯗꯣ ꯐꯝꯍꯜꯍꯧꯗꯕꯗꯒꯤ ꯉꯁꯤ ꯁꯤ ꯌꯧꯔꯛꯏꯅꯦꯕ꯫ ꯀꯣꯡꯒ꯭ꯔꯦꯁꯀꯤ ꯃꯇꯝꯗ ꯑꯃꯨꯛ ꯌꯥꯈꯤꯗ꯭ꯔꯦ, ꯅꯠꯇ꯭ꯔꯥ? ꯂꯣꯏ ꯁꯣꯏꯕ ꯌꯥꯕ ꯁꯣꯏꯈ꯭ꯔꯦ꯫ ꯁꯣꯏꯈ꯭ꯔꯕꯗꯨꯒꯤ ꯃꯇꯨꯡ ꯏꯟꯅ ꯑꯃꯨꯛ ꯑꯦꯁ ꯀꯣꯡꯒ꯭ꯔꯦꯁꯁꯦ ꯅꯨꯡꯉꯥꯏꯗꯧ ꯃꯥꯟꯗ꯭ꯔꯦꯅ ꯑꯃꯨꯛ ꯄ꯭ꯔꯖꯥꯅ ꯁꯤꯟꯒꯦꯅ ꯁꯤꯜꯂꯒꯗꯤ ꯑꯃꯨꯛ BJPꯁꯦ ꯑꯃꯨꯛ ꯁꯤꯟꯗꯅ ꯍꯥꯟꯅ ꯇꯪꯈꯥꯏ ꯀꯥꯔꯝꯕꯗꯣ ꯃꯄꯨꯡ ꯀꯥꯍꯟꯗꯅ ꯍꯟꯗꯛꯇꯤ ꯐꯨꯜ ꯃꯦꯖꯣꯔꯤꯇꯤꯕꯨ ꯑꯣꯏꯔꯤꯗꯨꯅꯦꯕ꯫ ꯑꯗꯨꯃꯥꯏꯅ ꯇꯧꯗꯅ ꯑꯩꯈꯣꯏꯅ ꯂꯣꯏꯅꯃꯛ ꯍꯧꯖꯤꯛꯁꯦ ꯑꯩꯈꯣꯏꯅ ꯂꯩꯕꯥꯛꯁꯦ ꯀꯥꯏꯍꯜꯂꯣꯏ ꯍꯥꯏ ꯇꯥꯔꯗꯤ ꯄ꯭ꯔꯖꯥ ꯑꯃꯁꯨꯡ ꯂꯩꯕꯥꯛ ꯅꯤꯡꯕꯅ ꯑꯃꯠꯇ ꯑꯣꯏꯕ ꯀꯥꯟꯗꯨꯗ ꯑꯩꯈꯣꯏ ꯊꯕꯛ ꯇꯧꯕ ꯉꯝꯒꯅꯤ꯫ ꯅꯠꯇ꯭ꯔꯒꯗꯤ ꯃꯁꯤꯒꯤ ꯃꯣꯏꯅ ꯇꯧꯔꯤꯕ ꯃꯌꯥꯝꯁꯤꯗ ꯑꯩꯈꯣꯏꯅ ꯁꯨꯝ ꯆꯠꯄ ꯂꯩ ꯇꯥꯔꯒꯗꯤ ꯑꯩꯈꯣꯏꯁꯦ ꯁꯣꯏꯗꯅ ꯑꯗꯨꯝ ꯃꯥꯡꯊꯔꯛꯀꯅꯦꯕ꯫ ꯑꯗꯨꯒ ꯁꯦꯟꯇꯔꯒꯤ ꯊꯣꯏꯗꯣꯛꯄꯗꯤ ꯑꯩꯗꯤ ꯍꯥꯏꯅ ꯁꯪꯕꯤꯙꯥꯟ, ꯃꯣꯏꯁꯨ ꯁꯪꯕꯤꯙꯥꯟꯒꯤ ꯋꯥꯡꯃꯗ, ꯍꯥꯏꯕꯗꯤ ꯚꯥꯔꯠꯀꯤ ꯁꯪꯕꯤꯙꯥꯟꯅ ꯂꯩꯖꯔꯤꯕꯗꯨꯒꯤ ꯋꯥꯡꯃꯗ ꯇꯧꯔꯛꯄ ꯄꯣꯠꯇꯨꯗꯤ ꯑꯩꯈꯣꯏꯅ ꯑꯥꯏꯟꯒꯤ ꯊꯣꯡ ꯂꯩꯔꯤꯀꯣ꯫ ꯑꯗꯨꯒꯨꯝꯕ ꯃꯌꯥꯝꯗ ꯑꯩꯈꯣꯏꯅ ꯊꯦꯡꯅꯕ ꯀꯩꯁꯨ ꯀꯥꯏꯗꯦꯕ꯫ ꯑꯗꯨꯝ ꯃꯈꯣꯏ ꯍꯟꯗꯛ ꯑꯩꯈꯣꯏꯅ ꯅꯦꯁꯅꯦꯜ ꯍꯥꯏꯋꯦꯒꯤ ꯇꯧꯕꯗ ꯏꯃꯥꯅ ꯑꯗꯨꯝ PLA ꯊꯥꯔꯤꯗꯨꯅꯦꯕ꯫ ꯊꯥꯔꯤꯗꯨꯅꯦꯗꯤ ꯑꯗꯣ ꯊꯥꯐꯝ ꯊꯣꯛꯄꯅꯦꯕ꯫ ꯃꯔꯝꯗꯤ ꯑꯩꯒꯤ ꯔꯥꯏꯠ, ꯑꯩꯒꯤ ꯍꯛꯇ ꯇꯧꯔꯛꯑꯒꯗꯤ ꯃꯁꯥꯅ ꯃꯗꯨ ꯊꯦꯡꯅꯐꯝ ꯊꯣꯛꯄꯅꯦ꯫ ꯑꯗꯨꯃꯥꯏꯅ ꯇꯧꯗꯅ ꯑꯩꯈꯣꯏꯒꯤ MLA ꯂꯩꯔꯤꯕ ꯃꯌꯥꯝꯅꯁꯨ ꯑꯩꯒꯤ ꯁ꯭ꯇꯦꯠꯅ ꯄꯨꯖꯒꯗꯕꯗ ꯃꯣꯏꯅ ꯈꯨꯠ ꯊꯤꯡꯖꯤꯜꯂꯒꯗꯤ, ꯃꯗꯨꯗ ꯁꯨꯝ ꯇꯧ ꯂꯩꯔꯒꯗꯤ ꯑꯩꯈꯣꯏꯒꯤ ꯃꯣꯏꯅ ꯁ꯭ꯇꯦꯟꯗꯣ ꯂꯧ ꯍꯥꯏꯕꯅꯦꯕ ꯑꯩꯈꯣꯏꯅ ꯍꯥꯏꯕꯗꯤ꯫ ꯑꯩꯈꯣꯏꯒꯤ ꯂꯩꯔꯤꯕ ꯃꯌꯥꯝꯁꯦ ꯑꯗꯣ ꯂꯧꯅꯤꯡꯗꯕꯒꯤ ꯄꯣꯠ ꯑꯣꯏꯅ ꯁꯨꯝ ꯇꯧ ꯂꯩꯔꯦꯀꯣ꯫ ꯁꯦꯡꯅ ꯍꯥꯏꯔꯕꯗ ꯃꯣꯏꯁꯦ ꯄ꯭ꯔꯖꯥꯒꯤ ꯊꯣꯏꯅ ꯈꯟꯕ, ꯂꯩꯕꯥꯛꯀꯤ ꯊꯣꯏꯅ ꯈꯟꯕ ꯃꯤ ꯑꯣꯏꯅ ꯎꯗ꯭ꯔꯦꯕ꯫ ꯑꯩꯅ ꯈꯟꯕꯗ ꯃꯣꯏꯁꯦ ꯊꯤꯀꯥ ꯈꯔ ꯆꯥꯎꯅ ꯂꯧꯍꯧꯕ, ꯀꯗꯥꯏꯗ ꯄ꯭ꯂꯣꯠ ꯑꯃ ꯂꯩꯁꯤꯒꯦ, ꯃꯗꯨꯒꯤ BOCꯗꯨꯅ ꯌꯣꯜꯂꯒꯗꯤ ꯑꯩꯅ ꯑꯃꯨꯛ ꯂꯩꯍꯧꯒꯦ ꯍꯥꯏꯕꯒꯤ ꯀꯣꯛꯂꯣꯝꯗ ꯑꯗꯨꯃꯥꯏꯅ ꯁꯨꯝ ꯍꯧꯖꯤꯛꯐꯥꯎꯁꯨ ꯂꯩꯔꯤꯕ ꯃꯥꯜꯂꯦꯕꯀꯣ꯫ ꯑꯗꯨꯅ ꯁꯨꯝꯕ ꯃꯌꯥꯝꯁꯤꯅ ꯁꯨꯝ ꯂꯩꯔꯒꯗꯤ ꯑꯩꯈꯣꯏꯁꯦ ꯁꯨꯝ ꯋꯥꯔꯛꯀꯅꯤ꯫ ꯑꯗꯨ ꯁꯦꯡꯅ ꯃꯣꯏꯒꯤ ꯅꯨꯄꯤ ꯑꯉꯥꯡꯗꯗꯤ ꯑꯝꯇ ꯁꯣꯛꯇꯦ꯫ ꯑꯩꯅ ꯍꯥꯏꯁꯦ, ꯊꯥ 8ꯒꯤ ꯑꯉꯥꯡ, ꯉꯁꯤꯁꯨ ꯑꯃꯨꯛ ꯍꯟꯅ ꯄꯜꯂꯝꯃꯤꯁꯤꯅꯤ꯫ ꯊꯥ 8ꯒꯤ ꯑꯉꯥꯡꯗꯣ ꯃꯥꯒꯤ ꯀꯔꯤ ꯃꯔꯥꯜꯅꯣꯕ? ꯑꯗꯨꯅꯦ ꯑꯩꯅ ꯍꯪꯉꯤꯁꯦ ꯃꯣꯏꯗ꯫ ꯃꯣꯏꯅ ꯉꯥꯛꯄꯤ ꯁꯦꯟꯕꯤꯅꯤ ꯍꯥꯏꯗꯅ ꯊꯥꯒꯠꯈꯤꯕ ꯃꯣꯏꯅ ꯊꯥ 8ꯒꯤ ꯑꯉꯥꯡꯐꯥꯎꯗ ꯍꯥꯠꯍꯜꯂꯛꯄ ꯉꯝꯃꯝꯕ ꯍꯥꯏꯕꯁꯦ, ꯃꯗꯨ ꯄꯥꯞ ꯑꯆꯧꯕꯗꯤ ꯄꯨꯗꯣꯏꯅꯦꯕ ꯃꯣꯏꯁꯦꯀꯣ꯫ ꯑꯩꯈꯣꯏꯕꯨꯗꯤ ꯍꯣꯏ ꯍꯥꯏꯖꯕ ꯇꯧꯖꯕꯩ ꯋꯥꯅꯤ, ꯑꯗꯣ ꯈꯪꯗꯦ, ꯃꯣꯏꯅ ꯁꯤꯗ ꯒ꯭ꯌꯥꯟ ꯇꯥꯔꯗꯤ ꯇꯥꯔꯦ꯫ ꯑꯗꯨꯒ ꯅꯣꯏꯒꯤ ꯕꯤ.ꯑꯦꯜ. ꯁꯟꯇꯣꯁꯅ ꯂꯥꯛꯄꯗꯗꯤ ꯀꯩꯁꯨ ꯊꯣꯏꯗꯣꯛꯄ ꯀꯥꯟꯅꯕ ꯇꯧꯅꯦꯕ ꯊꯥꯖꯗꯦ꯫ ꯃꯔꯝꯗꯤ ꯇꯧꯔꯣꯏꯅ ꯈꯜꯂ ꯇꯧꯗ꯭ꯔꯤꯕꯅꯦꯕ꯫ ꯇꯧꯔꯣꯏꯅ ꯈꯜꯂ ꯇꯧꯗꯕꯁꯦ ꯑꯩꯈꯣꯏꯅ ꯍꯥꯏꯅ ꯇꯧꯒꯗꯕꯅꯤ ꯍꯥꯏꯕ ꯄꯣꯠꯇꯣ ꯑꯩꯈꯣꯏꯅ ꯁꯤꯗꯒꯤ ꯑꯣꯏꯅ ꯇꯧꯔꯣ ꯍꯥꯏꯕꯅꯦꯕ, ꯃꯣꯏ ꯃꯌꯥꯝꯁꯦ ꯃꯥꯟꯅꯔꯒ꯫ ꯑꯗꯨꯒ ꯁꯤꯗ ꯁꯞꯄꯣꯔꯠ ꯇꯧꯅꯔꯤꯕ ꯃꯌꯥꯝ, ꯄꯥꯔꯇꯤ ꯃꯣꯏ ꯁꯞꯄꯣꯔꯠ ꯇꯧꯕ ꯌꯥꯎꯔꯤꯀꯣ, ꯑꯗꯨꯁꯨ ꯉꯥꯏꯔꯦ꯫ ꯑꯩꯈꯣꯏꯗꯤ ꯃꯣꯏꯒꯤ ꯄꯟꯕꯤꯔꯛꯇ꯭ꯔꯦ ꯍꯥꯏꯕꯒꯤ ꯇꯥꯏꯞꯇ ꯑꯗꯨꯝ ꯂꯩꯕ ꯈꯔꯁꯨ ꯂꯩꯔꯤꯕ꯫ BJPꯗ ꯁꯞꯄꯣꯔꯠ ꯇꯧꯕ ꯌꯥꯎꯔꯤ, ꯑꯗꯨꯗꯒꯤ ꯀꯣꯡꯒ꯭ꯔꯦꯁꯀꯤꯁꯨ ꯑꯗꯨꯝ ꯁꯞꯄꯣꯔꯠ ꯇꯧꯅꯕ ꯌꯥꯎꯅꯔꯤꯗꯅꯀꯣ꯫ ꯑꯗꯨꯅ ꯃꯌꯥꯝꯁꯦ ꯃꯁꯤꯒꯤ ꯇꯧꯔꯤꯕ ꯄꯣꯠꯁꯤꯅ ꯎꯁꯜꯂꯛꯑꯒꯗꯤ, ꯑꯩꯅ ꯍꯥꯏꯁꯦ, ꯑꯩꯒꯤ ꯁ꯭ꯇꯦꯟ ꯑꯃꯗꯤ ꯂꯧꯕ, BJP ꯀꯣꯡꯒ꯭ꯔꯦꯁꯇ ꯆꯩꯅꯈ꯭ꯔꯦ, ꯑꯩꯈꯣꯏꯗꯤ ꯅꯨꯡꯉꯥꯏꯔꯦꯗꯥꯅ ꯂꯩꯊꯣꯛꯄ ꯈꯔ MLA ꯈꯔ, ꯑꯩꯈꯣꯏꯒꯤ ꯄꯥꯔꯇꯤ ꯈꯔꯁꯨ ꯂꯩꯔꯤꯕ꯫ ꯍꯥꯏꯕꯗꯤ ꯑꯩꯈꯣꯏꯒꯤ ꯌꯧꯁꯤꯜꯂꯛꯇ꯭ꯔꯤꯕꯅꯤꯅ ꯑꯩꯈꯣꯏꯗꯤ ꯀꯟꯅ ꯍꯣꯠꯅꯍꯧꯔ ꯂꯣꯏꯔꯦ, ꯑꯩꯈꯣꯏ ꯑꯗꯨꯝ ꯂꯤꯡꯈꯠꯅꯕꯅ꯫ ꯑꯗꯣ MLAꯅ ꯃꯤꯅꯅꯦꯕ, ꯄꯥꯔꯇꯤꯅ ꯅꯠꯇꯦꯕꯀꯣ꯫ ꯑꯗꯨꯅ ꯂꯩꯔꯤꯕ ꯐꯝꯃꯤꯕꯁꯤꯅ, ꯁꯤ ꯁꯦꯡꯅ ꯍꯥꯏꯔꯕꯗ ꯑꯇꯣꯞꯄ ꯀꯩꯅꯣꯅꯁꯨ, NPPꯅꯁꯨ ꯇꯧꯕ ꯌꯥꯏꯅ꯫ ꯃꯣꯏꯁꯨ ꯉꯥꯡꯕ ꯌꯥꯏꯕ, ꯁꯛꯄ ꯌꯥꯏꯕ꯫ ꯃꯣꯏ, "ꯑꯦ, ꯅꯣꯏ ꯁꯤ ꯇꯧꯔꯒꯗꯤ ꯑꯩꯈꯣꯏꯗꯤꯅꯦ ꯅꯣꯏꯒ ꯄꯨꯜꯂ ꯆꯠ ꯂꯩ ꯉꯝꯄꯣꯠꯇꯦ, ꯅꯣꯏ ꯄꯥꯔꯇꯤꯗ ꯑꯩꯈꯣꯏꯅꯦ ꯇꯣꯛꯆꯔꯦ" ꯍꯥꯏꯕ ꯌꯥꯏꯕ ꯃꯣꯏꯁꯨ꯫ ꯃꯣꯏ ꯆꯣꯡꯁꯤꯜꯂꯦ꯫ JDUꯒꯗꯣ ꯑꯃ ꯂꯩꯔꯤꯕꯒꯗꯣ ꯑꯗꯨꯝ ꯊꯣꯛꯂꯛꯄ ꯌꯥꯔꯤꯑꯕ꯫ ꯑꯗꯣ ꯃꯣꯏꯁꯦ ꯂꯩꯇꯦ꯫ ꯑꯗꯨꯅ ꯇꯥꯛꯄꯗꯤ ꯑꯩꯈꯣꯏꯒꯤ ꯐ꯭ꯔꯟꯠ ꯂꯥꯏꯟꯗ ꯃꯣꯏ ꯊꯝꯃꯕꯅꯤꯅ ꯑꯩꯈꯣꯏꯗꯤ ꯃꯅꯤꯡꯗ ꯑꯗꯨꯝ ꯏꯟꯅꯔꯒ ꯑꯇꯣꯡꯕꯗ ꯆꯥꯍꯧꯔ ꯂꯣꯏꯔꯦ ꯍꯥꯏꯕ ꯃꯤꯗꯨꯅꯦꯕ ꯍꯧꯖꯤꯛ ꯂꯩꯔꯤꯕ ꯁ꯭ꯇꯥꯏꯜ ꯃꯌꯥꯝꯁꯦ꯫ ꯑꯗꯨꯅ ꯃꯁꯤ ꯃꯌꯥꯝꯁꯦ ꯑꯩꯈꯣꯏꯅ ꯃꯨꯊꯠꯄ ꯑꯃ ꯃꯊꯧ ꯇꯥꯏꯌꯦꯕ ꯀꯣ꯫ ꯁꯤꯒꯤ ꯃꯤꯔꯣꯜ ꯍꯥꯏꯇꯥꯔꯦ, ꯁꯤꯒꯤ MLA ꯃꯤꯔꯣꯜꯁꯦ ꯃꯨꯊꯠꯄ꯫ ꯉꯁꯤ ꯌꯦꯡꯉꯨ, ꯑꯩꯈꯣꯏꯒꯤ ꯅꯨꯄꯤꯃꯛꯇ ꯍꯥꯏꯔꯒꯁꯨ ꯑꯩꯈꯣꯏꯒꯤ ꯀꯩꯅꯣꯗ ꯀꯥꯔꯤꯕ, BJPꯒꯤ ꯀꯥꯔꯤꯕ, ꯑꯩꯈꯣꯏ ꯃꯃꯤꯡꯒ ꯄꯜꯂꯗꯤ ꯃꯣꯏꯗꯤ ꯁꯥꯎꯁꯨ ꯁꯥꯎꯕꯅꯤ꯫ ꯑꯣꯏꯅꯥꯝꯗ ꯀꯥꯔꯤꯕ, ꯀꯩꯅꯣꯗ ꯀꯥꯔꯤꯕ ꯃꯣꯏꯁꯦ NPP ꯑꯣꯏꯔꯝꯒꯅꯤ, ꯑꯣꯏꯅꯥꯝꯒꯤ ꯅꯂꯤꯅꯤ, ꯏꯆꯦꯃ ꯅꯂꯤꯅꯤ ꯀꯥꯏ ꯍꯥꯏꯗꯣ, ꯃꯣꯏ ꯀꯔꯤ ꯊꯣꯛꯂꯛꯀꯦꯕ? "ꯑꯦ, ꯅꯣꯏ ꯁꯨꯃꯥꯏꯅ ꯇꯧꯔꯒꯗꯤ ꯑꯩꯗꯤ ꯏꯆꯥ ꯀꯩꯅꯣ ꯇꯧꯔꯤꯕꯅꯤꯅꯅꯦ, ꯅꯣꯏꯒꯤ ꯀꯩꯅꯣꯗꯣ ꯅꯣꯏꯗ ꯁꯞꯄꯣꯔꯠ ꯇꯧꯕꯗꯣ ꯑꯩꯁꯨ ꯉꯝꯖꯔꯔꯣꯏ, ꯅꯣꯏꯒꯤ NPPꯁꯨ ꯉꯥꯏꯔꯦ, ꯅꯣꯏꯅ ꯁꯨꯃꯥꯏꯅ ꯁꯨꯝ ꯇꯧ ꯂꯩꯗꯣꯏ ꯇꯥꯔꯗꯤ ꯑꯩꯗꯤ ꯇꯣꯛꯆꯔꯒꯦꯅ" ꯍꯥꯏꯔꯒ ꯊꯣꯛꯂꯛꯄ ꯃꯃꯥ ꯑꯝꯇꯕꯨ ꯌꯥꯎꯗꯦꯕ꯫ ꯑꯩꯈꯣꯏꯒꯤ ꯃꯣꯏ KBꯁꯨ ꯉꯥꯏꯔꯦ, ꯅꯠꯇ꯭ꯔꯥ? ꯃꯣꯏ BJP ꯑꯗꯨꯝ ꯇꯧꯔꯤꯕ꯫ ꯑꯗꯨ ꯑꯣꯏ ꯇꯥꯛꯄꯗꯤ ꯇꯁꯦꯡꯅ ꯅꯨꯄꯤ ꯑꯣꯏꯕꯒꯤ ꯄꯣꯠꯅꯐꯥꯎꯗ ꯑꯗꯨ ꯀꯩꯝꯇ ꯂꯧꯗꯕ ꯍꯥꯏꯕꯁꯦ ꯃꯣꯏꯒꯤ, ꯑꯗꯨꯅ ꯄꯨꯊꯣꯛꯄ ꯇꯥꯔꯒꯁꯨ ꯁꯨꯝꯕ ꯅꯨꯄꯤꯗꯤ ꯄꯨꯊꯣꯛꯄꯗꯁꯨ ꯀꯥꯟꯅꯗꯦ ꯍꯥꯏꯕ ꯄꯣꯠꯇꯨꯅꯦꯕ꯫ ꯃꯔꯝꯗꯤ ꯂꯩꯕꯥꯛꯁꯤꯅ ꯁꯨꯝꯕ ꯊꯥ 8 ꯀꯩꯅꯣꯗ ꯑꯉꯥꯡꯗꯣ ꯃꯥꯏ ꯃꯆꯥ ꯃꯁꯨ ꯑꯣꯏꯔꯝꯃꯒꯗꯤ, ꯍꯥ? ꯆꯍꯤ 6ꯀꯤ ꯑꯉꯥꯡꯗꯣ ꯀꯔꯤ ꯈꯪꯒꯦꯕ ꯃꯣꯏ? ꯃꯣꯏꯅ ꯄꯥꯟꯕ ꯁꯔꯀꯥꯔꯗꯨꯗꯅꯦꯕ ꯊꯣꯛꯂꯛꯏꯕ ꯄ꯭ꯔꯣꯕ꯭ꯂꯦꯝ ꯃꯌꯥꯝꯁꯦ꯫ ꯑꯗꯨ ꯑꯣꯏꯇꯥꯔꯗꯤ ꯑꯗꯨꯃꯥꯏꯅ ꯊꯣꯛꯈ꯭ꯔꯒꯗꯤ ꯃꯣꯏꯁꯨ ꯄꯥꯞ, ꯃꯃꯥ ꯑꯃ ꯑꯣꯏꯅ ꯃꯣꯏꯁꯨ ꯄꯥꯞ ꯄꯨꯗꯣꯏꯅꯤꯅꯦ꯫ ꯁꯤ ꯁꯤꯈꯤꯕ ꯏꯆꯥ ꯏꯁꯨ ꯃꯌꯥꯝ, ꯈꯨꯟ ꯉꯥꯛꯄ ꯃꯇꯝꯗꯨꯗ ꯇꯧꯔꯛꯏꯕ ꯃꯌꯥꯝꯗꯣ꯫ ꯃꯣꯏꯗꯤ ꯃꯅꯨꯡꯗ ꯐꯝꯃꯤꯕ ꯃꯤꯅꯦꯕ꯫ ꯃꯅꯨꯡꯗꯨꯗ ꯐꯝꯕ ꯃꯤ ꯃꯣꯏꯅ ꯀꯔꯤꯒꯤꯗꯃꯛꯇ ꯑꯗꯨ ꯈꯪꯕ ꯉꯝꯗ꯭ꯔꯤꯅꯣꯕ? ꯍꯥꯏꯔꯨꯔꯒ ꯑꯩꯈꯣꯏꯗꯤ MLAꯅꯤ, ꯀꯩꯝ ꯈꯪꯖꯗꯦ, ꯃꯣꯏ ꯀꯦꯕꯤꯅꯦꯠꯅ, ꯀꯦꯕꯤꯅꯦꯠꯅ ꯂꯧꯔꯒꯁꯨ MLAꯒꯤ ꯀꯩꯅꯣꯁꯨ ꯌꯥꯝꯅ ꯔꯦꯁꯄꯣꯟꯁꯤꯕꯤꯂꯤꯇꯤꯁꯨ ꯌꯥꯝ ꯆꯥꯎꯅ ꯂꯩꯅ꯫ ꯃꯣꯏ 12ꯗꯨꯅ ꯔꯟ ꯇꯧꯋꯦ ꯍꯥꯏꯕꯅꯦꯕ ꯒꯣꯔꯃꯦꯟꯗꯨꯗꯤ, ꯃꯤꯅꯤꯁꯇꯔ 12ꯗꯨꯅ꯫ ꯇꯧꯕꯇꯕꯨ ꯉꯁꯤ ꯃꯤꯅꯤꯁꯇꯔ ꯕꯤꯔꯦꯟꯒꯤ ꯃꯇꯣꯟꯗꯒꯤ ꯅꯠꯇꯦꯕ, ꯐꯣꯔꯃꯔ ꯃꯤꯅꯤꯁꯇꯔ ꯕꯤꯔꯦꯟ ꯃꯇꯪꯗꯒꯤ ꯃꯔꯥꯜ ꯅꯠꯇꯦꯕ, ꯂꯩꯔꯤꯕꯗꯨꯗ 12 ꯐꯝꯃꯤꯗꯨꯒꯤ ꯑꯄꯨꯟꯕꯒꯤ ꯃꯔꯥꯜꯅꯦꯕ꯫ ꯒꯣꯔꯃꯦꯟ ꯁꯥꯔ ꯃꯣꯏ ꯁꯦꯝꯃꯤꯟꯅꯔꯤꯕ ꯃꯣꯏ 12ꯗꯨꯅ ꯔꯦꯁꯄꯣꯟꯁꯤꯕꯤꯂꯤꯇꯤ ꯂꯧꯕ ꯉꯝꯗꯕꯗꯒꯤꯅꯦꯕ ꯉꯁꯤ ꯊꯣꯛꯈꯤꯕ ꯊꯧꯗꯣꯛꯁꯦ꯫ ꯑꯗꯣ MLA ꯃꯣꯏꯁꯨ ꯏꯟꯅꯔꯤꯕꯅꯦꯕ꯫ ꯑꯗꯣ MLA ꯃꯔꯥꯜ ꯂꯩꯇꯦ ꯍꯥꯏꯔꯨꯔꯒ, "ꯑꯁ, ꯑꯩꯈꯣꯏꯗꯤ MLAꯅꯤ, ꯎꯄꯥꯏ ꯂꯩꯇꯦ" ꯍꯥꯏꯅꯤ, ꯑꯣꯄꯣꯖꯤꯁꯟꯁꯨ ꯉꯥꯏꯔꯦ, "ꯑꯩꯈꯣꯏꯗꯤ ꯀꯩꯝ ꯎꯄꯥꯏ ꯂꯩꯇꯦ" ꯉꯥꯛꯇꯅꯤ꯫ ꯌꯥꯝ ꯂꯥꯟꯖꯗꯕ ꯉꯥꯛꯇꯅꯤ ꯍꯧꯖꯤꯛ ꯑꯣꯏꯔꯤꯁꯦ ꯃꯣꯏꯁꯦ꯫ ꯍꯧꯖꯤꯛ ꯄꯨꯔꯥ ꯂꯥꯟꯖꯗꯕꯅꯤꯉꯣ ꯂꯣꯏꯅꯃꯛꯁꯦ, ꯃꯣꯏ ꯂꯩꯔꯤꯕ ꯃꯌꯥꯝꯁꯦ꯫ ꯑꯣꯄꯣꯖꯤꯁꯟꯒꯤ ꯃꯉꯥꯁꯨ ꯉꯥꯏꯔꯦ, "ꯑꯩꯈꯣꯏꯗꯤ ꯍꯥꯏꯕ ꯌꯥꯕ ꯍꯥꯏꯔꯤ ꯇꯧꯔꯤ, ꯑꯩꯈꯣꯏꯗꯤ ꯀꯩꯝꯇ ꯎꯄꯥꯏ ꯂꯩꯇꯦ" ꯍꯥꯏ ꯂꯩꯗꯣꯏꯅꯦꯕ꯫ ꯍꯧꯖꯤꯛ ꯌꯦꯡꯉꯨ, ꯃꯣꯏ ꯃꯣꯏꯒꯤ ꯃꯁꯥ ꯃꯁꯥꯒꯤ ꯀꯩꯅꯣꯗ ꯆꯪꯁꯤꯜꯂꯒ ꯅꯦꯛꯁꯀꯤ ꯚꯤꯖꯟ ꯎꯔꯤꯕ, ꯃꯣꯏ ꯚꯣꯠꯀꯤꯗꯤ ꯚꯤꯖꯟ ꯎꯔꯤꯕ ꯃꯣꯏꯅ ꯍꯧꯖꯤꯛꯁꯦ꯫ ꯍꯥ, ꯉꯁꯤ ꯍꯤꯡꯉꯤꯕ, ꯁꯤꯔꯤꯕ, ꯅꯥꯔꯤꯕ, ꯔꯤꯂꯤꯐ ꯀꯦꯝꯞꯇ ꯍꯟꯗꯣꯛꯎ, ꯑꯩꯒꯤ ꯆꯥꯛꯊꯨꯡ ꯆꯦꯡꯐꯥꯎꯒꯤ ꯃꯃꯜ ꯌꯥꯎꯗ꯭ꯔꯦ ꯍꯥꯏꯕꯁꯤꯒꯤꯗꯤ ꯃꯣꯏꯅ ꯚꯤꯖꯟ ꯎꯕꯤꯗꯦꯕ꯫ ꯃꯁꯤꯅꯦꯕ ꯑꯩꯅ ꯊꯋꯥꯏ ꯌꯥꯝ ꯅꯨꯡꯉꯥꯏꯇ꯭ꯔꯤꯁꯦ꯫ ꯃꯣꯏꯒꯤ ꯇꯨꯡꯒꯤ ꯚꯤꯖꯟ ꯀꯩꯗ ꯎꯏ? ꯚꯣꯠ ꯂꯥꯛꯇꯣꯔꯦ, ꯑꯗꯨ ꯑꯣꯏꯇꯥꯔꯗꯤ ꯑꯩ ꯀꯩꯅꯣ ꯇꯧꯍꯧꯗ ꯌꯥꯗꯦ, ꯅꯗꯣꯝꯂꯣꯝꯗ ꯗ꯭ꯔꯃꯥ ꯇꯧ ꯂꯩꯌꯦꯕ꯫ ꯈꯔ ꯈꯣꯡꯕꯥꯟ ꯈꯔ ꯇꯧꯁꯟꯅꯅꯤ, ꯂꯝꯕꯤ ꯈꯔ ꯁꯦꯝꯖꯤꯟꯅꯅꯤ꯫ ꯑꯗꯨ ꯚꯤꯖꯟꯁꯦ ꯄꯨꯔꯥ ꯑꯣꯟꯅ ꯇꯩꯅ꯫ ꯃꯣꯏ ꯄꯪꯕꯒ ꯅꯠꯇꯦꯕ, ꯃꯣꯏ ꯌꯥꯝ ꯁꯤꯡꯉꯦꯕ ꯃꯣꯏꯅ ꯇꯧꯔꯤ ꯄꯣꯠꯁꯦ꯫ ꯀꯩꯒꯤꯅꯣꯗꯤ ꯄ꯭ꯔꯖꯥ ꯑꯩꯈꯣꯏꯁꯤꯅꯦꯕ ꯌꯥꯝ ꯄꯪꯉꯤꯁꯦ꯫ ꯑꯗꯨꯒꯨꯝꯕꯗ ꯈꯔꯗ ꯑꯩꯈꯣꯏ ꯊꯥꯖ ꯂꯩꯔꯦꯕ꯫ ꯍꯥꯏꯔꯒ ꯍꯥꯏꯗꯣꯏꯅꯦ, ꯑꯣꯄꯣꯖꯤꯁꯟ ꯊꯣꯛꯂꯛꯑꯅꯦꯕ, "ꯑꯁ, ꯑꯩꯈꯣꯏꯗꯤ ꯍꯥꯏꯕ ꯌꯥꯕ ꯍꯥꯏꯔꯦ, ꯂꯥꯎꯕ ꯌꯥꯕ ꯂꯥꯎꯔꯦ, ꯈꯣꯡꯕ ꯌꯥꯕ ꯈꯣꯡꯉꯦ, ꯑꯩꯈꯣꯏꯗꯤ ꯃꯉꯥꯈꯛꯅꯤ, ꯀꯔꯤ ꯇꯧꯔꯨꯗꯣꯏꯅꯣꯅ" ꯑꯗꯨ ꯑꯗꯨꯝ ꯍꯥꯏ ꯂꯩꯗꯣꯏꯅꯦꯕ ꯃꯣꯏꯗꯤ꯫ ꯃꯣꯏꯅ ꯑꯗꯨꯗꯅꯦ ꯃꯣꯏꯅ ꯑꯃꯨꯛ ꯁꯥꯟꯅꯔꯒ ꯗ꯭ꯔꯃꯥ ꯑꯃꯨꯛ ꯈꯣꯝ ꯂꯩꯔꯤꯁꯤꯅ꯫ ꯑꯗꯩ ꯀꯣꯡꯒ꯭ꯔꯦꯁ, ꯀꯩꯅꯣ, BJPꯒꯤꯅ ꯃꯉꯥꯏꯔꯦ, "ꯑꯁ, ꯑꯩꯈꯣꯏꯗꯤ ꯁꯁꯄꯦꯟꯗ ꯊꯝꯕꯤꯔꯦ, ꯑꯩꯈꯣꯏꯗꯤ ꯀꯩꯝ ꯎꯄꯥꯏ ꯂꯩꯇ꯭ꯔꯦ, ꯄꯥꯔꯇꯤꯅ ꯂꯤꯗꯔꯅ ꯇꯧꯔꯛꯄꯗꯨꯅ ꯇꯧꯗꯣꯏꯅꯤ, ꯑꯗꯨꯗꯩ ꯅꯠꯇ꯭ꯔꯒ ꯑꯗꯨ ꯂꯥꯛꯇꯣꯏꯅꯤ"꯫ ꯁꯤꯅꯦꯕ ꯃꯣꯏꯅ ꯇꯧꯔꯤꯕ ꯗ꯭ꯔꯃꯥꯁꯦ꯫ ꯑꯗꯨꯒ ꯃꯥꯏ ꯃꯥꯏ ꯃꯔꯝꯗꯗꯤ ꯏꯅꯣꯒ꯭ꯔꯦꯁꯟ ꯇꯧꯗꯅ, ꯄ꯭ꯔꯖꯥ ꯈꯣꯝꯗꯅ, ꯚꯣꯠꯀꯤ ꯇꯌꯥꯔꯤꯗꯤ ꯇꯧꯔꯤꯕ, ꯉꯝꯕꯨ ꯉꯝꯃꯦ ꯃꯣꯏ ꯊꯃꯣꯏꯁꯤꯡꯗꯣ, ꯉꯛꯄꯨ ꯉꯛꯏꯅꯦ ꯑꯩꯗꯤ꯫ ꯁꯣꯝꯗꯅ ꯂꯨꯄꯥ ꯄꯩꯁꯥ ꯃꯌꯥꯝ ꯍꯟꯗꯣꯛꯇꯅ 100 ꯐꯪꯒꯗꯕ ꯅꯣꯡꯃꯒꯤꯗꯨꯗ ꯑꯗꯨ ꯇꯧꯗ꯭ꯔꯦ, ꯑꯗꯥ ꯇꯧꯗ꯭ꯔꯦ, ꯀꯞꯄ ꯂꯥꯎꯕ ꯈꯣꯡꯕ ꯇꯧꯗꯅ ꯇꯧꯔꯤꯕ ꯃꯌꯥꯝꯁꯦ ꯀꯌꯥꯝꯇ ꯎꯗꯕꯤꯅꯦꯕ ꯃꯣꯏꯅ ꯇꯧꯔꯤꯁꯦ꯫ ꯏꯅꯣꯒ꯭ꯔꯦꯁꯟ ꯑꯃ ꯇꯧꯔꯒ ꯑꯗꯨꯝ ꯂꯩꯕꯤꯅꯦꯕ, ꯍꯥꯏꯔꯒ ꯀꯩꯅꯣ, ꯁꯪ ꯁꯪꯒꯥꯔꯦꯒ, ꯑꯗꯨ ꯇꯧꯔꯦꯒ, ꯑꯗꯨꯂꯣꯝ ꯂꯣꯏ ꯀꯨꯝꯊꯔ ꯂꯩꯈ꯭ꯔꯕꯅꯦ ꯍꯧꯖꯤꯛ꯫ ꯄꯨꯔꯥ ꯁꯤꯗꯤ ꯁꯨꯔꯕ꯭ꯂꯥ ꯂꯣꯏꯔꯕꯅꯦ ꯑꯩꯅ ꯍꯥꯏꯁꯦ꯫ ꯁꯤꯅ ꯃꯔꯝ ꯑꯣꯏꯔꯒ ꯑꯩꯅ ꯍꯥꯏꯁꯦ, ꯂꯩꯕꯥꯛ ꯅꯤꯡꯕ ꯑꯃꯁꯨꯡ ꯄ꯭ꯔꯖꯥ ꯃꯤꯌꯥꯝꯅ ꯑꯃꯠꯇ ꯑꯣꯏꯅ ꯂꯩꯃꯤꯟꯅꯔꯀꯥꯟꯗꯨꯗ ꯑꯩꯈꯣꯏ ꯏꯔꯝꯗꯝ ꯀꯟꯕ ꯉꯝꯒꯅꯤ꯫ ꯑꯗꯨꯒ ꯁꯤꯒꯨꯝꯕꯁꯤ ꯁꯨꯝ ꯁꯨꯝ ꯊꯥꯗꯣꯛ ꯂꯩꯔꯒꯗꯤ ꯑꯩꯈꯣꯏ ꯅꯣꯡꯃ ꯅꯣꯡꯃꯒꯤ ꯃꯔꯥꯏ ꯆꯠꯊꯔꯛꯇꯅ ꯍꯌꯦꯡ ꯑꯩꯈꯣꯏꯁꯦ ꯀꯗꯥꯏꯗ ꯍꯤꯡꯗꯣꯏꯅꯣ ꯍꯥꯏꯕ ꯑꯩꯈꯣꯏ ꯇꯝꯕ ꯉꯝꯃꯛꯑꯣꯏꯕ꯫ ꯂꯩꯕꯥꯛ ꯀꯥꯏꯕ ꯍꯥꯏꯕꯁꯦ, ꯀꯥꯏꯕꯗꯤ ꯇꯁꯦꯡꯅ ꯑꯩꯒꯤ ꯋꯥꯈꯜꯗꯗꯤ ꯀꯥꯏꯔꯦꯅ ꯈꯜꯂꯦꯕ꯫ ꯃꯔꯝꯗꯤ ꯇꯣꯉꯥꯟ ꯇꯣꯉꯥꯟꯅ ꯂꯩꯅꯔꯦ꯫ ꯂꯥꯛꯏꯕ ꯁꯦꯟꯇ꯭ꯔꯦꯜ ꯐꯣꯔꯁ ꯃꯌꯥꯝꯗꯨꯅꯁꯨ ꯄ꯭ꯔꯣꯇꯦꯛꯁꯟ ꯇꯧꯔꯒ ꯕꯐꯔ ꯖꯣꯟꯁꯨ ꯂꯧꯊꯣꯛ ꯉꯝꯗꯦ꯫ ꯀꯔꯤ ꯑꯩꯅ ꯈꯪꯅꯤꯡꯉꯤꯁꯦ, ꯍꯧꯖꯤꯛ ꯈꯔ ꯏꯪꯊꯔꯤꯁꯤ ꯀꯔꯤꯅꯣ ꯁꯤꯅꯤꯗ꯫ ꯅꯣꯡꯃꯩ ꯀꯥꯞꯍꯟꯗꯕ ꯑꯗꯨꯗꯤ MP vote ꯇꯧꯔꯝꯗꯥꯏꯗ ꯊꯥ 2 ꯅꯣꯡꯃꯩ ꯀꯥꯞꯇ꯭ꯔꯤꯗꯨꯗꯤ? ꯍꯥ? ꯀꯥꯞꯄ꯭ꯔꯣ ꯀꯥꯞꯇꯕ꯭ꯔꯣ ꯑꯝꯇ ꯍꯥꯏꯌꯨꯅꯦ꯫ ꯀꯥꯞꯇꯦꯀꯣ꯫ ꯃꯣꯏꯅ ꯀꯥꯞꯍꯟꯅꯤꯡꯗꯗꯤ ꯀꯥꯞꯇꯦꯕ꯫ ꯍꯧꯖꯤꯛꯁꯨ ꯑꯗꯨ ꯁꯦꯝ ꯒꯣꯔꯃꯦꯟ ꯄꯥꯜꯂꯦ, ꯒꯣꯚꯔꯅꯔꯅ ꯄꯥꯜꯂꯦ, ꯍꯧꯖꯤꯛ ꯄ꯭ꯔꯁꯤꯗꯦꯟ ꯔꯨꯜ ꯂꯩꯔꯦ꯫ ꯑꯗꯣ ꯅꯣꯡꯃꯩ ꯈꯛꯇꯅꯦꯕ ꯀꯥꯞꯇ꯭ꯔꯤꯁꯦ꯫ ꯃꯣꯏꯅ ꯑꯣꯔꯗꯔ ꯄꯤꯔꯤꯕ ꯅꯦꯁꯅꯦꯜ ꯍꯥꯏꯋꯦꯁꯦ, ꯁꯤꯗ ꯃꯤ ꯆꯠꯄ ꯉꯝꯗ꯭ꯔꯤꯕ꯫ ꯍꯥꯏꯔꯨꯔ ꯁꯦꯀ꯭ꯌꯨꯔꯤꯇꯤꯅ ꯌꯣꯝꯕ ꯆꯠꯄ ꯍꯥꯏ꯫ ꯑꯩꯕꯨ ꯁꯨꯠꯀꯦꯁꯇ ꯍꯥꯞꯄ ꯆꯠꯀꯗ꯭ꯔꯣ? ꯑꯩꯒꯤ ꯐ꯭ꯔꯤ ꯃꯨꯚꯃꯦꯟ ꯍꯥꯏꯕꯒꯤ, ꯐ꯭ꯔꯤ ꯍꯥꯏꯕꯁꯤꯒꯤ ꯑꯥꯔꯊ ꯀꯔꯤꯅꯣ? ꯁꯨꯠꯀꯦꯁꯇ ꯆꯠꯀꯦ ꯍꯥꯏꯕ ꯅꯠꯇꯦꯕ ꯑꯩꯈꯣꯏꯅ ꯍꯥꯏꯕꯗꯤ, ꯍꯥꯟꯅꯗꯧꯅ ꯅꯤꯡꯇꯝꯅ ꯆꯠꯄ, ꯃꯣꯏꯅ ꯄꯤꯕ ꯑꯣꯔꯗꯔꯗꯣ ꯑꯩꯈꯣꯏ ꯉꯥꯛꯅ ꯆꯠꯆꯒꯦ ꯍꯥꯏꯕꯅꯦꯕ꯫ ꯑꯗꯨ ꯀꯩꯒꯤ ꯉꯝꯗꯦ? ꯇꯧꯒꯦꯅ ꯇꯧꯔꯤꯅꯤ꯫ ꯁꯤꯒꯤ ꯇꯧꯒꯦꯅ ꯇꯧꯕꯁꯤꯗ ꯑꯩꯈꯣꯏꯒꯤ ꯂꯩꯔꯤꯕ ꯃꯌꯥꯝꯁꯤꯅ ꯊꯦꯡꯅꯕꯤꯌꯨ ꯍꯥꯏꯔꯒ ꯃꯥꯏ ꯀꯦꯟꯗ꯭ꯔꯗ ꯅꯥꯄꯤ ꯐꯣꯏꯗꯅ, ꯂꯝꯄꯥꯛ ꯇꯧꯗꯅ, ꯂꯝꯄꯥꯛ ꯁꯦꯡꯗꯅ ꯂꯩꯈ꯭ꯔꯦꯕ꯫ ꯃꯣꯏꯗꯤ ꯃꯊꯪꯒꯤ ꯇꯌꯥꯔꯤꯅꯦꯅ ꯍꯥꯏꯔꯒ ꯑꯩꯈꯣꯏ ꯂꯝꯕꯤꯁꯤꯃ ꯁꯦꯝꯖꯗꯣꯔꯦ, ꯀꯣꯏꯂꯥꯁ ꯊꯥꯕ ꯍꯧꯔꯦꯅ ꯑꯗꯣꯂꯣꯝꯗ ꯗ꯭ꯔꯃꯥ ꯇꯧ ꯂꯩꯔꯦꯕ꯫ ꯑꯗꯨꯅ ꯁꯤꯒꯨꯝꯕ ꯃꯌꯥꯝꯁꯦ ꯈꯪꯗꯦ, ꯉꯥꯡꯉꯨꯔꯒꯁꯨ ꯃꯣꯏꯅꯗꯤ ꯑꯩꯁꯦ ꯑꯗꯨꯝ ꯁꯥꯎꯁꯨ ꯁꯥꯎꯔꯕꯅꯦ꯫ ꯃꯣꯏ MLA ꯃꯌꯥꯝꯁꯤꯅ, ꯀꯣꯡꯒ꯭ꯔꯦꯁ BJPꯅ ꯄꯨꯂꯞꯅ ꯁꯥꯎꯕꯅꯦꯕ꯫ ꯑꯗꯣ ꯁꯥꯎꯅꯤꯡ ꯁꯥꯎꯖꯧꯕ, ꯑꯩꯗꯤ ꯗꯔꯀꯥꯔ ꯑꯣꯏꯗꯦꯕ꯫ ꯃꯔꯝꯗꯤ ꯑꯁꯣꯏꯕꯗꯨꯗꯤ ꯁꯣꯏ ꯍꯥꯏꯕ ꯋꯥꯗꯅꯦ꯫ ꯑꯩꯈꯣꯏꯅ ꯉꯁꯤ ꯆꯩꯔꯤꯕ ꯉꯥꯡꯉꯤꯕꯁꯦ ꯆꯩꯍꯜꯂꯣꯏꯒꯦ ꯍꯥꯏꯁꯦ ꯃꯣꯏ ꯃꯈꯨꯠꯇ ꯅꯠꯇ꯭ꯔꯣ? ꯑꯩꯈꯣꯏ ꯂꯥꯜ ꯍꯧꯔꯛꯄꯗ ꯀꯅꯥꯝꯇ MLA minister ꯑꯝꯇ ꯆꯩꯔꯝꯃꯣꯏꯅꯦ꯫ ꯁꯨꯝ ꯁꯨꯝ ꯁꯤꯕꯗꯤ ꯍꯦꯟꯖꯜꯂꯛ ꯏꯆꯥ ꯏꯁꯨ ꯃꯌꯥꯝꯗꯨꯗꯤ ꯅꯍꯥꯟꯒꯤ ꯃꯔꯨ ꯂꯩꯇ꯭ꯔꯦ ꯍꯥꯏꯕꯗꯨꯒꯤ ꯑꯉꯥꯡꯗꯨꯅ ꯉꯁꯤ ꯊꯣꯛꯂꯛꯄꯗꯣ ꯑꯩꯈꯣꯏꯗꯤ ꯉꯝꯗꯦꯕ ꯌꯦꯡꯕ꯫ ꯁꯤꯔꯤ ꯃꯌꯥꯝꯗꯣ ꯑꯝꯇꯪ ꯃꯌꯥꯝꯗꯣ ꯂꯦꯡꯕꯤꯔꯨꯁꯣꯕ꯫ ꯏꯅꯥꯛ ꯈꯨꯟꯕ ꯃꯆꯥ ꯑꯝꯇ ꯌꯥꯎꯗꯦꯕ, ꯃꯟꯇ꯭ꯔꯤ ꯃꯟꯗꯣꯡꯒꯤ ꯃꯆꯥ ꯑꯝꯇ ꯌꯥꯎꯗꯦꯕ꯫ ꯑꯗꯨꯗ ꯂꯥꯏꯔꯕ ꯏꯃꯨꯡ ꯃꯅꯨꯡ ꯅꯥꯇꯩ ꯆꯥꯗꯅ ꯂꯩꯕ ꯉꯥꯛꯇꯅꯦꯕ ꯉꯁꯤ ꯂꯩꯔꯤꯗꯣ꯫ ꯉꯁꯤ ꯏꯆꯥ ꯃꯌꯥꯝ ꯑꯃꯅ ꯀꯣꯏꯆꯦꯟ ꯆꯦꯜꯂꯦ, NIAꯅ ꯑꯗꯨ ꯇꯧꯔꯦ, ꯐꯣꯟ ꯃꯇꯝꯗꯨ ꯇ꯭ꯔꯦꯛ ꯇꯧꯈꯤꯕꯗ, ꯑꯗꯨ ꯇꯧꯈꯤꯕꯗꯅ ꯍꯧꯖꯤꯛ ꯀꯣꯏꯉꯥꯎꯅꯔꯦ꯫ ꯃꯇꯝꯗꯨꯒꯤ ꯁꯤꯆꯨꯋꯦꯁꯟꯗꯨꯗ ꯇꯧꯈꯤꯕ ꯊꯧꯗꯣꯛꯇꯨꯕꯨ ꯍꯧꯖꯤꯛ NIAꯅ ꯑꯃꯨꯛ ꯀꯟꯅ ꯆꯥꯎꯈꯠꯂꯛꯑꯦꯅ ꯀꯧꯈꯠꯂꯛꯑꯦꯅ ꯇꯧꯅꯔꯤꯁꯤꯅꯦꯕ꯫ ꯃꯣꯏꯅ ꯉꯥꯛꯀꯗꯕ ꯄꯣꯠꯇꯣ ꯏꯆꯥꯁꯤꯡꯗꯨꯅ, ꯏꯃꯥ ꯏꯕꯦꯟ ꯃꯌꯥꯝꯁꯦ, ꯂꯩꯔꯤꯕ ꯃꯌꯥꯝꯁꯦ ꯃꯥꯡꯕ ꯇꯥꯔꯦꯅ ꯊꯣꯛꯎꯕ ꯄꯣꯠꯇꯣ ꯉꯁꯤꯗꯤ ꯃꯔꯥꯜ ꯑꯣꯏꯔꯦꯕ ꯍꯧꯖꯤꯛ ꯑꯃꯨꯛ꯫ ꯀꯔꯤꯅꯣꯕ ꯇꯧꯔꯤꯕ ꯁꯨꯕ꯭ꯂꯥ ꯇꯧꯔꯤꯁꯦ? ꯁꯤꯒꯨꯝꯕ ꯃꯌꯥꯝꯁꯤꯗꯗꯤ ꯆꯪꯁꯤꯟꯗꯅ ꯃꯣꯏꯅ ꯇꯧꯕꯤꯕ꯭ꯔꯥꯗꯤ ꯇꯧꯕꯤꯗ꯭ꯔꯒ ꯑꯗꯨꯝ ꯀꯩꯅꯣ ꯇꯧ ꯂꯩꯔꯤꯁꯤ ꯀꯔꯤꯅꯣꯕ? ꯂꯝꯕꯤ ꯀꯣꯏꯂꯥꯁ ꯊꯥꯗꯅ ꯁꯪ ꯁꯪꯒꯥꯗꯅ ꯂꯩꯔꯤꯁꯤ ꯀꯔꯤ ꯑꯥꯔꯊꯅꯣꯕꯁꯦ? ꯁꯤ ꯀꯅꯥꯅ ꯇꯧꯒꯗꯕ ꯄꯣꯠꯅꯣꯕ? ꯑꯗꯨꯅ ꯌꯥꯝꯅꯅꯦ ꯉꯥꯡꯉꯒꯗꯤ ꯌꯥꯝ ꯉꯥꯡꯈꯤꯅꯤ, ꯑꯗꯣ ꯉꯥꯡꯕꯒꯤꯁꯨ ꯉꯥꯡꯅꯤꯡꯉꯛꯇ꯭ꯔꯦ꯫ ꯃꯤꯅꯁꯨ ꯍꯥꯏꯔꯦ, "ꯁꯨꯖꯥꯇꯥ, ꯅꯪ ꯉꯥꯡꯃꯟꯗꯅ, ꯅꯪ ꯏꯁꯧ ꯂꯥꯡꯃꯟꯗꯅ ꯃꯤꯅ ꯇꯥꯅꯤꯡꯗ꯭ꯔꯕꯅꯦꯅ"꯫ ꯄꯦꯜꯂꯛꯇꯦꯕ ꯍꯦꯛꯇ ꯃꯣꯏꯒꯤ ꯋꯥꯁꯦ꯫ ꯑꯣꯀꯦ, ꯏꯃꯥ꯫